ꯑꯍꯥꯟꯕꯃꯛꯇꯗ ꯌꯦꯡꯕꯤꯔꯤꯕ ꯄꯨꯝꯅꯃꯛꯄꯨ ꯈꯨꯔꯨꯝꯖꯔꯤ꯫ ꯑꯩꯈꯣꯏꯒꯤ ꯉꯁꯤꯒꯤ ꯌꯥꯝꯅ ꯐꯔꯕ ꯅꯨꯃꯤꯠ ꯑꯁꯤꯗ ꯂꯥꯏꯕ꯭ꯔꯦꯔꯤ ꯑꯣꯐ ꯃꯅꯤꯄꯨꯔ ꯍꯥꯏꯔꯤꯕ ꯋꯦꯕꯁꯥꯏꯠ ꯑꯁꯤ ꯂꯣꯟꯆ ꯇꯧꯕꯒꯤ ꯄ꯭ꯔꯣꯒ꯭ꯔꯥꯝ ꯑꯁꯤꯗ ꯃꯤꯠꯌꯦꯡ ꯇꯥꯕꯤꯕꯒꯤꯗꯃꯛꯇ ꯈꯨꯔꯨꯝꯖꯔꯤ꯫ ꯑꯗꯨꯒ ꯑꯃꯨꯛꯇꯪ ꯑꯩꯈꯣꯏꯒꯤ ꯁꯣꯁꯤꯌꯦꯜ ꯃꯤꯗꯤꯌꯥꯗ ꯁꯦꯌꯔ ꯇꯧꯕꯤꯌꯨ ꯍꯥꯏꯅ ꯅꯤꯡꯁꯤꯡꯖꯔꯤ꯫ ꯂꯥꯏꯕ꯭ꯔꯦꯔꯤ ꯑꯣꯐ ꯃꯅꯤꯄꯨꯔ ꯍꯥꯏꯔꯤꯕ ꯋꯦꯕꯁꯥꯏꯠ ꯑꯁꯤ ꯉꯁꯤ ꯅꯨꯃꯤꯠ ꯐꯔꯕ ꯅꯨꯃꯤꯠ ꯑꯁꯤꯗ ꯑꯩꯈꯣꯏꯅ ꯂꯣꯟꯆ ꯇꯧꯖꯒꯅꯤ꯫ ꯂꯣꯟꯆ ꯇꯧꯕꯁꯤꯒꯤ ꯃꯃꯥꯡꯗ ꯑꯩꯈꯣꯏꯅ ꯂꯥꯏꯕ꯭ꯔꯦꯔꯤ ꯑꯣꯐ ꯃꯅꯤꯄꯨꯔꯒꯤ ꯍꯤꯁꯇ꯭ꯔꯤ ꯋꯥꯍꯩ ꯑꯃꯅꯤꯗꯪ ꯑꯩꯍꯥꯛ ꯃꯌꯥꯝꯗ ꯁꯦꯌꯔ ꯇꯧꯖꯒꯦ꯫ ꯑꯩꯈꯣꯏꯅ ꯃꯅꯤꯄꯨꯔꯤ ꯂꯤꯇꯔꯦꯆꯔꯒꯤ ꯂꯥꯏꯔꯤꯛ ꯄꯥꯕ ꯍꯧꯈꯤꯕꯁꯤ 2017ꯗ ꯈꯝꯕ ꯊꯣꯏꯕꯤ ꯕꯥꯏ ꯍꯤꯖꯝ ꯑꯉꯥꯡꯍꯜ ꯁꯤꯡꯒꯤ ꯂꯥꯏꯔꯤꯛ ꯑꯁꯤ ꯄꯥꯕ ꯍꯧꯈꯤꯕꯅꯤ꯫ ꯃꯁꯤ ꯍꯧꯈꯤꯕꯁꯤ ꯑꯩꯈꯣꯏꯅ ꯏꯃꯥꯅ ꯄꯥꯕꯤꯈꯤꯕꯅꯤ꯫ 2016ꯗ ꯑꯩꯒꯤ ꯄꯣꯛꯄꯤꯕ ꯕꯕꯥ ꯂꯩꯈꯤꯗ꯭ꯔꯕ ꯃꯇꯨꯡꯗ ꯌꯥꯝꯅ ꯒ꯭ꯔꯤꯚꯤꯡ ꯐꯦꯁ ꯑꯃ ꯃꯗꯨꯒꯤ ꯃꯇꯝꯗꯨꯗ ꯑꯩꯈꯣꯏꯅ ꯍꯧꯗꯣꯛꯈꯤꯕꯅꯤ꯫ ꯑꯗꯨꯅ ꯉꯁꯤꯒꯤ ꯌꯥꯝꯅ ꯃꯪꯒꯣꯜ ꯂꯩꯔꯕ ꯂꯣꯟꯆꯁꯤꯗ ꯑꯩꯍꯥꯛꯅ ꯑꯍꯥꯟꯕ ꯑꯣꯏꯅ ꯑꯩꯕꯨ ꯄꯣꯛꯄꯤꯕ ꯕꯕꯥꯕꯨ ꯅꯤꯡꯁꯤꯡꯖꯔꯤ, ꯑꯗꯨꯒ ꯃꯉꯣꯟꯗꯒꯤ ꯃꯪꯒꯣꯜ ꯅꯤꯖꯔꯤ꯫ ꯑꯗꯒꯤ ꯑꯩꯈꯣꯏꯅ ꯂꯥꯏꯔꯤꯛꯁꯤ ꯄꯥꯕ ꯍꯧꯔꯛꯑꯕ ꯃꯇꯨꯡꯗ ꯏꯃꯥꯅ, ꯃꯥꯅ ꯑꯗꯨꯛꯀꯤ ꯃꯇꯤꯛ ꯃꯅꯤꯄꯨꯔꯤ ꯂꯤꯇꯔꯦꯆꯔꯁꯦ ꯅꯨꯡꯁꯤꯖꯕ, ꯑꯗꯨꯅ ꯃꯥꯒꯤ ꯅꯨꯡꯁꯤꯖꯕ, ꯃꯥꯅ ꯃꯅꯤꯄꯨꯔꯤ ꯂꯤꯇꯔꯦꯆꯔꯒꯤ ꯃꯔꯝꯗ ꯇꯥꯛꯄꯤꯕꯗꯨꯅ ꯑꯩꯉꯣꯟꯗ ꯌꯥꯝꯅ ꯏꯟꯁꯄꯤꯔꯦꯁꯟ ꯄꯤꯔꯀꯥꯟꯗ ꯂꯥꯏꯕ꯭ꯔꯦꯔꯤ ꯑꯣꯐ ꯃꯅꯤꯄꯨꯔꯁꯦ ꯃꯉꯣꯟꯗ ꯑꯩꯅ ꯗꯦꯗꯤꯀꯦꯠ ꯇꯧꯖꯔꯒ, ꯏꯃꯥꯅ ꯐꯥꯎꯟꯗꯔ ꯑꯣꯏꯅ ꯑꯩꯅ ꯃꯥꯒꯤ ꯃꯇꯦꯡ ꯄꯥꯡꯕ ꯍꯥꯏꯕ ꯇꯥꯔꯦ, ꯀꯣ-ꯐꯥꯎꯟꯗꯔ ꯑꯣꯏꯅ ꯇꯧꯖꯔꯒ ꯁꯤꯟꯖꯕꯅꯤ꯫ ꯑꯗꯨꯅ ꯑꯍꯥꯟꯕꯗ ꯏꯃꯥꯒꯤ ꯋꯥꯔꯣꯜ ꯊꯝꯖꯒꯦ꯫ ꯄꯨꯝꯅꯃꯛꯄꯨ ꯈꯣꯏꯔꯝꯖꯔꯤ꯫ ꯉꯁꯤꯒꯤ ꯑꯁꯤꯒꯨꯝꯂꯕ ꯌꯥꯏꯐꯔꯕ ꯅꯨꯃꯤꯠ, ꯑꯣꯛꯇꯣꯕꯔꯒꯤ ꯇꯥꯡ 20, 2021, ꯃꯦꯔꯥꯒꯤ ꯄꯨꯔꯅꯤꯃꯥ ꯅꯨꯃꯤꯠ ꯑꯁꯤꯗ ꯃꯅꯤꯄꯨꯔꯤꯒꯤ ꯁꯩꯔꯦꯡꯒꯤ ꯅꯨꯃꯤꯠꯁꯨ ꯑꯣꯏꯔꯕ ꯌꯥꯏꯐꯔꯕ ꯄꯨꯡꯐꯝ ꯑꯁꯤꯗ ꯐꯥꯏꯟꯗꯤꯡ ꯗ ꯚꯣꯏꯁꯦꯁꯅ ꯂꯥꯏꯕ꯭ꯔꯦꯔꯤ ꯑꯣꯐ ꯃꯅꯤꯄꯨꯔ ꯀꯧꯕ ꯋꯦꯕꯁꯥꯏꯠ ꯑꯃ ꯍꯥꯡꯗꯣꯛꯆꯒꯗꯧꯔꯤ꯫ ꯃꯁꯤ ꯃꯇꯝ ꯀꯨꯏꯅ ꯅꯤꯡꯖꯔꯛꯂꯕ ꯃꯪꯂꯥꯟ ꯑꯃ ꯃꯪꯐꯥꯎꯅꯔꯕꯅꯤ ꯍꯥꯏꯅ ꯊꯝꯖꯒꯦ꯫ ꯏꯍꯥꯟ ꯍꯥꯟꯕꯃꯛꯇꯗ ꯑꯩꯒꯤ ꯏꯆꯥꯅꯨꯄꯤ ꯃꯣꯅꯤꯀꯥꯅ ꯐꯥꯏꯟꯗꯤꯡ ꯗ ꯚꯣꯏꯁ ꯍꯥꯏꯕ ꯑꯩꯈꯣꯏꯒꯤ ꯃꯁꯤ ꯂꯤꯡꯈꯠꯈꯤꯕ ꯍꯥꯏꯕ ꯇꯥꯔꯦ, ꯑꯦꯁꯇꯥꯕ꯭ꯂꯤꯁ ꯇꯧꯕ, ꯃꯥꯅꯁꯨ ꯋꯥꯈꯜ ꯃꯅꯨꯡꯗ ꯂꯩꯖꯕ ꯑꯩꯈꯣꯏꯒꯤ ꯃꯅꯤꯄꯨꯔꯒꯤ ꯑꯣꯏꯕ ꯂꯥꯞꯅ ꯂꯩꯈ꯭ꯔꯒꯁꯨ ꯃꯆꯥꯁꯤꯡꯒꯤ ꯑꯐ ꯑꯐꯕ ꯃꯌꯥꯝ ꯑꯃ ꯃꯤꯡꯆꯠ ꯄꯨꯔꯛꯄ ꯉꯝꯕ ꯑꯃ ꯃꯤꯌꯥꯝꯒꯤ ꯃꯃꯥꯡꯗ ꯁꯛ ꯇꯥꯛꯄ ꯑꯗꯨꯒꯨꯝꯕ ꯐꯥꯏꯟꯗꯤꯡ ꯗ ꯚꯣꯏꯁꯅ ꯇꯧꯗꯅ ꯑꯁꯨꯝ ꯑꯁꯨꯝ ꯂꯥꯛꯈꯤꯕꯅ 2017 ꯌꯧꯔꯛꯄ ꯃꯇꯝꯗꯗꯤ ꯑꯩꯍꯥꯛꯅ ꯑꯩꯈꯣꯏꯒꯤ ꯃꯅꯤꯄꯨꯔ, ꯏꯁꯥꯅ ꯃꯅꯤꯄꯨꯔꯤ ꯑꯃ ꯑꯣꯏꯅ, ꯃꯅꯤꯄꯨꯔꯤ ꯍꯥꯏꯕꯗꯤ ꯃꯅꯤꯄꯨꯔꯤ ꯁꯕꯖꯦꯛꯁꯤꯕꯨ ꯇꯝꯖꯔꯛꯄ, ꯑꯗꯨꯒ ꯁꯦꯕꯥ, ꯃꯤꯌꯥꯝꯒꯤ ꯁꯦꯕꯥ ꯁ꯭ꯀꯨꯜꯗ, ꯑꯗꯨꯒ ꯇꯧꯖꯔꯛꯄꯒꯤ ꯋꯥꯐꯝ ꯑꯁꯤ ꯂꯩꯕꯗꯒꯤ ꯑꯩꯈꯣꯏꯅ ꯑꯩꯈꯣꯏꯒꯤ ꯃꯅꯤꯄꯨꯔꯒꯤ ꯁꯥꯍꯤꯇ꯭ꯌꯒꯤ ꯏꯇꯤꯍꯥꯁꯁꯤ ꯌꯦꯡꯉꯨꯀꯥꯟꯗ ꯊꯦꯡꯈꯥꯡ ꯀꯌꯥꯗ ꯑꯩꯈꯣꯏꯁꯦ ꯌꯥꯝꯅ ꯑꯩꯈꯣꯏꯒꯤ ꯄꯤꯊꯣꯔꯛꯄ, ꯏꯁꯣꯔꯅ ꯄꯤꯊꯣꯔꯛꯄꯁꯦ ꯑꯩꯈꯣꯏꯒꯤ ꯄꯨꯝꯅꯃꯛꯇ ꯐꯪꯍꯟꯕ ꯉꯝꯗꯕ, ꯉꯝꯗꯤ ꯉꯝꯃꯒꯁꯨ ꯌꯥꯝ ꯇꯞꯄ ꯈꯣꯡꯖꯦꯜ ꯑꯃꯗ ꯂꯥꯛꯈꯤ꯫ ꯃꯇꯝꯗꯨꯗ ꯑꯩꯈꯣꯏ ꯏꯍꯥꯟ ꯍꯥꯟꯕꯗ ꯑꯩꯈꯣꯏꯒꯤ ꯃꯩꯇꯩ ꯃꯌꯦꯛꯇ ꯏꯔꯝꯕ ꯃꯥꯏꯆꯧꯁꯤꯡꯅ ꯄꯨꯟꯁꯟꯅꯔꯒ ꯄꯨꯌꯥ ꯄꯨꯔꯥꯟ ꯀꯌꯥ ꯀꯌꯥ ꯊꯝꯕꯤꯔꯝꯃꯤ꯫ ꯃꯅꯤꯄꯨꯔ ꯁꯣꯁꯥꯏꯇꯤꯒꯤꯗꯃꯛꯇ ꯉꯁꯤ ꯑꯩꯈꯣꯏꯅꯁꯨ ꯇꯝꯗꯨꯅ ꯃꯍꯩꯔꯣꯏꯁꯤꯡꯅ ꯌꯨꯅꯤꯚꯔꯁꯤꯇꯤꯗ ꯑꯌꯥꯝꯕꯅ ꯑꯔꯤꯕ ꯂꯣꯟꯒꯤ ꯁꯦꯂꯦꯕꯁꯁꯤꯗ ꯍꯥꯞꯇꯅ ꯇꯝꯗꯤ ꯇꯝꯖꯔꯤ, ꯇꯝꯖꯔꯛꯏ, ꯍꯧꯖꯤꯛꯁꯨ ꯇꯝꯃꯤ꯫ ꯑꯗꯨꯝꯅꯗꯤ ꯑꯣꯏꯔꯕꯗ ꯑꯩꯈꯣꯏꯅ ꯂꯥꯏꯔꯤꯛꯁꯤ ꯄꯥꯕꯗ ꯑꯩꯈꯣꯏꯒꯤ ꯊꯦꯡꯅꯔꯤꯕ ꯑꯕꯁꯇꯥꯁꯤ ꯑꯍꯥꯟꯕꯗ ꯑꯩꯈꯣꯏ ꯃꯩꯇꯩ ꯃꯌꯦꯛꯅ ꯑꯃꯨꯛ ꯑꯩꯈꯣꯏꯁꯤ ꯏꯔꯒ ꯊꯅꯝꯃꯦ꯫ ꯑꯗꯨ ꯃꯇꯝꯗꯨꯗꯗꯤ ꯄꯨꯌꯥ ꯄꯨꯔꯥꯟ ꯍꯥꯏꯅ ꯀꯧꯖꯔꯝꯃꯦ꯫ ꯑꯗꯒꯤ ꯑꯃꯨꯛ ꯃꯊꯪꯒꯤ ꯂꯥꯛꯄꯁꯤꯗꯅ ꯑꯃꯨꯛ ꯑꯩꯈꯣꯏꯒꯤ ꯃꯩꯇꯩ ꯃꯌꯦꯛꯁꯤꯗ ꯑꯩꯈꯣꯏꯅ ꯂꯥꯏꯔꯤꯛ ꯇꯝꯃꯛꯄ ꯃꯇꯝꯗꯗꯤ ꯕꯦꯡꯒꯣꯂꯤ ꯁ꯭ꯀ꯭ꯔꯤꯞꯁꯤꯅ ꯑꯃꯨꯛ ꯇꯝꯃꯛꯑꯦ꯫ ꯑꯗꯨ ꯕꯦꯡꯒꯣꯂꯤꯁꯤ ꯇꯝꯃꯛꯑꯕꯗ, ꯇꯝꯗꯅ ꯆꯍꯤ ꯀꯌꯥ ꯑꯃꯃꯨꯛ ꯍꯧꯔꯛꯑꯀꯥꯟꯗ, ꯍꯧꯖꯤꯛ ꯍꯧꯖꯤꯛ ꯑꯃꯨꯛ ꯍꯥꯟꯅꯒꯤ ꯏꯁꯥꯒꯤ ꯏꯌꯦꯛꯁꯦ ꯑꯃꯨꯛ ꯆꯠꯅꯔꯦ꯫ ꯌꯥꯝꯅꯗꯤ ꯐꯕ ꯈꯣꯡꯊꯥꯡꯗꯤ ꯑꯣꯏꯔꯒ, ꯑꯗꯨꯝꯅꯗꯤ ꯑꯣꯏꯔꯕꯗ, ꯑꯉꯥꯡꯁꯤꯡꯅ ꯑꯩꯈꯣꯏꯒꯤ ꯀꯩꯅꯣꯁꯤ, ꯂꯥꯏꯔꯤꯛꯁꯤ ꯃꯩꯇꯩ ꯃꯌꯦꯛ ꯍꯩꯍꯧꯗꯕꯅ ꯃꯩꯇꯩ ꯃꯌꯦꯛꯇ ꯏꯕ ꯍꯦꯛ ꯄꯥꯕ ꯉꯝꯗꯕ, ꯑꯗꯨꯒ ꯃꯩꯇꯩ ꯃꯌꯦꯛꯇ ꯍꯩꯔꯕ ꯍꯧꯖꯤꯛ ꯍꯧꯖꯤꯛ MA ꯐꯥꯎꯕꯗ ꯇꯝꯃꯛꯑꯕꯅꯤ꯫ ꯍꯣꯠꯅꯖꯃꯟ, ꯃꯩꯇꯩ ꯃꯌꯦꯛꯄꯨ ꯅꯨꯡꯁꯤꯖꯕ ꯃꯩꯇꯩ ꯑꯩꯈꯣꯏꯅ ꯏꯆꯥꯁꯤꯡ ꯃꯌꯥꯝ ꯑꯃ, ꯑꯗꯒꯤ ꯂꯥꯏꯒꯨꯔꯨ ꯀꯌꯥꯁꯤꯡꯅ ꯍꯣꯠꯅꯕꯤꯗꯅ ꯑꯩꯈꯣꯏ ꯃꯩꯇꯩ ꯃꯌꯦꯛꯁꯦ ꯑꯃꯨꯛ ꯁꯥꯐꯣꯡꯂꯛꯂꯦ꯫ ꯍꯧꯖꯤꯛ ꯇꯝꯃꯦ, MA ꯐꯥꯎꯕ ꯇꯝꯃꯦ꯫ ꯑꯗꯨꯝꯅꯗꯤ ꯑꯣꯏꯔꯕꯗ ꯃꯔꯛꯇ ꯍꯣꯔꯤꯁꯦ ꯉꯁꯥꯏꯒꯤ ꯕꯦꯡꯒꯣꯂꯤꯒꯤ ꯁ꯭ꯀ꯭ꯔꯤꯞꯁꯤꯗ ꯏꯕꯤꯔꯝꯕ ꯑꯩꯈꯣꯏꯅ ꯇꯝꯖꯔꯛꯄ, ꯈꯨꯗꯝ ꯑꯣꯏꯅ ꯄꯤꯖꯔꯕꯗ ꯑꯩ ꯏꯁꯥꯃꯛ ꯃꯩꯇꯩ ꯃꯌꯦꯛꯁꯤ ꯍꯧꯖꯤꯛ ꯄꯥꯕ ꯉꯝꯗ꯭ꯔꯦ꯫ ꯆꯍꯤꯒꯤ ꯃꯇꯨꯡ ꯏꯟꯅ ꯍꯦꯜꯂꯛꯄꯅ ꯍꯩꯕꯁꯨ ꯍꯩꯅꯤꯡꯗ꯭ꯔꯦ, ꯏꯁꯥꯒꯤ ꯃꯇꯝꯗꯁꯨ ꯇꯝꯃꯛꯇ꯭ꯔꯦ꯫ ꯑꯗꯨꯅ ꯍꯧꯖꯤꯛꯀꯤ ꯊꯣꯛꯏꯕ ꯑꯩꯈꯣꯏꯒꯤ ꯃꯅꯤꯄꯨꯔꯤ ꯀꯩꯅꯣ ꯑꯃ ꯑꯣꯏꯅ ꯁꯕꯖꯦꯛ ꯑꯃꯗ ꯑꯉꯥꯡꯁꯤꯡꯅ, ꯑꯗꯨꯒ ꯂꯥꯞꯅ ꯂꯩꯈ꯭ꯔꯕ ꯏꯆꯥꯁꯤꯡ, ꯏꯅꯥꯎꯁꯤꯡ, ꯑꯗꯨꯒ ꯂꯥꯏꯒꯨꯔꯨꯁꯤꯡꯅ ꯊꯦꯡꯅꯔꯤꯕ ꯄꯣꯠꯁꯛ ꯑꯃꯗꯤ ꯂꯩꯔꯦ ꯍꯥꯏꯕꯁꯤ ꯁꯨꯝ ꯈꯪꯉꯛꯄꯗꯒꯤꯗꯤ 2017ꯁꯤꯗ ꯑꯩꯅ ꯏꯆꯥꯅꯨꯄꯤꯒꯤꯗ ꯆꯠꯆꯔꯨꯕ ꯃꯇꯝꯗ, ꯃꯁꯤꯗꯤ ꯑꯩꯈꯣꯏꯅ ꯀꯩꯅꯣꯗ ꯂꯥꯏꯕ꯭ꯔꯦꯔꯤꯒꯤ ꯋꯥꯈꯜꯒ ꯃꯪꯂꯥꯟꯒ ꯑꯝꯇ ꯃꯪꯗ꯭ꯔꯤ꯫ ꯃꯁꯤ ꯑꯣꯗꯤꯑꯣ ꯑꯣꯏꯅ ꯊꯝꯕꯗ ꯅꯨꯡꯉꯥꯏꯅꯤ ꯍꯥꯏꯅ ꯃꯥꯒꯤ ꯂꯥꯏꯕ꯭ꯔꯦꯔꯤꯗꯒꯤ, ꯏꯆꯥꯅꯨꯄꯤꯒꯤ ꯂꯥꯏꯕ꯭ꯔꯦꯔꯤꯗꯒꯤ ꯂꯩꯔꯝꯕ ꯂꯥꯏꯔꯤꯛ ꯈꯝꯕ ꯊꯣꯏꯕꯤ ꯁꯩꯔꯦꯡꯁꯦ ꯑꯩꯅ 2017ꯒꯤ USꯀꯤ ꯑꯅꯤꯁꯨꯕ ꯚꯤꯖꯤꯠꯅꯤ꯫ ꯑꯅꯤꯁꯨꯕ ꯚꯤꯖꯤꯠꯁꯤꯗ ꯑꯩꯅ ꯄꯥꯕꯁꯦ ꯍꯧꯖꯈ꯭ꯔꯦ꯫ ꯑꯗꯒꯤꯗꯤ ꯑꯗꯨ ꯊꯥꯗꯣꯛꯄ ꯅꯠꯇꯕꯅꯤꯅ ꯊꯤꯔ ꯊꯤꯔꯒ ꯑꯉꯥꯡꯁꯤꯡꯁꯤꯅ ꯇꯥꯕꯁꯤ ꯃꯁꯤꯡꯁꯤ ꯌꯥꯝ ꯌꯥꯝꯗꯅ, ꯁꯨꯃꯥꯏꯅ ꯁꯨꯝ ꯑꯩ ꯃꯁꯤꯡꯗꯨ ꯊꯤꯖꯔꯨꯕꯗꯤ ꯅꯠꯇꯦ꯫ ꯑꯗꯨꯕꯨ ꯍꯧꯖꯤꯛ ꯐꯦꯁ ꯇꯨ ꯐꯦꯁꯁꯦ ꯂꯥꯛꯑꯀꯥꯟꯗꯗꯤ ꯌꯥꯝꯅ ꯑꯩꯈꯣꯏꯒꯤ ꯇꯥꯕꯤꯔꯤꯕ ꯏꯆꯥꯁꯤꯡ, ꯏꯅꯥꯎꯁꯤꯡ, ꯂꯥꯏꯒꯨꯔꯨꯁꯤꯡꯁꯤꯗꯒꯤ ꯌꯥꯝꯅ ꯀꯩꯅꯣ ꯑꯣꯏꯕ, ꯅꯨꯡꯉꯥꯏꯕ ꯋꯥꯐꯝꯁꯤꯡꯁꯨ ꯃꯣꯏꯅꯁꯨ ꯐꯣꯡꯗꯣꯛꯄꯤꯔꯛꯄ꯫ ꯑꯩꯅꯁꯨ ꯀꯩꯗꯧꯅꯤ, ꯃꯤꯑꯣꯏꯕꯒꯤ ꯄꯨꯟꯁꯤ ꯍꯥꯏꯁꯤꯗꯤ ꯉꯁꯤ ꯁꯤꯅꯤ ꯈꯪꯗꯦ, ꯍꯌꯦꯡ ꯁꯤꯅꯤ ꯈꯪꯗꯦ, ꯑꯩꯅ ꯍꯩꯖꯔꯨꯔꯤꯕ ꯄꯣꯠꯁꯦ ꯈꯤꯇꯪꯗꯤ ꯊꯝꯃꯝꯕꯅ ꯆꯨꯝꯕ꯭ꯔꯥ ꯍꯥꯏꯕ ꯋꯥꯈꯜꯁꯤꯁꯨ ꯏꯆꯥꯅꯨꯄꯤꯒ ꯑꯩꯒ ꯑꯗꯨꯃꯥꯏꯅ ꯐꯥꯎꯅꯖꯔꯀꯥꯟꯗ ꯑꯩꯅ ꯁꯨꯝ ꯄꯥꯔꯛꯄꯁꯦ, ꯄꯥꯔꯒ ꯑꯗꯨꯝ ꯔꯦꯀꯣꯔꯗꯤꯡ ꯂꯧꯔ ꯂꯧꯔꯒ ꯑꯗꯨꯝ ꯊꯤꯔ ꯊꯤꯔꯒ ꯑꯗꯨꯃꯥꯏꯅ ꯇꯧꯕꯤꯔꯝꯕꯅꯤ꯫ ꯑꯗꯨꯕꯨ 2019ꯒꯤ ꯁꯤꯗ ꯀꯣꯚꯤꯗꯀꯤ ꯑꯀꯟꯕ ꯆꯩꯊꯦꯡ ꯑꯃ ꯂꯥꯛꯄꯁꯤꯗꯒꯤ ꯑꯩꯈꯣꯏꯅ ꯃꯁꯤꯗꯤ ꯋꯥꯈꯜꯁꯨ ꯌꯥꯝ ꯅꯨꯡꯉꯥꯏꯇꯦ꯫ ꯃꯤ ꯃꯌꯥꯝ ꯑꯃ, ꯃꯃꯜ ꯌꯥꯝꯂꯕ ꯃꯤ ꯀꯌꯥ ꯀꯌꯥꯒꯤ ꯄꯨꯟꯁꯤ ꯄꯤꯈꯝꯅꯔꯛꯄ, ꯑꯗꯒꯤ ꯏꯁꯥꯁꯤꯁꯨ ꯄ꯭ꯔꯣꯇꯦꯛꯇꯤꯞ ꯑꯣꯏꯗꯕ ꯌꯥꯔꯛꯇꯕ, ꯑꯗꯒꯤ ꯄꯨꯝꯅꯃꯛ ꯑꯩꯈꯣꯏꯁꯦ ꯌꯥꯝꯅ ꯑꯋꯥꯕꯒꯤ ꯃꯇꯝ ꯃꯇꯝꯒꯤ ꯆꯍꯤ ꯀꯌꯥꯒꯤ ꯃꯅꯨꯡꯗ ꯂꯥꯛꯄ, ꯑꯩꯈꯣꯏꯒꯤ ꯅꯦꯆꯔꯅ ꯍꯥꯏꯒꯗ꯭ꯔꯥ, ꯁꯥꯏꯟꯇꯤꯐꯤꯀꯦꯜꯂꯤ ꯍꯥꯏꯒꯗ꯭ꯔꯥ, ꯑꯗꯨꯒꯨꯝꯂꯕ ꯆꯩꯅꯥꯁꯦ ꯍꯦꯛ ꯍꯦꯛ ꯃꯤꯑꯣꯏꯕ ꯁꯣꯁꯥꯏꯇꯤꯁꯤꯗ ꯄꯤꯕꯁꯦ ꯑꯩꯈꯣꯏꯁꯨ ꯑꯃꯨꯛ ꯅꯪꯂꯔꯦ꯫ ꯑꯩꯈꯣꯏ ꯀꯣꯚꯤꯗꯀꯤ ꯑꯅꯥꯕꯁꯤ ꯅꯪꯉꯦ꯫ ꯑꯩꯈꯣꯏꯒꯤ ꯃꯃꯥꯡꯗ, ꯌꯥꯝ ꯃꯃꯥꯡꯗ ꯑꯃꯨꯛ ꯑꯩꯈꯣꯏꯒꯤ ꯈꯣꯡ ꯍꯥꯝꯕ ꯍꯥꯏꯗꯅ ꯇꯧꯗꯅ ꯃꯅꯤꯄꯨꯔꯁꯤꯗ ꯁꯤꯕ ꯃꯤꯁꯤ ꯑꯉꯛꯄꯗ ꯑꯩꯈꯣꯏ ꯏꯃꯥ ꯍꯣꯏꯅ ꯁꯤ ꯍꯥꯏ꯫ ꯌꯨꯝ ꯑꯃꯗ ꯃꯤ ꯑꯍꯨꯝ ꯃꯔꯤꯒ ꯁꯤ ꯍꯥꯏꯁꯦ ꯑꯩꯈꯣꯏꯅ ꯉꯛꯅ ꯇꯥꯟꯅꯔꯝꯕꯗꯣ, ꯑꯩꯈꯣꯏ ꯀꯣꯚꯤꯗꯀꯤ ꯑꯅꯥꯕꯁꯤ ꯂꯥꯛꯄꯁꯤꯗ ꯏꯃꯨꯡ ꯍꯨꯞꯅ ꯃꯆꯥ ꯑꯄꯤꯛꯄ ꯀꯌꯥ ꯊꯅꯝꯃꯒ ꯃꯃꯥ ꯃꯄꯥ ꯀꯌꯥ ꯂꯩꯈꯤꯗ꯭ꯔꯕ꯫ ꯑꯁꯤꯒꯨꯝꯕ ꯑꯋꯥꯕ ꯆꯩꯔꯛꯁꯤꯗ ꯍꯧꯖꯤꯛ ꯃꯇꯝ ꯈꯔꯗ ꯑꯣꯏꯔꯁꯨ ꯊꯥꯡꯖꯒꯤ ꯅꯨꯃꯤꯠꯁꯤꯗ ꯃꯁꯤ ꯄꯥꯔꯒ ꯃꯌꯥꯝꯁꯦ ꯑꯃꯨꯛꯇꯪ ꯈꯤꯇꯪꯁꯨ ꯗꯥꯏꯚꯔꯁꯟ ꯄꯤꯕ, ꯑꯩꯈꯣꯏꯒꯤ ꯂꯩꯖꯔꯤꯕ ꯁꯥꯍꯤꯇ꯭ꯌꯁꯤꯕꯨꯁꯨ ꯈꯖꯤꯛꯇꯪ ꯑꯃꯨꯛ ꯅꯤꯡꯁꯤꯡꯕ, ꯑꯗꯨ ꯑꯣꯏꯅ ꯁꯨꯝ ꯆꯠꯊꯖꯔꯛꯄꯗꯨꯅ ꯂꯥꯏꯔꯤꯛꯁꯤ ꯐꯅ ꯌꯥꯝꯅ ꯑꯩ ꯄꯥꯖꯈ꯭ꯔꯦ꯫ ꯑꯩꯈꯣꯏ 2019ꯒꯤ ꯀꯣꯚꯤꯗ ꯍꯧꯔꯛꯄꯁꯤꯗꯒꯤꯅ ꯄꯥꯔꯛꯄꯁꯤꯅ ꯉꯁꯤ ꯐꯥꯎꯕꯗ ꯄꯥꯕꯁꯦ꯫ ꯑꯗꯨ ꯌꯥꯝꯅ ꯅꯨꯡꯉꯥꯏꯕ ꯄꯥꯎ ꯑꯃꯅ, ꯑꯩꯈꯣꯏꯒꯤ ꯄꯥꯔꯤꯕ ꯂꯥꯏꯔꯤꯛꯁꯦ ꯀꯔꯝꯍꯥꯏꯅ ꯇꯧꯁꯤꯒꯦꯅ ꯍꯥꯏꯕꯗ ꯑꯩꯈꯣꯏꯒꯤ ꯑꯣꯖꯥ ꯂꯥꯏꯒꯨꯔꯨꯁꯤꯡ ꯂꯣꯏꯅꯃꯛ ꯂꯝꯖꯤꯡ ꯂꯝꯇꯥꯛꯄꯤꯗꯅ ꯐꯥꯏꯟꯗꯤꯡ ꯗ ꯚꯣꯏꯁꯇ ꯂꯥꯏꯕ꯭ꯔꯦꯔꯤ ꯑꯃ, ꯂꯥꯏꯕ꯭ꯔꯦꯔꯤ ꯑꯣꯐ ꯃꯅꯤꯄꯨꯔꯁꯤ ꯏꯆꯥꯅꯗꯤ ꯌꯥꯝ ꯃꯪꯖꯕ ꯃꯪꯂꯥꯟ ꯑꯃꯅꯤ, ꯂꯥꯏꯕ꯭ꯔꯦꯔꯤ ꯑꯃ ꯊꯝꯃꯒꯗꯤꯅ꯫ ꯂꯥꯏꯕ꯭ꯔꯦꯔꯤꯁꯤ ꯑꯩꯈꯣꯏꯅ ꯐꯥꯏꯟꯗꯤꯡ ꯗ ꯚꯣꯏꯁꯦꯁꯅ ꯂꯥꯏꯕ꯭ꯔꯦꯔꯤ ꯑꯣꯐ ꯃꯅꯤꯄꯨꯔꯤ ꯀꯧꯕ, ꯃꯅꯤꯄꯨꯔ ꯀꯧꯕ ꯋꯦꯕꯁꯥꯏꯠ ꯑꯃ ꯍꯥꯏꯔꯤꯕ ꯂꯥꯛꯏꯕ ꯑꯣꯛꯇꯣꯕꯔꯒꯤ ꯇꯥꯡ 20, 2021ꯒꯤ ꯃꯦꯔꯥꯒꯤ ꯄꯨꯔꯅꯤꯃꯥ ꯅꯨꯃꯤꯠ ꯇꯥꯡ ꯃꯁꯤꯗ ꯑꯩꯈꯣꯏꯅ ꯁꯪꯒꯥꯖꯒꯦ, ꯁꯪꯒꯥꯖꯒꯗꯧꯔꯤ, ꯁꯪꯒꯥꯖꯔꯤ꯫ ꯃꯁꯤ ꯃꯇꯝ ꯀꯨꯏꯅ ꯅꯤꯡꯖꯔꯛꯂꯕ ꯃꯪꯂꯥꯟ ꯑꯃ ꯃꯪꯐꯥꯎꯅꯔꯕꯅꯤ ꯍꯥꯏꯅ ꯑꯩꯍꯥꯛꯅ ꯈꯟꯖꯩ꯫ ꯑꯩꯈꯣꯏꯅ ꯆꯍꯤ ꯀꯌꯥ ꯑꯁꯤꯗ ꯃꯤꯌꯥꯝꯒꯤ ꯁꯦꯕꯥ ꯇꯧꯖꯔꯛꯄꯗ ꯂꯥꯏꯕ꯭ꯔꯦꯔꯤ ꯑꯃꯒꯤ ꯇꯉꯥꯏ ꯐꯗꯕ ꯂꯩ ꯍꯥꯏꯕꯁꯦ ꯑꯩꯈꯣꯏꯗ ꯐꯥꯎꯔꯛꯄ ꯋꯥꯈꯜꯅꯤ꯫ ꯄꯥꯡꯊꯣꯛꯄꯗꯤ ꯍꯦꯛꯇ ꯉꯝꯗꯕ, ꯑꯗꯨꯒ ꯐꯥꯎꯕꯗꯤ ꯀꯨꯏꯅ ꯐꯥꯎꯖꯔꯛꯂꯕ꯫ ꯇꯥꯕꯤꯔꯤꯕ ꯃꯤꯌꯥꯝ ꯀꯌꯥꯅꯁꯨ ꯃꯁꯤꯒꯤ ꯑꯄꯥꯝꯕ ꯑꯁꯦ ꯃꯔꯛ ꯃꯔꯛꯇ ꯐꯣꯡꯗꯣꯛꯄꯤꯔꯛꯏ꯫ ꯊꯣꯏꯗꯣꯛ ꯍꯦꯟꯗꯣꯛꯅ ꯍꯧꯖꯤꯛ ꯃꯅꯤꯄꯨꯔ ꯁꯥꯍꯤꯇ꯭ꯌ ꯑꯃꯁꯨꯡ ꯀꯜꯆꯔꯒꯤ ꯃꯔꯝꯗ ꯅꯩꯅꯕꯤꯔꯤꯕ ꯅꯍꯥꯔꯣꯜꯁꯤꯡꯒꯤ ꯁ꯭ꯀꯣꯂꯥꯔꯁꯤꯡ ꯄꯨꯝꯅꯃꯛꯅ ꯑꯁꯤꯒꯨꯝꯂꯕ ꯂꯥꯏꯕ꯭ꯔꯦꯔꯤ ꯑꯃ ꯂꯩꯕꯒꯤ ꯑꯄꯥꯝꯕ ꯑꯁꯦ ꯐꯣꯡꯗꯣꯛꯄꯤꯔꯛꯄꯗꯨꯗꯒꯤ ꯑꯩꯈꯣꯏꯅ ꯈꯟꯖꯔꯕ ꯋꯥꯈꯜ ꯑꯁꯤꯒ ꯂꯣꯏꯅꯖꯔꯒ ꯏꯁꯣꯔ ꯈꯣꯏꯔꯝꯖꯔꯒ ꯅꯤꯡꯖꯕ ꯑꯁꯦ ꯑꯩꯈꯣꯏ ꯍꯧꯖꯤꯛ ꯌꯥꯝꯅ ꯄꯤꯛꯅ ꯍꯥꯡꯗꯣꯛꯆꯒꯗꯧꯔꯤꯕꯅꯤ꯫ ꯑꯗꯨꯅ ꯑꯁꯤ ꯑꯅꯧꯕ ꯃꯈꯜ ꯑꯃꯅꯤ ꯍꯥꯏꯖꯕꯅꯤ꯫ ꯃꯁꯤ ꯑꯣꯗꯤꯑꯣ ꯂꯥꯏꯕ꯭ꯔꯦꯔꯤ, ꯈꯣꯟꯖꯦꯜ ꯂꯥꯏꯕ꯭ꯔꯦꯔꯤ ꯃꯈꯜ ꯑꯃꯅꯤ, ꯈꯣꯟꯖꯦꯜꯗ ꯂꯩꯕ ꯂꯥꯏꯕ꯭ꯔꯦꯔꯤ ꯃꯈꯜ ꯑꯃ꯫ ꯂꯥꯏꯕ꯭ꯔꯦꯔꯤ ꯑꯁꯤꯗ, ꯂꯥꯏꯕ꯭ꯔꯦꯔꯤꯁꯤ ꯄ꯭ꯔꯤꯊꯤꯕꯤꯗ ꯆꯥꯎꯈꯠꯄ ꯂꯩꯕꯥꯛ ꯀꯌꯥꯗꯁꯨ ꯂꯥꯏꯕ꯭ꯔꯦꯔꯤ ꯂꯩꯈ꯭ꯔꯦ꯫ ꯃꯅꯤꯄꯨꯔꯗꯁꯨ ꯑꯩꯈꯣꯏ ꯄꯤꯛꯆꯔꯒꯁꯨ ꯑꯩꯈꯣꯏꯒꯤ ꯌꯨꯅꯤꯚꯔꯁꯤꯇꯤꯗꯁꯨ ꯂꯥꯏꯕ꯭ꯔꯦꯔꯤ ꯂꯩ, ꯁꯦꯟꯇ꯭ꯔꯦꯜ ꯂꯥꯏꯕ꯭ꯔꯦꯔꯤ ꯂꯥꯏꯕꯛ ꯊꯤꯕꯗ ꯇꯥꯡꯒꯣꯏ ꯑꯣꯟꯈ꯭ꯔꯦ꯫ ꯑꯗꯨꯕꯨ ꯂꯥꯏꯕ꯭ꯔꯦꯔꯤ ꯑꯁꯤꯗ ꯀꯥꯟꯅꯔꯕ ꯂꯥꯏꯔꯤꯛ ꯀꯌꯥ ꯑꯁꯦ ꯑꯣꯗꯤꯑꯣꯒꯤ ꯐꯣꯔꯃꯦꯠꯇ ꯈꯣꯟꯖꯦꯜ ꯑꯣꯏꯅ ꯇꯥꯕ ꯌꯥꯕ ꯃꯑꯣꯡꯗ ꯁꯟꯗꯣꯛꯆꯒꯗꯧꯔꯤꯕꯅꯤ ꯍꯥꯏꯕ ꯋꯥꯈꯜꯁꯤ ꯊꯝꯖꯔꯒ ꯂꯥꯏꯕ꯭ꯔꯦꯔꯤꯁꯦ ꯑꯩꯈꯣꯏꯅ ꯁꯤꯒꯤ ꯃꯔꯝꯗ ꯂꯥꯏꯔꯤꯛ ꯄꯥꯕ ꯐꯪꯗꯕ, ꯁꯄꯥ ꯇꯧꯕ, ꯂꯥꯏꯔꯤꯛꯁꯤꯡ ꯑꯁꯦ ꯄꯥꯕ ꯉꯝꯖꯗꯕ, ꯑꯍꯜ ꯑꯣꯏꯔꯕ, ꯃꯤꯠ ꯎꯗ꯭ꯔꯕ, ꯅꯥꯗꯅ ꯐꯃꯨꯡꯗ ꯍꯧꯒꯠ ꯀꯥꯡꯈꯠꯄ ꯉꯝꯗꯅ ꯂꯩꯔꯤꯕ, ꯁꯥꯍꯤꯇ꯭ꯌꯕꯨꯗꯤ ꯌꯥꯝꯅ ꯅꯨꯡꯁꯤꯖꯕ ꯃꯤꯑꯣꯏ ꯀꯌꯥ ꯑꯁꯤꯒꯤ ꯃꯐꯝꯗ ꯃꯈꯣꯏꯅ ꯇꯥꯅꯤꯡꯕ ꯃꯇꯝꯗ ꯇꯥꯕ ꯌꯥꯅꯅꯕ ꯁꯤꯟꯖꯕ ꯑꯗꯨꯒꯨꯝꯕ ꯃꯈꯜꯒꯤ ꯑꯅꯧꯕ ꯂꯥꯏꯕ꯭ꯔꯦꯔꯤ ꯃꯈꯜ ꯑꯃꯅꯤ꯫ ꯂꯥꯏꯔꯤꯛ ꯑꯁꯤꯗ ꯃꯅꯤꯄꯨꯔꯒꯤ ꯃꯃꯤꯡ ꯆꯠꯂꯕ ꯍꯤꯔꯝ ꯀꯌꯥꯒꯤ ꯃꯔꯝꯗ ꯏꯕ ꯂꯥꯏꯔꯤꯛ ꯀꯌꯥ ꯊꯝꯅꯅꯕ ꯍꯣꯠꯅꯖꯒꯅꯤ꯫ ꯍꯧꯖꯤꯛꯃꯛ ꯊꯝꯖꯔꯤꯕ ꯂꯥꯏꯔꯤꯛ ꯈꯔꯗꯪ ꯑꯩꯅ ꯃꯃꯤꯡ ꯄꯟꯖꯔꯕꯗ, ꯃꯍꯥꯀꯥꯕ꯭ꯌ ꯍꯤꯖꯝ ꯑꯉꯥꯡꯍꯜꯒꯤ, ꯑꯩꯈꯣꯏꯒꯤ ꯈꯝꯕ ꯊꯣꯏꯕꯤ, ꯑꯗꯨꯒ ꯗꯥꯛꯇꯔ ꯀꯃꯜꯒꯤ ꯃꯥꯙꯕꯤ, ꯑꯗꯨꯒ ꯍꯤꯖꯝꯒꯤ, ꯄꯥꯕꯨꯡ ꯒꯨꯅꯣꯒꯤ ꯂꯃꯟ, ꯑꯗꯨꯒ ꯄꯨꯝꯅꯃꯛ ꯑꯩꯈꯣꯏꯅ ꯃꯊꯪ ꯃꯊꯪ, ꯑꯗꯨꯒ ꯑꯥꯔ.ꯀꯦ. ꯁꯤꯇꯣꯔꯖꯤꯠꯀꯤ ꯏꯃꯥ, ꯑꯗꯒꯤ ꯄꯨꯝꯅꯃꯛ ꯋꯥꯔꯤ ꯃꯆꯥ ꯀꯌꯥ, ꯑꯅꯧꯕꯒꯤ ꯖꯨꯒꯀꯤꯗ ꯅꯨꯄꯤ ꯑꯏꯕꯤ ꯊꯣꯛꯂꯛꯑꯕ ꯃꯇꯝꯗ ꯃꯍꯥꯔꯥꯖ ꯀꯨꯃꯥꯔꯤ ꯕꯤꯅꯣꯗꯤꯅꯤ, ꯑꯗꯨꯒ ꯑꯣꯖꯥ ꯊꯣꯏꯕꯤ, ꯑꯗꯨꯒ ꯑꯣꯖꯥ ꯄ꯭ꯔꯃꯣꯗꯤꯅꯤ, ꯃꯈꯣꯏ ꯑꯍꯨꯝꯒꯤꯁꯨ ꯑꯅꯝꯕꯅ ꯈꯔ ꯈꯔꯗꯤ ꯑꯗꯨꯝ ꯁꯛꯇꯥꯛꯆꯈ꯭ꯔꯦ꯫ ꯑꯗꯨꯒ ꯑꯅꯧ ꯑꯅꯧꯕ ꯀꯕꯤꯁꯤꯡ ꯀꯌꯥꯁꯨ, ꯀꯕꯤ ꯏꯕꯦꯝꯃ ꯀꯌꯥꯁꯨ, ꯀꯕꯤ ꯏꯕꯨꯡꯉꯣ ꯀꯌꯥꯒꯤꯁꯨ ꯑꯩꯍꯥꯛꯅ ꯄꯥꯖꯈ꯭ꯔꯦ꯫ ꯑꯗꯨꯅꯗꯤ ꯃꯇꯤꯛ ꯆꯥꯏ ꯍꯥꯏꯕꯗꯤ ꯌꯥꯗ꯭ꯔꯤ꯫ ꯑꯗꯨꯒꯤ ꯃꯃꯥꯡꯗ ꯑꯩꯈꯣꯏꯅ ꯀꯩꯅꯣ, ꯃꯗꯨꯒꯤ ꯀꯩꯅꯣꯁꯤꯗ ꯑꯩꯈꯣꯏꯅ ꯃꯇꯝ ꯈꯔ ꯃꯌꯥꯝꯒꯤ, ꯀꯩꯅꯣ, ꯑꯩꯈꯣꯏꯅ ꯃꯤꯌꯥꯝꯒꯤ ꯁꯣꯍꯖꯣꯛ ꯑꯃ, ꯃꯤꯌꯥꯝꯒꯤ ꯃꯐꯝꯗꯁꯨ ꯑꯩꯍꯥꯛꯅ ꯂꯥꯏꯕ꯭ꯔꯦꯔꯤꯁꯤ ꯍꯥꯡꯗꯣꯛꯄꯒꯤ ꯅꯨꯃꯤꯠ ꯑꯁꯤꯗ ꯅꯤꯖꯔꯤ꯫ ꯄꯨꯝꯅꯃꯛꯅ ꯃꯥꯂꯦꯝꯒꯤ ꯃꯐꯝ ꯈꯨꯗꯤꯡꯗ ꯐꯖ ꯐꯖꯈ꯭ꯔꯕ ꯃꯃꯜ ꯌꯥꯝꯂꯕ ꯂꯥꯏꯔꯤꯛꯁꯤꯡ ꯑꯁꯦ ꯇꯥꯍꯟꯅꯅꯕ ꯑꯩꯈꯣꯏꯒꯤ ꯃꯅꯤꯄꯨꯔ ꯁꯥꯍꯤꯇ꯭ꯌꯁꯦ ꯀꯔꯝ ꯍꯥꯏꯅ ꯇꯧꯒꯦ, ꯄ꯭ꯔꯤꯊꯤꯕꯤꯒꯤ ꯃꯤꯌꯥꯝꯒꯤ ꯃꯃꯥꯡꯗ ꯑꯩꯈꯣꯏꯅ ꯎꯠꯅꯅꯕꯒꯤꯗꯃꯛꯇ ꯃꯩꯇꯩꯔꯣꯟꯗ ꯄꯥꯕꯁꯤꯗ ꯅꯠꯇꯕ, ꯏꯪꯂꯤꯁ ꯂꯣꯟꯗ ꯇ꯭ꯔꯥꯟꯁꯂꯦꯠ ꯇꯧꯔꯒ ꯑꯇꯣꯞꯄ ꯂꯝꯁꯤꯡꯗ, ꯐꯣꯔꯦꯟ ꯀꯟꯇ꯭ꯔꯤꯁꯤꯡꯁꯤꯗ ꯂꯥꯏꯕ꯭ꯔꯦꯔꯤꯗ ꯊꯝꯕꯒꯤ ꯑꯄꯥꯝꯕ ꯂꯩꯖꯩ, ꯃꯪꯂꯥꯟ ꯂꯩꯖꯩ꯫ ꯑꯗꯨꯒ ꯂꯣꯏꯅ ꯂꯣꯏꯅꯅ ꯁꯦꯂꯦꯕꯁꯇ ꯐꯥꯎꯕꯗ ꯂꯤꯇꯔꯦꯆꯔꯒꯤ ꯄꯥꯔꯠ ꯑꯃ ꯑꯣꯏꯅ ꯍꯥꯞꯄꯁꯦ, ꯑꯗꯨ ꯐꯥꯎꯕꯗ ꯑꯩꯈꯣꯏ ꯆꯠꯃꯤꯟꯅꯗ꯭ꯔꯒꯗꯤ ꯃꯁꯦ ꯑꯩ ꯏꯊꯟꯗꯅ, ꯏꯆꯥꯅꯨꯄꯤ ꯏꯕꯥꯅꯤ ꯈꯛꯇꯅ ꯑꯣꯏꯊꯣꯛꯇꯦ꯫ ꯑꯗꯨꯅ ꯑꯩꯈꯣꯏꯒꯤ ꯑꯣꯖꯥ ꯑꯩꯕꯨꯁꯨ ꯇꯝꯕꯤꯔꯛꯄ ꯅꯣꯡꯃꯥꯏ ꯄꯟꯗꯤꯠ ꯌꯨꯅꯤꯚꯔꯁꯤꯇꯤꯒꯤ ꯑꯣꯖꯥ ꯀꯌꯥ, ꯑꯗꯨꯒ ꯑꯇꯣꯞꯄ ꯀꯣꯂꯦꯖꯇꯒꯤ ꯁꯥꯍꯤꯇ꯭ꯌꯕꯨ ꯅꯨꯡꯁꯤꯕ ꯏꯆꯥꯁꯤꯡ ꯏꯅꯥꯎꯁꯤꯡ ꯄꯨꯝꯅꯃꯛꯅ ꯑꯃꯇꯪ ꯍꯪꯖꯔꯨꯕꯗ ꯂꯣꯏꯅꯃꯛ ꯁꯄꯣꯔꯠ ꯄꯤꯕꯤꯔꯛꯄꯁꯦ, ꯃꯁꯤꯁꯨ ꯌꯥꯝꯅ ꯊꯣꯏꯗꯣꯛꯅ ꯏꯁꯣꯔꯅ ꯄꯤꯕ ꯑꯕꯗꯥꯟ ꯑꯃꯅꯤ ꯍꯥꯏꯅ ꯑꯩꯍꯥꯛꯅ ꯊꯝꯖꯒꯦ꯫ ꯁꯤꯅ ꯃꯔꯝ ꯑꯣꯏꯗꯅ ꯉꯁꯤꯒꯤ ꯁꯤꯒꯨꯝꯂꯕ ꯂꯥꯏꯕ꯭ꯔꯦꯔꯤ ꯑꯁꯦ ꯏꯅꯣꯒꯔꯦꯜꯒꯤ ꯐꯪꯁꯟ ꯑꯁꯤꯗ ꯃꯤꯌꯥꯝ ꯄꯨꯝꯅꯃꯛꯅ ꯅꯨꯡꯁꯤꯕꯤꯌꯨ, ꯊꯧꯖꯥꯟꯕꯤꯌꯨ, ꯁꯄꯣꯔꯠ ꯇꯧꯕꯤꯌꯨ꯫ ꯂꯥꯏꯔꯤꯛ ꯂꯩꯕꯁꯨ ꯑꯗꯨꯝ ꯂꯥꯏꯔꯤꯛ ꯑꯗꯨꯒ ꯄꯥꯕ ꯈꯣꯠꯄꯅꯆꯤꯡꯕ ꯃꯊꯪ ꯃꯊꯪ ꯇꯞꯅ ꯇꯞꯅ ꯑꯩꯈꯣꯏꯒꯤꯁꯦ ꯃꯄꯨꯡ ꯐꯥꯕ ꯂꯥꯏꯕ꯭ꯔꯦꯔꯤ ꯑꯃ ꯑꯣꯏꯅꯅꯕ ꯄꯨꯝꯅꯃꯛꯀꯤ ꯃꯐꯝꯗ, ꯏꯁꯣꯔꯒꯤ ꯃꯐꯝꯗ ꯅꯤꯖꯔꯤ꯫ ꯁꯤ ꯈꯛꯇꯪ ꯑꯩꯍꯥꯛꯅ ꯃꯤꯌꯥꯝꯒꯤ ꯃꯐꯝꯗ ꯍꯪꯒꯠꯆꯒꯦ꯫ ꯑꯩꯈꯣꯏꯒꯤ ꯅꯨꯡꯁꯤꯖꯔꯕꯤ ꯏꯃꯥꯒꯤ ꯋꯥꯔꯣꯜ ꯇꯥꯔꯕ ꯃꯇꯨꯡꯗ ꯑꯩꯈꯣꯏꯒꯤ ꯄ꯭ꯔꯣꯒ꯭ꯔꯥꯝ ꯑꯁꯤ ꯃꯈꯥ ꯆꯠꯊꯖꯒꯦ꯫ ꯑꯗ ꯏꯃꯥꯁꯤꯅ ꯄꯥꯔꯦ ꯂꯥꯏꯔꯤꯛꯁꯦ, ꯑꯍꯥꯟꯕ ꯄꯥꯕ ꯂꯥꯏꯔꯤꯛꯁꯤ ꯑꯩꯈꯣꯏꯒꯤ ꯈꯝꯕ ꯊꯣꯏꯕꯤ, ꯁꯤꯗ ꯑꯩꯒꯤ ꯂꯥꯏꯕ꯭ꯔꯦꯔꯤꯗ ꯂꯩꯕꯁꯤ ꯃꯥꯅ ꯐꯨꯜ, ꯑꯩꯈꯣꯏꯅ ꯃꯁꯤꯒꯤ ꯐꯨꯜ ꯂꯣꯏꯕꯁꯤ ꯃꯥꯒꯤ ꯑꯅꯤꯔꯛ USꯇ ꯂꯥꯛꯄꯒꯤ ꯑꯗꯨꯃꯥꯏꯅ ꯆꯪꯈꯤ ꯃꯇꯝꯁꯦ꯫ ꯑꯍꯥꯟꯕꯗ ꯑꯣꯗꯤꯑꯣ ꯇꯧꯔꯀꯥꯟꯗ, ꯁꯦꯀꯦꯟꯒꯤ ꯂꯣꯏꯁꯤꯟꯕꯁꯤꯅ ꯚꯤꯗꯤꯑꯣ ꯇꯧꯔꯒ ꯑꯗꯨꯃꯥꯏꯅ ꯂꯣꯏꯁꯤꯟꯖꯈꯤꯕꯅꯤ꯫ ꯏꯃꯥꯅ ꯑꯁꯨꯛꯀꯤ ꯃꯇꯤꯛ ꯃꯥꯅ ꯂꯤꯇꯔꯦꯆꯔꯁꯦ ꯅꯨꯡꯁꯤꯕꯁꯤ ꯑꯩꯅ ꯏꯃꯥꯁꯤ ꯃꯥꯒꯤ ꯔꯦꯀꯣꯔꯗꯤꯡꯁꯦ ꯊꯥꯔꯦ꯫ ꯊꯥꯔꯀꯥꯟꯁꯤꯗ ꯑꯣꯐꯤꯁꯁꯤꯗ ꯑꯗꯨꯝ ꯑꯩꯅ ꯑꯩꯒꯤ ꯑꯉꯥꯡꯒꯤ ꯊꯕꯛ ꯇꯧꯒꯗꯕ, ꯆꯥꯛ ꯊꯣꯡꯒꯗꯕ ꯑꯗꯨ ꯇꯧꯔꯦ꯫ ꯑꯗ ꯑꯩꯅ ꯑꯦꯗꯤꯇꯤꯡ ꯇꯧꯕꯁꯤꯗ ꯑꯩꯈꯣꯏ ꯃꯥꯁꯤꯅ ꯌꯥꯝꯅ ꯄꯦꯁꯅꯦꯠꯂꯤ ꯄꯥꯕ, ꯑꯗꯨꯒ ꯃꯥꯁꯤꯅ ꯃꯇꯥꯡ ꯃꯇꯥꯡꯗꯨꯒꯤ ꯃꯇꯨꯡ ꯏꯟꯅ ꯃꯥꯒꯤ ꯏꯃꯣꯁꯟꯁꯤꯗ ꯀꯞꯄ ꯌꯥꯎꯕ, ꯁꯤꯁꯤꯅ ꯑꯩꯉꯣꯟꯗ ꯌꯥꯝꯅ ꯏꯟꯇ꯭ꯔꯤꯛ ꯑꯣꯏꯍꯟꯕ, ꯑꯗꯨꯅ ꯍꯦꯟꯅ ꯏꯟꯇꯔꯦꯁ ꯂꯩꯍꯟꯈꯤꯕ꯫ ꯑꯗꯨꯅ ꯑꯩꯅ ꯂꯤꯇꯔꯦꯆꯔꯗ ꯈꯣꯡꯗꯥꯕꯗꯤ ꯏꯃꯥꯅ ꯂꯤꯇꯔꯦꯆꯔ ꯅꯨꯡꯁꯤꯕꯁꯦ, ꯃꯁꯤꯅ ꯏꯟꯁꯄꯥꯌꯔ ꯇꯧꯔꯀꯥꯟꯗ ꯑꯩꯅ ꯈꯣꯡꯗꯥꯖꯈꯤꯕꯅꯤ ꯍꯥꯏꯅ ꯑꯩ ꯍꯥꯏꯖꯒꯦ꯫ ꯑꯗꯨꯅ ꯂꯤꯇꯔꯦꯆꯔ ꯅꯨꯡꯁꯤꯕ ꯃꯤ ꯍꯦꯟꯒꯠꯂꯒꯗꯤ ꯍꯦꯟꯅ ꯂꯤꯇꯔꯦꯆꯔꯕꯨ ꯄꯥꯝꯕ ꯑꯦꯛꯁꯄꯦꯟ ꯇꯧꯕꯗꯣ, ꯑꯗꯨꯒꯤ ꯑꯦꯛꯖꯥꯝꯄꯜꯗꯨꯅꯤ ꯑꯩꯍꯥꯛꯅ ꯍꯥꯏꯖꯔꯤꯁꯤ꯫ ꯏꯃꯥꯅ ꯄꯥꯔꯦ ꯂꯥꯏꯔꯤꯛꯁꯦ, ꯄꯥꯕꯁꯤꯗꯩꯁꯤꯗ ꯂꯥꯏꯔꯤꯛꯁꯦ ꯂꯩꯁꯜꯂꯛꯇꯗꯅ ꯑꯩꯈꯣꯏꯒꯤ ꯌꯥꯝꯅ ꯂꯝꯖꯤꯡꯕꯤꯕ, ꯁꯄꯣꯔꯠ ꯇꯧꯕꯤꯕ ꯏꯃꯥꯒꯤ ꯑꯣꯖꯥ, ꯑꯩꯅꯗꯤ ꯌꯥꯝꯅ ꯅꯨꯡꯁꯤꯅ ꯄꯥꯕꯨꯡ ꯇꯣꯝꯕꯤ ꯍꯥꯏꯅ ꯀꯧꯖꯕ, ꯄꯥꯕꯨꯡꯁꯤꯅ ꯂꯥꯏꯔꯤꯛꯁꯦ ꯊꯥꯔꯛꯑꯦ USꯇ꯫ ꯑꯩꯈꯣꯏꯒꯤ ꯄꯥꯕꯨꯡ ꯇꯣꯝꯕꯤꯁꯤ ꯃꯌꯥꯝꯅ ꯄ꯭ꯔꯣꯐꯦꯁꯔ ꯅꯣꯡꯃꯥꯏꯊꯦꯝ ꯇꯣꯝꯕꯤ ꯁꯤꯡ, ꯅꯣꯡꯃꯥꯏ ꯄꯟꯗꯤꯠ ꯍꯥꯏꯅꯁꯨ ꯈꯪꯅꯕꯤꯕ ꯑꯣꯊꯔ, ꯑꯗꯨꯒ ꯌꯥꯝꯅ ꯑꯩꯈꯣꯏꯒꯤ ꯂꯝꯖꯤꯡꯕꯤꯕ, ꯃꯥꯁꯤꯅ ꯌꯥꯝꯅ ꯀꯣꯂꯥꯕꯣꯔꯦꯠ ꯇꯧꯕꯤꯔꯦ꯫ ꯑꯗꯨꯒ ꯑꯦꯗꯚꯥꯏꯁ ꯇꯧꯕꯤꯔꯦ, ꯀꯔꯝ ꯀꯔꯝꯕ ꯂꯥꯏꯔꯤꯛ ꯄꯥꯒꯅꯤ ꯀꯥꯏꯅ ꯍꯥꯏꯕꯒꯤ ꯁꯤꯒꯨꯝꯕꯁꯦ꯫ ꯑꯗꯨꯅ ꯑꯩꯈꯣꯏꯒꯤ ꯑꯦꯗꯚꯥꯏꯖꯔ ꯑꯣꯏꯅ ꯂꯩꯕꯤꯔꯛꯄ ꯉꯁꯤ ꯐꯥꯎꯕꯗ, ꯑꯗꯨꯒ ꯑꯩꯈꯣꯏꯅ ꯂꯥꯏꯕ꯭ꯔꯦꯔꯤꯁꯤ ꯁꯦꯝꯖꯒꯦ ꯍꯥꯏꯕꯗ ꯑꯦꯗꯚꯥꯏꯖꯔ ꯑꯣꯏꯕꯤꯌꯨ ꯍꯥꯏꯕꯗ ꯍꯔꯥꯎ ꯍꯔꯥꯎꯅ ꯌꯥꯕꯤꯔꯛꯄ ꯄꯥꯕꯨꯡ ꯇꯣꯝꯕꯤ, ꯅꯣꯡꯃꯥꯏ ꯄꯟꯗꯤꯠ ꯄ꯭ꯔꯣꯐꯦꯁꯔ ꯅꯣꯡꯃꯥꯏꯊꯦꯝ ꯇꯣꯝꯕꯤ ꯁꯤꯡꯒꯤ ꯋꯥꯔꯣꯜ ꯊꯝꯖꯒꯦ꯫ ꯉꯁꯤ ꯍꯥꯏꯕ ꯅꯨꯃꯤꯠ ꯍꯥꯏꯕꯗꯤ ꯑꯣꯛꯇꯣꯕꯔꯒꯤ ꯇꯥꯡ 20, 2021, ꯌꯨꯝꯁꯀꯩꯁ ꯑꯁꯤ ꯗ ꯐꯥꯏꯟꯗꯤꯡ ꯗ ꯚꯣꯏꯁꯦꯁ ꯍꯥꯏꯔꯤꯕ ꯁꯣꯁꯤꯌꯦꯜ ꯃꯦꯗꯤꯌꯥ ꯄ꯭ꯂꯦꯠꯐꯣꯝ ꯑꯁꯤꯒꯤ ꯌꯥꯝꯅ ꯃꯔꯨ ꯑꯣꯏꯔꯕ ꯑꯃꯁꯨꯡ ꯃꯇꯝ ꯀꯨꯏꯅ ꯅꯤꯡꯁꯤꯡꯗꯨꯅ ꯂꯩꯍꯧꯔꯒꯗꯕ ꯅꯨꯃꯤꯠ ꯑꯃꯅꯤ ꯍꯥꯏꯅ ꯂꯧꯖꯩ꯫ ꯃꯔꯝꯗꯤ ꯉꯁꯤ ꯍꯥꯏꯕ ꯅꯨꯃꯤꯠ ꯑꯁꯤꯗ ꯗ ꯐꯥꯏꯟꯗꯤꯡ ꯗ ꯚꯣꯏꯁꯦꯁ ꯍꯥꯏꯔꯤꯕ ꯑꯁꯤꯒꯤ ꯑꯅꯧꯕ ꯋꯦꯕꯁꯥꯏꯠ ꯑꯃ ꯍꯥꯡꯕ ꯅꯨꯃꯤꯠ ꯑꯃꯅꯤ꯫ ꯋꯦꯕꯁꯥꯏꯠ ꯑꯗꯨꯗꯤ ꯂꯥꯏꯕ꯭ꯔꯦꯔꯤ ꯑꯣꯐ ꯃꯅꯤꯄꯨꯔ ꯀꯧꯏ꯫ ꯍꯥꯏꯔꯤꯕ ꯋꯦꯕꯁꯥꯏꯠ ꯂꯥꯏꯕ꯭ꯔꯦꯔꯤ ꯑꯣꯐ ꯃꯅꯤꯄꯨꯔ ꯑꯁꯤ ꯍꯥꯡꯗꯣꯛꯄ ꯅꯨꯃꯤꯠ ꯑꯁꯤꯗ ꯑꯩꯍꯥꯛꯅ ꯃꯅꯤꯄꯨꯔꯒꯤ ꯃꯍꯨꯠ ꯁꯤꯜꯂꯒ ꯚꯥꯔꯠ ꯑꯃꯁꯨꯡ ꯃꯥꯂꯦꯝꯗ ꯂꯩꯔꯤꯕ ꯃꯅꯤꯄꯨꯔꯒꯤ ꯃꯍꯨꯠ ꯁꯤꯟꯖꯔꯦ ꯍꯥꯏꯔꯒ ꯍꯥꯏꯔꯤꯕ ꯂꯥꯏꯕ꯭ꯔꯦꯔꯤ ꯑꯣꯐ ꯃꯅꯤꯄꯨꯔ ꯑꯁꯤ ꯃꯪꯒꯣꯜ ꯑꯣꯏꯅꯕ ꯌꯥꯏꯐ ꯃꯪꯒꯣꯜ ꯄꯤꯖꯔꯤ꯫ ꯑꯩꯒꯤ ꯒ꯭ꯔꯤꯇꯤꯡꯁ, ꯕꯦꯁ ꯋꯤꯁꯦꯁ ꯃꯦꯁꯦꯖ ꯑꯁꯤ ꯊꯥꯖꯔꯤ꯫ ꯑꯗꯨꯅ ꯂꯥꯏꯕ꯭ꯔꯦꯔꯤꯁꯤ ꯃꯇꯝ ꯀꯨꯏꯅ ꯃꯤꯌꯥꯝꯒꯤ ꯁꯦꯕꯥ ꯇꯧꯕ ꯉꯝꯕ ꯑꯣꯏꯁꯅꯨ꯫ ꯌꯥꯝꯅ ꯅꯨꯡꯉꯥꯏꯕ ꯑꯃꯅ, ꯉꯁꯤ ꯍꯥꯏꯕ ꯅꯨꯃꯤꯠ ꯑꯁꯤ, ꯍꯥꯏꯕꯗꯤ ꯑꯣꯛꯇꯣꯕꯔꯒꯤ ꯇꯥꯡ 20 ꯑꯁꯤ ꯃꯅꯤꯄꯨꯔꯤ ꯁꯥꯍꯤꯇ꯭ꯌꯒꯤ ꯑꯣꯏꯅ ꯌꯥꯝꯅ ꯃꯔꯨ ꯑꯣꯏꯔꯕ, ꯌꯥꯝꯅ ꯃꯃꯜ ꯌꯥꯝꯃꯕ ꯅꯨꯃꯤꯠ ꯑꯃꯅꯤ꯫ ꯃꯔꯝꯗꯤ ꯉꯁꯤ ꯍꯥꯏꯕ ꯅꯨꯃꯤꯠ ꯑꯁꯤꯗ ꯃꯅꯤꯄꯨꯔꯗ ꯃꯅꯤꯄꯨꯔꯤ ꯁꯩꯔꯦꯡꯒꯤ ꯅꯨꯃꯤꯠ ꯍꯥꯏꯗꯅ ꯄꯥꯡꯊꯣꯛꯏ꯫ ꯃꯔꯝꯗꯤ ꯃꯅꯤꯄꯨꯔꯒꯤ ꯁꯩꯔꯦꯡꯒꯤ ꯅꯨꯃꯤꯠ ꯑꯁꯤ ꯄꯥꯡꯊꯣꯛꯏꯕꯁꯤꯒꯤ ꯃꯔꯝꯗꯤ ꯃꯍꯧꯁꯥ ꯁꯣꯛ 1930ꯗ, 1930ꯗ ꯗꯥꯛꯇꯔ ꯀꯣꯃꯣꯟ, ꯂꯃꯥꯕꯝ ꯀꯣꯃꯣꯟ ꯁꯤꯡꯅ ꯏꯕ ꯃꯥꯙꯕꯤ ꯍꯥꯏꯕ ꯃꯅꯤꯄꯨꯔꯒꯤ ꯏꯍꯥꯟ ꯍꯥꯟꯕ ꯅꯣꯚꯦꯜꯁꯤ ꯐꯣꯡꯈꯤꯕ ꯗꯥꯛꯇꯔ ꯂꯃꯥꯕꯝ ꯀꯣꯃꯣꯟ ꯁꯤꯡꯅ ꯏꯕ ꯁꯩꯔꯦꯡꯒꯤ ꯂꯥꯏꯔꯤꯛ ꯑꯃꯈꯛ ꯀꯣ, ꯁꯩꯔꯦꯡꯒꯤ ꯂꯥꯏꯔꯤꯛ ꯑꯗꯨ ꯂꯩꯂꯥꯡꯕꯅꯁꯨ, ꯑꯥꯏ ꯑꯦꯝ ꯁꯣꯔꯤ, ꯁꯩꯔꯦꯡꯒꯤ ꯂꯥꯏꯔꯤꯛ ꯑꯃꯈꯛ ꯃꯥꯅ 1929ꯗ ꯐꯣꯡꯈꯤ꯫ ꯂꯩ ꯄꯔꯦꯡ ꯍꯥꯏꯕꯁꯦ 1929 ꯃꯦꯔꯥ ꯅꯨꯃꯤꯠꯇ, ꯃꯦꯔꯥꯒꯤ ꯄꯨꯔꯅꯤꯃꯥ ꯅꯨꯃꯤꯠꯁꯤꯗ꯫ ꯑꯗꯨꯅ ꯃꯦꯔꯥꯒꯤ ꯄꯨꯔꯅꯤꯃꯥ ꯍꯥꯏꯕꯁꯤ ꯂꯧꯔꯒ ꯃꯅꯤꯄꯨꯔꯗ ꯃꯅꯤꯄꯨꯔꯤ ꯁꯩꯔꯦꯡꯒꯤ ꯅꯨꯃꯤꯠ ꯍꯥꯏꯕ ꯑꯃꯁꯨ ꯄꯥꯡꯊꯣꯛꯂꯤ꯫ ꯑꯗꯨꯅ ꯉꯁꯤ ꯍꯥꯏꯕ ꯅꯨꯃꯤꯠꯁꯤ ꯃꯪꯒꯣꯜ ꯌꯥꯝꯅ ꯑꯣꯏꯕ ꯅꯨꯃꯤꯠ ꯑꯃꯅꯤ꯫ ꯑꯗꯨꯅ ꯌꯥꯝꯅꯁꯨ ꯃꯪꯒꯣꯜ ꯑꯣꯏꯒꯅꯤ ꯍꯥꯏꯕ ꯑꯁꯤ ꯑꯩꯅ ꯊꯥꯖꯖꯩ꯫ ꯃꯁꯤꯒꯤ ꯂꯣꯏꯅꯅ ꯐꯥꯏꯟꯗꯤꯡ ꯗ ꯚꯣꯏꯁꯦꯁ ꯍꯥꯏꯔꯤꯕ ꯁꯣꯁꯤꯌꯦꯜ ꯃꯤꯗꯤꯌꯥ ꯄ꯭ꯂꯦꯠꯐꯣꯝ ꯑꯁꯤ ꯍꯧꯖꯤꯛ ꯃꯤꯌꯥꯝꯅ ꯈꯪꯅꯔꯕ, ꯌꯥꯝꯅ ꯄꯣꯄꯨꯂꯔ ꯑꯣꯏꯔꯕ ꯁꯣꯁꯤꯌꯦꯜ ꯃꯤꯗꯤꯌꯥ ꯄ꯭ꯂꯦꯠꯐꯣꯝ ꯑꯃ ꯑꯣꯏꯔꯦ꯫ ꯃꯁꯤ 2012ꯇ ꯍꯧꯗꯣꯛꯈꯤꯕꯅꯤ꯫ ꯉꯁꯤꯗꯤ ꯆꯍꯤ 9 ꯁꯨꯔꯦ꯫ ꯑꯗꯨꯅ ꯍꯧꯈꯤꯕ ꯆꯍꯤ 9 ꯑꯁꯤꯗ ꯐꯥꯏꯟꯗꯤꯡ ꯗ ꯚꯣꯏꯁꯦꯁ ꯍꯥꯏꯕꯁꯤꯅ ꯃꯈꯜ ꯃꯈꯥ ꯀꯌꯥꯒꯤ ꯄ꯭ꯔꯣꯒ꯭ꯔꯥꯝ ꯇꯧꯗꯨꯅ ꯃꯥꯂꯦꯝꯗ ꯂꯩꯔꯤꯕ ꯃꯅꯤꯄꯨꯔꯤ ꯃꯆꯥꯁꯤꯡꯗ ꯀꯥꯟꯅꯕ ꯌꯥꯝꯅ ꯄꯤꯔꯤ꯫ ꯃꯔꯨꯑꯣꯏꯅ ꯑꯩꯒꯤ ꯏꯆꯥꯅꯨꯄꯤ ꯑꯃꯦꯔꯤꯀꯥꯗ ꯍꯧꯖꯤꯛ ꯂꯩꯔꯤꯕꯤ ꯃꯣꯅꯤꯀꯥ ꯏꯉꯨꯗꯝ ꯑꯃꯁꯨꯡ ꯃꯥꯒꯤ ꯑꯄꯣꯛꯄꯤ ꯄꯂꯦꯝ Kh. Saroj ꯅꯣꯂꯤꯅꯤ ꯑꯅꯤꯅ ꯃꯔꯨ ꯑꯣꯏꯅ ꯁꯤꯟꯗꯨꯅ, ꯑꯗꯨꯒ ꯃꯥꯒꯤ ꯃꯔꯨꯞ ꯃꯄꯥꯡ ꯈꯔꯒ ꯂꯣꯏꯅꯅ ꯍꯧꯖꯤꯛ ꯐꯥꯏꯟꯗꯤꯡ ꯗ ꯚꯣꯏꯁꯦꯁꯀꯤ ꯄ꯭ꯔꯣꯒ꯭ꯔꯥꯝ ꯑꯁꯤ ꯌꯥꯝꯅ ꯃꯥꯏ ꯄꯥꯛꯅ ꯆꯠꯊꯔꯤ꯫ ꯄ꯭ꯔꯣꯒ꯭ꯔꯥꯝ ꯃꯌꯥꯝꯒꯤ ꯃꯅꯨꯡꯗ ꯊꯥꯡꯖ ꯅꯨꯃꯤꯠ ꯈꯨꯗꯤꯡꯒꯤ ꯃꯁꯤꯗ ꯃꯈꯣꯏꯅ ꯁꯥꯍꯤꯇ꯭ꯌꯒꯤ ꯊꯧꯔꯝ ꯀꯌꯥ ꯇꯧꯏ꯫ ꯃꯁꯤꯗ ꯁꯩꯔꯦꯡ ꯄꯥꯊꯣꯛꯄ, ꯋꯥꯔꯤ ꯃꯆꯥ ꯄꯥꯕ ꯈꯣꯠꯄ ꯅꯩꯅꯕ, ꯃꯌꯥꯝꯒꯤ ꯑꯋꯥꯏ ꯑꯈꯨꯝ, ꯔꯦꯁꯄꯣꯟꯁ, ꯄ꯭ꯔꯣꯕ꯭ꯂꯦꯝ ꯀꯌꯥ ꯑꯁꯤ ꯆꯠꯊꯔꯤ, ꯌꯥꯝꯅ ꯃꯥꯏ ꯄꯥꯛꯅ ꯆꯠꯊꯔꯤ꯫ ꯃꯁꯤꯒꯤ ꯀꯥꯟꯅꯕꯁꯤꯗꯤ ꯀꯔꯤꯅꯣ ꯍꯥꯏꯕꯗ, ꯃꯅꯤꯄꯨꯔ ꯊꯥꯗꯣꯛꯇꯅ ꯍꯧꯖꯤꯛ ꯃꯅꯤꯄꯨꯔꯒꯤ ꯃꯄꯥꯟꯗ, ꯚꯥꯔꯠꯀꯤ ꯃꯐꯝ ꯀꯌꯥꯗ, ꯑꯗꯨꯒ ꯃꯥꯂꯦꯝꯒꯤ ꯃꯐꯝ ꯀꯌꯥꯗ ꯃꯅꯤꯄꯨꯔꯤ ꯃꯆꯥ ꯃꯌꯥꯝꯁꯦ ꯆꯣꯏꯅ ꯆꯣꯏꯅ ꯂꯩꯈ꯭ꯔꯦ꯫ ꯃꯈꯣꯏꯅ ꯃꯈꯣꯏꯒꯤ ꯄꯣꯛꯅꯐꯝ ꯃꯅꯤꯄꯨꯔꯒ ꯁꯝꯅꯕ ꯉꯝꯗꯔꯦ꯫ ꯃꯈꯣꯏꯅ ꯃꯅꯤꯄꯨꯔꯤ ꯀꯜꯆꯔ, ꯂꯣꯟ ꯑꯁꯤ ꯈꯪꯉꯛꯇꯔꯦ꯫ ꯑꯗꯨꯅ ꯃꯈꯣꯏꯁꯤꯅ ꯃꯈꯣꯏꯒꯤ ꯔꯨꯠ, ꯃꯈꯣꯏꯒꯤ ꯑꯥꯏꯗꯦꯟꯇꯤꯇꯤꯁꯤ ꯀꯥꯎꯁꯤꯜꯂꯦ ꯍꯧꯖꯤꯛ꯫ ꯑꯗꯨꯅ ꯃꯈꯣꯏ ꯃꯅꯤꯄꯨꯔꯤ ꯂꯣꯟꯁꯤ ꯏꯕ ꯍꯩꯇꯦ, ꯄꯥꯕ ꯍꯩꯇꯦ, ꯃꯔꯨꯑꯣꯏꯅ ꯅꯍꯥꯔꯣꯟꯁꯤꯡꯗꯤ ꯑꯃꯨꯛ ꯍꯦꯟꯅ ꯈꯪꯗ꯭ꯔꯦ꯫ ꯑꯗꯨꯅ ꯃꯥꯂꯦꯝꯒꯤ, ꯄ꯭ꯔꯤꯊꯤꯕꯤꯒꯤ ꯃꯐꯝ ꯑꯇꯩꯗ ꯆꯥꯏꯅ ꯆꯥꯏꯅ, ꯆꯣꯏꯅ ꯆꯣꯏꯅ ꯂꯩꯔꯤꯕ ꯃꯅꯤꯄꯨꯔꯤ ꯃꯆꯥꯁꯤꯡꯁꯤꯒꯤ ꯑꯄꯨꯟꯕ ꯄ꯭ꯂꯦꯠꯐꯣꯝ ꯑꯃ ꯐꯥꯏꯟꯗꯤꯡ ꯗ ꯚꯣꯏꯁꯦꯁ ꯍꯥꯏꯕꯁꯤꯅ ꯑꯣꯏꯔꯤꯕꯅꯤ꯫ ꯑꯗꯨꯅ ꯃꯁꯤꯗ ꯄ꯭ꯔꯣꯒ꯭ꯔꯥꯝ ꯑꯁꯤꯗ ꯇꯥꯔꯦ ꯍꯥꯏꯔꯒ ꯃꯥꯂꯦꯝꯗ ꯂꯩꯔꯤꯕ ꯃꯅꯤꯄꯨꯔꯤ ꯃꯆꯥꯁꯤꯡꯅ ꯃꯅꯤꯄꯨꯔꯤ ꯀꯜꯆꯔꯒꯤ, ꯁꯥꯍꯤꯇ꯭ꯌꯒꯤ ꯐꯖꯕ ꯃꯁꯛ ꯈꯪꯉꯦ꯫ ꯃꯩꯇꯩꯔꯣꯟ, ꯃꯅꯤꯄꯨꯔꯤ ꯉꯥꯡꯕ ꯍꯩꯇꯕ ꯑꯉꯥꯡꯁꯤꯡ ꯇꯥꯔꯒ ꯉꯥꯡꯕ ꯍꯩꯔꯦ꯫ ꯑꯁꯣꯟ ꯑꯅꯥ, ꯃꯃꯤꯠ ꯎꯗꯕ ꯑꯍꯜ ꯂꯃꯟ ꯐꯃꯨꯡꯗ ꯇꯨꯝꯃꯒ ꯄ꯭ꯔꯣꯒ꯭ꯔꯥꯝ ꯑꯁꯤ ꯇꯥꯕ ꯌꯥꯔꯦ꯫ ꯑꯗꯨꯅ ꯃꯁꯤ ꯑꯣꯗꯤꯑꯣꯒꯤ ꯐꯣꯔꯃꯦꯠꯇ ꯈꯣꯟꯖꯦꯜ ꯑꯣꯏꯅ ꯊꯥꯗꯣꯛꯄ ꯄ꯭ꯔꯣꯒ꯭ꯔꯥꯝꯅꯤꯅ ꯃꯁꯤ ꯌꯥꯝꯅ ꯀꯥꯟꯅꯩ꯫ ꯃꯁꯤꯅ ꯃꯥꯂꯦꯝꯗ ꯂꯩꯔꯤꯕ ꯃꯅꯤꯄꯨꯔꯤꯁꯤꯡꯁꯤ ꯑꯃꯠꯇ ꯑꯣꯏꯅ ꯄꯨꯟꯁꯤꯟꯕ, ꯁꯦꯇꯔꯗꯦ ꯑꯣꯐ ꯑꯦꯕ꯭ꯔꯤ ꯃꯟꯊ, ꯊꯥ ꯈꯨꯗꯤꯡꯒꯤ ꯊꯥꯡꯖꯗ ꯂꯦꯛꯆꯔ ꯁꯤꯔꯤꯖ ꯑꯃ ꯍꯥꯞꯆꯤꯜꯂꯦ꯫ ꯍꯥꯏꯔꯤꯕ ꯂꯦꯛꯆꯔ ꯁꯤꯔꯤꯖ ꯑꯗꯨꯗꯁꯨ ꯑꯩꯍꯥꯛꯅ ꯂꯦꯛꯆꯔ ꯑꯍꯨꯝꯂꯛ ꯄꯤꯖꯈ꯭ꯔꯦ꯫ ꯑꯇꯣꯞꯄ ꯁ꯭ꯀꯣꯂꯔ ꯀꯌꯥꯅꯁꯨ ꯂꯦꯛꯆꯔꯁꯤ ꯄꯤꯔꯤ꯫ ꯃꯁꯤ ꯐꯥꯏꯟꯗꯤꯡ ꯗ ꯚꯣꯏꯁꯦꯁꯀꯤ ꯌꯥꯝꯅ ꯀꯥꯟꯅꯔꯕ ꯑꯅꯧꯕ ꯄ꯭ꯔꯣꯒ꯭ꯔꯥꯝ ꯑꯃꯅꯤ꯫ ꯑꯗꯨꯒ ꯉꯁꯤ ꯍꯥꯡꯗꯣꯛꯏꯕ ꯂꯥꯏꯕ꯭ꯔꯦꯔꯤ ꯑꯣꯐ ꯃꯅꯤꯄꯨꯔ ꯍꯥꯏꯕꯁꯤ ꯌꯥꯝꯅ ꯀꯥꯟꯅꯕ ꯂꯥꯏꯕ꯭ꯔꯦꯔꯤ ꯑꯃ ꯑꯣꯏꯒꯅꯤ꯫ ꯃꯍꯧꯁꯥ ꯃꯌꯥꯝꯅ ꯇꯥꯕꯤꯔꯝꯕꯅꯤ, ꯍꯧꯈꯤꯕ ꯆꯍꯤ ꯈꯔꯒꯤ ꯃꯃꯥꯡꯗ ꯁꯦꯟꯇ꯭ꯔꯦꯜ ꯂꯥꯏꯕ꯭ꯔꯦꯔꯤꯁꯤ ꯃꯩ ꯆꯥꯛꯈ꯭ꯔꯕꯅꯤ, ꯃꯩꯅ ꯇꯨꯝꯅ ꯆꯥꯛꯈ꯭ꯔꯕꯅꯤ꯫ ꯃꯗꯨꯗ ꯂꯩꯔꯤꯕ ꯂꯥꯏꯔꯤꯛ ꯃꯌꯥꯝꯁꯦ ꯎꯠ ꯑꯣꯟꯈ꯭ꯔꯕꯅꯤ꯫ ꯂꯥꯏꯔꯤꯛ ꯃꯌꯥꯝꯗꯣ ꯑꯩꯈꯣꯏ ꯄꯥꯕ ꯐꯪꯗ꯭ꯔꯕꯅꯤ꯫ ꯃꯇꯝꯗꯨꯗ ꯍꯧꯖꯤꯛꯀꯤ ꯁꯣꯁꯤꯌꯦꯜ ꯃꯦꯗꯤꯌꯥꯒꯤ ꯇꯦꯛꯅꯣꯂꯣꯖꯤꯁꯦ ꯃꯁꯤ ꯀꯌꯥ ꯂꯩꯔꯝꯗꯦ꯫ ꯍꯧꯖꯤꯛꯇꯤ ꯑꯅꯧꯕ ꯇꯦꯛꯅꯣꯂꯣꯖꯤ ꯌꯥꯝ ꯂꯥꯛꯑꯦ꯫ E-book, e-reading, e-library, audio, ꯂꯥꯏꯕ꯭ꯔꯦꯔꯤꯁꯤꯅꯆꯤꯡꯕ꯫ ꯑꯗꯨꯅ ꯉꯁꯤ ꯂꯤꯡꯈꯠꯂꯤꯕ ꯂꯥꯏꯕ꯭ꯔꯦꯔꯤꯁꯦ, ꯃꯁꯤ ꯑꯣꯗꯤꯑꯣ ꯂꯥꯏꯕ꯭ꯔꯦꯔꯤꯅꯤ꯫ ꯍꯥꯏꯕꯗꯤ ꯃꯅꯤꯄꯨꯔꯒꯤ ꯂꯥꯏꯔꯤꯛ ꯀꯌꯥ ꯔꯦꯀꯣꯔꯗꯤꯡ ꯇꯧꯔꯦ, ꯃꯗꯨꯒ ꯇꯥꯕ ꯐꯪꯍꯟꯒꯗꯧꯔꯤꯕꯅꯤ꯫ ꯑꯗ ꯏꯕꯦꯝꯃ Kh. Saroj ꯅꯣꯂꯤꯅꯤ ꯗꯦꯕꯤꯅꯁꯨ ꯃꯍꯥꯀꯕꯤ ꯑꯉꯥꯟꯒꯤ ꯈꯝꯕ ꯊꯣꯏꯕꯤ ꯁꯩꯔꯦꯡ ꯔꯦꯀꯣꯔꯗꯤꯡ ꯇꯧꯈ꯭ꯔꯦ꯫ ꯗꯥꯛꯇꯔ ꯀꯣꯃꯣꯟꯒꯤ ꯃꯥꯙꯕꯤ ꯔꯦꯀꯣꯔꯗꯤꯡ ꯇꯧ ꯂꯣꯏꯔꯦ꯫ ꯍꯤꯖꯝ ꯒꯨꯅꯨꯒꯤ ꯂꯃꯟ ꯔꯦꯀꯣꯔꯗꯤꯡ ꯇꯧ ꯂꯣꯏꯈ꯭ꯔꯦ꯫ ꯑꯇꯩ ꯀꯌꯥ ꯑꯃꯁꯨ ꯇꯧꯈ꯭ꯔꯦ꯫ ꯑꯗꯨꯅ ꯍꯧꯖꯤꯛ ꯂꯥꯏꯕ꯭ꯔꯦꯔꯤꯁꯤ ꯂꯩꯔꯕꯗꯤ ꯀꯅꯥꯒꯨꯝꯕꯅ ꯃꯅꯤꯄꯨꯔꯒꯤ ꯅꯣꯚꯦꯜ ꯇꯥꯅꯤꯡꯉꯤ ꯍꯥꯏꯔꯕꯗꯤ ꯂꯥꯏꯕ꯭ꯔꯦꯔꯤꯁꯤꯗꯒꯤ ꯇꯥꯕ ꯌꯥꯔꯦ꯫ ꯃꯥꯅ ꯁꯪꯕ ꯃꯇꯝꯗ ꯇꯥꯕ ꯌꯥꯔꯦ, ꯃꯥꯅ ꯈꯨꯗꯣꯡꯆꯥꯕ ꯃꯇꯝꯗ ꯇꯥꯕ ꯌꯥꯔꯦ꯫ ꯑꯗꯨꯒ ꯅꯍꯥ ꯑꯣꯏꯔꯤꯕ young learners, young scholars, critic students, ꯁꯥꯇ꯭ꯔ ꯃꯌꯥꯝꯅꯁꯨ ꯍꯥꯏꯔꯤꯕ ꯂꯥꯏꯕ꯭ꯔꯦꯔꯤ ꯑꯁꯤꯗꯒꯤ ꯀꯥꯟꯅ ꯀꯥꯟꯅꯕ ꯂꯥꯏꯔꯤꯛ ꯃꯌꯥꯝꯁꯤ ꯃꯥꯅ ꯇꯥꯕ ꯌꯥꯔꯦ, ꯇꯥꯕ ꯐꯪꯍꯜꯂꯦ꯫ ꯑꯗꯨꯅ ꯑꯩꯒꯤ ꯃꯣꯠꯇꯗꯤ ꯍꯧꯖꯤꯛ ꯍꯥꯏꯔꯤꯕ ꯂꯥꯏꯕ꯭ꯔꯦꯔꯤ ꯑꯣꯐ ꯃꯅꯤꯄꯨꯔ ꯍꯥꯏꯁꯤ ꯌꯥꯝꯅ ꯀꯥꯟꯅꯕ, ꯇꯨꯡꯒꯤ ꯃꯅꯤꯄꯨꯔꯤ ꯂꯤꯇꯔꯦꯆꯔ ꯑꯦꯟ ꯀꯜꯆꯔꯒꯤ ꯍꯦꯔꯤꯇꯦꯖ, ꯑꯆꯧꯕ ꯄꯨꯀꯩ ꯑꯃ ꯑꯣꯏꯒꯗꯧꯔꯤꯕ ꯂꯥꯏꯕ꯭ꯔꯦꯔꯤ ꯑꯃꯅꯤ꯫ ꯃꯁꯤꯅ ꯃꯅꯤꯄꯨꯔꯤ ꯍꯥꯏꯕ ꯖꯥꯇꯤ ꯑꯁꯤ ꯃꯁꯛ ꯇꯥꯛꯄꯗ ꯑꯆꯧꯕ ꯃꯇꯦꯡ ꯄꯥꯡꯒꯅꯤ꯫ ꯃꯥꯂꯦꯝꯒꯤ ꯃꯐꯝ ꯈꯨꯗꯤꯡꯃꯛꯇ ꯂꯩꯔꯤꯕ ꯃꯅꯤꯄꯨꯔꯤ ꯃꯆꯥꯁꯤꯡꯁꯤꯅ ꯃꯈꯣꯏꯅ ꯄꯥꯅꯤꯡꯕ ꯂꯥꯏꯔꯤꯛꯁꯤ ꯄꯥꯒꯦ ꯍꯥꯏꯕ ꯐꯪꯒꯅꯤ ꯍꯧꯖꯤꯛ꯫ ꯃꯁꯤꯒꯤꯗꯃꯛꯇ ꯂꯥꯏꯕ꯭ꯔꯦꯔꯤꯁꯤ ꯂꯤꯡꯈꯠꯂꯤꯕꯅꯤ꯫ ꯑꯗꯨꯅ ꯑꯩꯍꯥꯛꯅ ꯑꯁꯤꯒꯨꯝꯕ ꯂꯥꯏꯕ꯭ꯔꯦꯔꯤꯁꯤ ꯂꯤꯡꯈꯠꯄ ꯅꯨꯃꯤꯠ ꯑꯁꯤꯗ ꯌꯥꯏꯐ ꯃꯪꯒꯣꯜ ꯄꯤꯖꯔꯤ꯫ ꯂꯥꯏꯕ꯭ꯔꯦꯔꯤꯁꯤ ꯃꯪꯒꯣꯜ ꯑꯣꯏꯕ ꯑꯣꯏꯁꯅꯨ꯫ ꯄꯥꯟꯗꯝ ꯍꯥꯏꯕꯗꯤ ꯐꯥꯏꯟꯗꯤꯡ ꯗ ꯚꯣꯏꯁꯦꯁꯅ ꯃꯈꯣꯏꯅ ꯄꯥꯝꯃꯤꯕ ꯄꯥꯟꯗꯝ ꯑꯗꯨꯁꯨ ꯃꯄꯨꯡ ꯐꯥꯅ ꯐꯪꯕ ꯑꯣꯏꯁꯅꯨ ꯍꯥꯏꯕ ꯋꯥꯐꯝꯁꯤꯡꯁꯤꯒ ꯂꯣꯏꯅꯅ ꯑꯩꯍꯥꯛꯅ ꯃꯌꯥꯝꯒꯤ ꯃꯐꯝꯗꯒꯤ ꯕꯤꯗꯥꯏ ꯂꯧꯖꯔꯤ, ꯈꯨꯔꯨꯝꯖꯔꯤ꯫ ꯄꯥꯕꯨꯡꯒꯤ ꯌꯥꯝꯅ ꯐꯖꯔꯕ ꯋꯥꯍꯩ ꯑꯗꯨꯒ ꯃꯪꯒꯣꯜ ꯄꯤꯅꯕꯤꯕꯒꯤꯗꯃꯛꯇ ꯊꯥꯒꯠꯆꯔꯤ, ꯈꯨꯔꯨꯝꯖꯔꯤ꯫ ꯄꯥꯕꯨꯡꯅ ꯌꯥꯝꯅ ꯁꯄꯣꯔꯇꯤꯞ ꯑꯣꯏꯕꯤꯕ ꯑꯗꯨꯒ ꯂꯝꯖꯤꯡꯕꯤꯕꯗꯨꯅ ꯉꯁꯤ ꯁꯨꯃꯥꯏꯅ ꯑꯩꯈꯣꯏꯅ ꯂꯥꯏꯕ꯭ꯔꯦꯔꯤ ꯑꯃ ꯍꯧꯗꯣꯛꯑꯁꯤꯒ ꯍꯥꯏꯕꯒꯤ ꯃꯪꯂꯥꯟꯁꯤ ꯆꯥꯎꯅ ꯑꯣꯏꯕ ꯉꯝꯕꯅꯤ꯫ ꯑꯗꯨꯒ ꯑꯩꯈꯣꯏꯅ ꯀꯣꯂꯥꯕꯣꯔꯦꯁꯟꯁꯦ ꯄꯥꯕꯨꯡꯅ ꯂꯥꯏꯔꯤꯛ ꯊꯥꯕꯗꯒꯤꯗꯤ ꯄꯥꯕꯨꯡꯁꯨ ꯑꯃꯨꯛꯇꯪ ꯑꯩꯈꯣꯏꯒꯤ ꯁꯣꯁꯤꯗ ꯃꯇꯦꯡ ꯄꯥꯡꯕꯤꯌꯨ, ꯌꯥꯎꯕꯤꯌꯨ ꯍꯥꯏꯅ ꯈꯨꯔꯨꯝꯖꯕꯗꯒꯤꯗꯤ ꯃꯊꯪ ꯃꯊꯪ ꯑꯩꯈꯣꯏꯅ ꯔꯤꯂꯤꯁ ꯇꯧꯖꯈ꯭ꯔꯦ꯫ ꯄꯥꯕꯨꯡꯅ ꯂꯤꯗ ꯇꯧꯕꯤꯔꯀꯥꯟꯗ ꯂꯦꯛꯆꯔ ꯑꯃꯗꯤ ꯄꯥꯕꯨꯡꯅ ꯑꯃꯨꯛ ꯏꯅꯤꯁꯤꯌꯦꯠ ꯇꯧꯔꯀꯥꯟꯗ ꯃꯅꯤꯄꯨꯔꯗ ꯂꯩꯕ ꯔꯥꯏꯇꯔꯁꯤꯡꯒꯤ ꯃꯣꯏꯒꯤ ꯋꯔꯛ ꯑꯃꯨꯛ ꯑꯩꯈꯣꯏꯅ ꯀꯚꯔ ꯇꯧꯖꯕ ꯐꯪꯕ, ꯁꯨꯃꯥꯏꯅ ꯇꯧꯗꯅ ꯑꯩꯈꯣꯏꯁꯦ ꯃꯁꯥ ꯃꯁꯥ ꯁꯨꯝ ꯆꯥꯎꯊꯣꯔꯛꯄꯒꯤ ꯑꯩꯈꯣꯏ ꯑꯣꯄꯣꯔꯆꯨꯅꯤꯇꯤ ꯐꯪꯖꯔꯦ꯫ ꯑꯗꯨꯒ ꯑꯩꯈꯣꯏꯅ ꯃꯁꯤꯗ ꯅꯤꯡꯁꯤꯡꯖꯒꯦ, ꯑꯍꯥꯟꯕꯗ ꯑꯩꯍꯥꯛꯅ ꯑꯣꯊꯔ ꯑꯅꯤꯒ ꯄꯥꯏꯂꯠ ꯇꯧꯖꯕꯅꯤ꯫ ꯄꯥꯕꯨꯡ ꯇꯣꯝꯕꯤꯅ ꯃꯥꯒꯤ ꯃꯁꯥꯃꯛꯀꯤ ꯂꯥꯏꯔꯤꯛꯁꯨ ꯑꯩꯈꯣꯏꯗ ꯄꯤꯕꯤꯔꯛꯑꯦ, "ꯑꯦ, ꯄꯥꯔꯣ, ꯄꯥꯔꯀꯥꯟꯗ ꯑꯩꯈꯣꯏ ꯃꯌꯥꯝꯗ ꯃꯁꯤ ꯁꯟꯗꯣꯛꯑꯁꯤ" ꯍꯥꯏꯕꯒꯤ꯫ ꯑꯗꯒꯤ ꯔꯥꯏꯇꯔ ꯑꯃꯒ ꯑꯩꯅ ꯀꯣꯂꯥꯕꯣꯔꯦꯠ ꯇꯧꯖꯩ꯫ ꯃꯤꯡ ꯑꯣꯏꯅ ꯄꯟꯖꯔꯕꯗ ꯗꯥꯛꯇꯔ ꯖꯣꯙꯆꯟꯗ꯭ꯔ ꯁꯅꯥꯁꯝ꯫ ꯗꯥꯛꯇꯔ ꯖꯣꯙꯆꯟꯗ꯭ꯔ ꯁꯅꯥꯁꯝꯁꯤ ꯀꯣꯂꯥꯕꯣꯔꯦꯠ ꯇꯧꯔꯕ ꯃꯇꯨꯡꯗ ꯑꯩꯈꯣꯏꯅ ꯃꯪꯂꯥꯟ ꯑꯁꯤ ꯁꯥꯒꯠꯃꯤꯟꯅꯔꯦ꯫ ꯃꯥꯒꯤ ꯂꯥꯏꯔꯤꯛ ꯊꯥꯖ ꯆꯅꯨꯁꯤ ꯄꯥꯔꯣ ꯍꯥꯏꯗꯅ ꯏꯃꯥꯅ ꯄꯥꯕ ꯍꯧꯕꯤꯔꯦ꯫ ꯄꯥꯕ ꯍꯧꯔꯛꯄꯒꯤ, ꯑꯍꯥꯟꯕ ꯄꯥꯕ ꯍꯧꯔꯛꯄꯒꯤ ꯏꯟ ꯕꯤꯇ꯭ꯋꯤꯟꯁꯤꯗ ꯌꯥꯝꯅ ꯅꯨꯡꯉꯥꯏꯇꯅ ꯃꯔꯛꯁꯤꯗ ꯑꯩꯅꯗꯤ ꯌꯥꯝꯅ ꯅꯨꯡꯁꯤꯅ ꯕꯕꯥ ꯍꯥꯏꯅ ꯀꯧꯖꯕ ꯗꯥꯛꯇꯔ ꯖꯣꯙꯆꯟꯗ꯭ꯔ ꯁꯅꯥꯁꯝꯁꯤ ꯂꯩꯈꯤꯗ꯭ꯔꯦ꯫ ꯃꯥ ꯂꯩꯈꯤꯗꯕꯁꯤ ꯌꯥꯝꯅ ꯅꯨꯡꯉꯥꯏꯇꯦ꯫ ꯉꯁꯤꯒꯤ ꯄ꯭ꯔꯣꯒ꯭ꯔꯥꯝ ꯑꯁꯤ ꯃꯥ ꯂꯩꯔꯝꯃꯒꯗꯤ ꯌꯥꯝꯅ ꯃꯥꯅ ꯍꯔꯥꯎꯅ ꯌꯥꯎꯕꯤꯒꯅꯤ ꯍꯥꯏꯅ ꯑꯩꯅ ꯈꯟꯖꯩ꯫ ꯑꯗꯨꯅ ꯕꯕꯥꯕꯨ ꯅꯤꯡꯁꯤꯡꯕ, ꯃꯥꯒꯤ ꯁꯄꯣꯔꯠꯄꯨ ꯈꯨꯔꯨꯝꯖꯕ ꯑꯣꯏꯅ ꯃꯥꯅ ꯌꯥꯝꯅ ꯄꯥꯝꯖꯕ ꯏꯁꯩ, ꯑꯩꯅꯁꯨ ꯌꯥꯝꯅ ꯄꯥꯝꯖꯕ ꯏꯁꯩ ꯑꯃꯇꯪ ꯃꯁꯥꯃꯛꯅ ꯃꯥꯒꯤ ꯚꯣꯏꯁꯅ ꯁꯛꯄꯤꯔꯝꯕ ꯏꯁꯩ ꯑꯁꯤ ꯑꯃꯨꯛꯇꯪ ꯊꯥꯖꯔꯛꯀꯦ, ꯑꯩꯈꯣꯏ ꯃꯌꯥꯝ ꯇꯥꯃꯤꯟꯅꯁꯤ꯫ ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ, ꯑꯩꯈꯣꯏꯕꯨ ꯀꯧꯔꯤ ꯈꯨꯠꯂꯥꯝ ꯇꯣꯏꯅ꯫ ꯈꯣꯡꯖꯣꯝ ꯆꯤꯡ, ꯆꯩꯔꯥꯎ ꯆꯤꯡ, ꯅꯣꯡꯃꯥꯏꯖꯤꯡ, ꯑꯩꯈꯣꯏꯕꯨ ꯉꯥꯏꯔꯤ ꯆꯤꯡꯅ ꯌꯦꯡꯅ, ꯑꯩꯈꯣꯏꯕꯨ ꯀꯧꯔꯤ ꯈꯨꯠꯂꯥꯝ ꯇꯣꯏꯅ꯫ ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ, ꯑꯩꯈꯣꯏꯕꯨ ꯀꯧꯔꯤ ꯈꯨꯠꯂꯥꯝ ꯇꯣꯏꯅ꯫ ꯈꯣꯡꯖꯣꯝ ꯆꯤꯡ, ꯆꯩꯔꯥꯎ ꯆꯤꯡ, ꯅꯣꯡꯃꯥꯏꯖꯤꯡ, ꯑꯩꯈꯣꯏꯕꯨ ꯉꯥꯏꯔꯤ ꯆꯤꯡꯅ ꯌꯦꯡꯅ, ꯑꯩꯈꯣꯏꯕꯨ ꯀꯧꯔꯤ ꯈꯨꯠꯂꯥꯝ ꯇꯣꯏꯅ꯫ ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ꯫ ꯆꯠꯂꯨꯔꯨꯁꯤ ꯂꯥꯎ꯫ ꯏꯔꯤꯜ ꯊꯧꯕꯥꯜ, ꯅꯝꯕꯨꯜ ꯏꯝꯐꯥꯜ, ꯅꯨꯡꯁꯤꯕꯒꯤ ꯏꯆꯦꯜ ꯆꯦꯜꯍꯜꯂꯨꯁꯤ ꯂꯥꯎ, ꯅꯨꯡꯁꯤꯕꯒꯤ ꯏꯆꯦꯜ ꯆꯦꯜꯍꯜꯂꯨꯁꯤ ꯂꯥꯎ꯫ ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ, ꯑꯩꯈꯣꯏꯕꯨ ꯀꯧꯔꯤ ꯈꯨꯠꯂꯥꯝ ꯇꯣꯏꯅ, ꯑꯩꯈꯣꯏꯕꯨ ꯀꯧꯔꯤ ꯈꯨꯠꯂꯥꯝ ꯇꯣꯏꯅ꯫ ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ꯫ ꯀꯁꯥꯔꯒꯤ ꯕꯔꯥꯛ, ꯇ꯭ꯔꯤꯄꯨꯔꯥ ꯍꯣꯖꯥꯏ, ꯁꯤꯂꯣꯡ ꯁꯤꯕꯁꯥꯒꯔ ꯇꯤꯟꯅꯔꯨꯁꯤ ꯂꯥꯎ꯫ ꯀꯁꯥꯔꯒꯤ ꯕꯔꯥꯛ, ꯇ꯭ꯔꯤꯄꯨꯔꯥ ꯍꯣꯖꯥꯏ, ꯁꯤꯂꯣꯡ ꯁꯤꯕꯁꯥꯒꯔ ꯇꯤꯟꯅꯔꯨꯁꯤ ꯂꯥꯎ꯫ ꯇꯝꯒꯤ ꯈꯣꯟꯖꯦꯜ, ꯆꯤꯡꯒꯤ ꯈꯣꯟꯊꯥꯡ, ꯃꯥꯂꯦꯝ ꯁꯤꯟꯅ ꯅꯤꯜꯍꯜꯂꯨꯁꯤ ꯂꯥꯎ, ꯃꯥꯂꯦꯝ ꯁꯤꯟꯅ ꯅꯤꯜꯍꯜꯂꯨꯁꯤ ꯂꯥꯎ꯫ ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ, ꯑꯩꯈꯣꯏꯕꯨ ꯀꯧꯔꯤ ꯈꯨꯠꯂꯥꯝ ꯇꯣꯏꯅ꯫ ꯈꯣꯡꯖꯣꯝ ꯆꯤꯡ, ꯆꯩꯔꯥꯎ ꯆꯤꯡ, ꯅꯣꯡꯃꯥꯏꯖꯤꯡ, ꯑꯩꯈꯣꯏꯕꯨ ꯉꯥꯏꯔꯤ ꯆꯤꯡꯅ ꯌꯦꯡꯅ, ꯑꯩꯈꯣꯏꯕꯨ ꯀꯧꯔꯤ ꯈꯨꯠꯂꯥꯝ ꯇꯣꯏꯅ꯫ ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ, ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ, ꯀꯧꯕ꯭ꯔꯨ ꯆꯤꯡ, ꯊꯥꯡꯖꯤꯡ ꯆꯤꯡ, ꯁꯤꯔꯣꯏ ꯆꯤꯡ꯫ ꯉꯁꯤ ꯕꯕꯥꯅ ꯂꯩꯔꯝꯃꯒꯗꯤ ꯃꯍꯥꯛꯅ ꯍꯔꯥꯎꯗꯅ ꯏꯁꯩ ꯁꯣꯏꯗꯅ ꯁꯛꯄꯤꯔꯝꯒꯅꯤ ꯍꯥꯏꯅ ꯑꯩꯅ ꯈꯟꯖꯩ꯫ ꯑꯗꯨꯅ ꯃꯥꯅ ꯁꯛꯄꯤꯔꯝꯕ ꯏꯁꯩ ꯑꯁꯤꯅ ꯑꯩꯈꯣꯏꯒꯤ ꯃꯪꯒꯣꯟ ꯑꯣꯏꯅ ꯑꯩꯅ ꯑꯗꯨꯃꯥꯏꯅ ꯂꯧꯖꯩ꯫ ꯑꯗꯨꯒ ꯎꯠꯆꯔꯤꯕ ꯑꯩꯈꯣꯏꯒꯤ ꯑꯩꯅ ꯁꯥꯏꯠꯇ ꯄꯨꯈꯠꯆꯔꯛꯏꯕ ꯚꯤꯗꯤꯑꯣ ꯑꯁꯤ ꯂꯥꯁ ꯏꯟꯇꯔꯚ꯭ꯌꯨ ꯑꯩꯅ ꯃꯥꯒꯤ ꯂꯧꯖꯈꯤꯕꯅꯤ, ꯃꯁꯤ ꯔꯤꯂꯤꯁ ꯇꯧꯗ꯭ꯔꯤ꯫ ꯃꯥ ꯂꯩꯈꯤꯗ꯭ꯔꯕ ꯃꯇꯨꯡꯗ ꯑꯩꯉꯣꯟꯗ ꯌꯥꯝꯅ ꯅꯨꯡꯉꯥꯏꯇꯕ ꯑꯃ ꯄꯣꯛꯏ꯫ ꯃꯥꯅ ꯌꯥꯝꯅ ꯂꯤꯇꯔꯦꯆꯔꯒꯤꯁꯤꯗ ꯄꯨꯛꯆꯦꯜ ꯆꯥꯎꯕ, ꯃꯥꯒꯤ ꯄꯤꯊꯣꯛꯄ, ꯃꯁꯥꯒꯤ ꯌꯥꯝꯅ ꯈꯟꯕ ꯅꯠꯇꯕ, ꯃꯥꯅ ꯍꯤꯖꯝ ꯑꯉꯥꯡꯍꯜꯒꯤ ꯁꯩꯔꯦꯡꯁꯤ ꯏꯪꯂꯤꯁꯇ ꯇ꯭ꯔꯥꯟꯁꯂꯦꯠ ꯇꯧꯕꯤꯔꯝꯕ, ꯑꯗꯨꯒ ꯑꯩꯈꯣꯏꯒꯤ ꯂꯤꯇꯔꯦꯆꯔꯒꯤ, ꯃꯅꯤꯄꯨꯔꯤ ꯂꯤꯇꯔꯦꯆꯔ ꯌꯥꯝꯅ ꯔꯤꯆ ꯑꯣꯏꯔꯕ ꯂꯤꯇꯔꯦꯆꯔꯁꯤ ꯒ꯭ꯂꯣꯕꯦꯜꯗ ꯀꯃꯥꯏꯅ ꯎꯍꯟꯒꯅꯤ ꯍꯥꯏꯕꯒꯤ ꯌꯥꯝꯅ ꯆꯥꯎꯕ ꯋꯥꯈꯜꯂꯣꯟ ꯑꯃ ꯈꯟꯕ, ꯑꯗꯒꯤ ꯇ꯭ꯔꯥꯟꯁꯂꯦꯇꯦꯠ ꯇꯧꯕꯗ ꯁ꯭ꯔꯤ ꯕꯤꯔꯦꯟꯒꯤ ꯄꯣꯏꯟ ꯇꯧꯕꯤꯔꯛꯄ, ꯑꯗꯨꯅ ꯌꯥꯝꯅ ꯄꯨꯛꯆꯦꯜ ꯆꯥꯎꯕ, ꯑꯗꯒꯤ ꯁꯨꯃꯥꯏꯅ ꯑꯩꯈꯣꯏꯅ ꯑꯥꯏꯗꯤꯌꯥ ꯑꯃ ꯍꯥꯏꯕ ꯀꯥꯟꯗ, "ꯑꯦ, ꯇꯧꯁꯤꯅꯦ" ꯍꯥꯏꯔꯒ ꯃꯥꯅ ꯊꯥꯖ ꯆꯅꯨꯁꯤ ꯑꯅꯧꯕ ꯌꯛ ꯌꯛ ꯂꯥꯎꯕ ꯅꯣꯚꯦꯜꯅꯤ꯫ ꯑꯗꯨ ꯑꯣꯏꯔꯒꯁꯨ ꯃꯥꯅ, "ꯑꯦ, ꯄꯩꯁꯥ ꯅꯨꯡꯁꯥ ꯑꯗꯨꯒꯤ ꯀꯩꯝ ꯈꯟꯗꯅ, ꯑꯦ, ꯇꯧꯁꯤ", ꯃꯥꯅ ꯏꯟꯇꯔꯦꯁ ꯂꯩꯔꯤꯕ, ꯑꯩꯈꯣꯏꯅ ꯈꯜꯂꯤꯕꯁꯤꯅ adoption for the love of Manipuri literature ꯁꯤꯅꯦꯕ꯫ ꯑꯗꯨꯃꯥꯏꯅ ꯍꯥꯏꯕꯁꯤꯗ ꯊꯥꯖ ꯆꯅꯨꯁꯦ ꯄꯥꯕ ꯍꯧꯖꯈꯤꯕꯅꯤ꯫ ꯕꯕꯥꯅ ꯂꯩꯈꯤꯗꯕ ꯃꯇꯨꯡꯁꯤꯗ ꯑꯩꯅ ꯑꯃꯨꯛ ꯀꯃꯥꯏꯅ ꯑꯩꯈꯣꯏꯅ ꯈꯟꯈꯤꯕ ꯄ꯭ꯔꯣꯖꯦꯛ ꯀꯃꯥꯏꯅ ꯄꯔꯁ꯭ꯌꯨ ꯇꯧꯒꯅꯤ ꯍꯥꯏꯅ ꯑꯩꯅ ꯋꯥꯈꯜ ꯈꯜꯂꯒ ꯕꯕꯥꯒꯤ ꯐꯦꯃꯤꯂꯤꯗ ꯔꯤꯆ ꯑꯥꯎꯠ ꯇꯧꯕꯗ ꯌꯥꯝꯅ ꯍꯔꯥꯎ ꯍꯔꯥꯎꯅ ꯕꯕꯥꯒꯤ ꯐꯦꯃꯤꯂꯤ, ꯃꯤꯡ ꯑꯣꯏꯅ ꯄꯟꯖꯔꯕꯗ ꯄꯣꯏꯔꯩꯒ ꯑꯩꯒ ꯍꯥꯟꯅ ꯋꯥꯔꯤ ꯁꯥꯟꯅꯖꯩ꯫ ꯑꯗꯨꯒ ꯕꯕꯥꯒꯤ ꯋꯥꯏꯐ, ꯃꯤꯡ ꯑꯣꯏꯅ ꯄꯟꯖꯔꯕꯗ ꯗꯣꯛꯇꯔ ꯕꯤꯌꯣꯅꯥ ꯈꯔꯨꯕꯣꯟꯅ ꯍꯔꯥꯎ ꯍꯔꯥꯎꯅ, "ꯑꯦ, ꯇꯧꯁꯤ, ꯑꯩꯈꯣꯏ ꯍꯥꯟꯅ ꯄ꯭ꯔꯣꯖꯦꯛ ꯇꯧꯕꯗꯨ ꯃꯈꯥ ꯆꯠꯊꯁꯤ" ꯍꯥꯏꯅ ꯍꯥꯏꯔꯛꯄꯤꯔꯛꯑꯒ ꯉꯁꯤꯒꯤ ꯑꯩꯈꯣꯏꯒꯤ ꯂꯣꯟꯆꯀꯤ ꯅꯨꯃꯤꯠꯁꯤꯗ ꯌꯥꯝꯅ ꯅꯨꯡꯁꯤꯕ ꯚꯤꯗꯤꯑꯣ ꯑꯃꯁꯨ ꯊꯥꯕꯤꯔꯛꯏ꯫ ꯃꯁꯤ ꯑꯩ ꯑꯃꯨꯛꯇꯪ ꯁꯤꯌꯔ ꯇꯧꯖꯔꯛꯀꯦ꯫ ꯇꯥꯕꯤꯕ ꯃꯌꯥꯝ ꯄꯨꯝꯅꯃꯛ ꯈꯨꯔꯨꯝꯖꯔꯤ꯫ ꯑꯩꯒꯤ ꯃꯩꯇꯩꯂꯣꯟꯗꯤ ꯁꯦꯡꯗꯕꯅꯤ, ꯃꯌꯥꯝ ꯋꯥꯔꯧꯕꯤꯒꯅꯨ꯫ ꯑꯩ ꯋꯥꯍꯩ ꯈꯔ ꯇꯥꯕꯤꯕ ꯃꯌꯥꯝ ꯄꯨꯝꯅꯃꯛ ꯈꯨꯔꯨꯝꯖꯔꯤ꯫ ꯑꯩꯒꯤ ꯃꯩꯇꯩꯂꯣꯟꯗꯤ ꯁꯦꯡꯗꯕꯅꯤ, ꯃꯌꯥꯝ ꯋꯥꯔꯧꯕꯤꯒꯅꯨ꯫ ꯑꯩ ꯋꯥꯍꯩ ꯈꯔ ꯏꯪꯒ꯭ꯔꯥꯖꯤ ꯑꯣꯏꯅ ꯍꯥꯏꯖꯒꯦ꯫ I am Biyona Kharuban, wife of late Professor Jodhachandra Sanasam. I and our children feel very honored and privileged to be part of today's occasion, that is launching of Library of Manipur. Although my husband was a medical doctor by profession, but his passion is rather were music and literature since childhood. This endeavor or the promotion of the literature is very much in line with his wishes. We wish every success in achieving the intended objectives of the endeavor of promoting and encouraging the Manipuri youths to enrich the literature of Manipur, the culture of Manipur, locally and globally. We, from our family, we would like to thank the committee members, especially Ibema Monica Ingudam and her mother, Ishebema Sarojini Ingudam, for including our family to be part of this function. Thank you all. Thank you so much. ꯍꯥꯏꯗꯤ ꯑꯩꯈꯣꯏꯅ ꯐꯦꯃꯤꯂꯤꯒꯤ ꯁꯄꯣꯔꯠ ꯑꯁꯤ ꯄꯤꯕꯤꯔꯛꯄ, ꯑꯗꯨꯒ ꯑꯩꯈꯣꯏꯅ ꯄ꯭ꯂꯥꯟ ꯇꯧꯕ ꯑꯗꯨ ꯑꯗꯨꯝ ꯃꯈꯥ ꯆꯠꯊꯁꯤ ꯍꯥꯏꯕ ꯑꯁꯤ, it means a lot, you know, to the upliftment and objective for Library of Manipur. So thank you, thank you so much. ꯑꯩꯈꯣꯏꯅ ꯃꯊꯪ ꯃꯊꯪ ꯁꯨꯃꯥꯏꯅ ꯀꯣꯂꯥꯕꯣꯔꯦꯁꯟꯁꯦ ꯂꯥꯛꯑꯕ ꯃꯇꯨꯡꯗ, ꯑꯩꯈꯣꯏꯅ ꯏꯃꯥꯒ ꯑꯩꯒꯅ ꯃꯅꯤꯄꯨꯔꯤ ꯂꯤꯇꯔꯦꯆꯔ ꯂꯥꯏꯚ ꯁꯣꯁꯤ ꯇꯧꯕꯗ ꯕꯦꯛ ꯑꯦꯟꯗꯁꯨ ꯌꯥꯝꯅ ꯁꯄꯣꯔꯠ ꯇꯧꯕꯤꯕ, ꯑꯣꯜꯔꯦꯗꯤ ꯍꯥꯟꯅꯗꯒꯤ ꯁꯄꯣꯔꯠ ꯇꯧꯕꯤꯕ ꯇꯤꯝ ꯂꯩ꯫ ꯑꯗꯨꯒ ꯑꯩꯈꯣꯏꯅ ꯂꯥꯏꯕ꯭ꯔꯦꯔꯤꯁꯤ ꯁꯥꯒꯠꯁꯤ ꯍꯥꯏꯕ ꯀꯥꯟꯗ ꯑꯗꯨꯗꯤ ꯀꯃꯤꯇꯤ ꯃꯦꯝꯕꯔ ꯁꯦꯝꯃꯁꯤ ꯍꯥꯏꯅ ꯀꯃꯤꯇꯤ ꯃꯦꯝꯕꯔ ꯑꯃꯨꯛꯇꯪ ꯏꯟꯇ꯭ꯔꯣꯗ꯭ꯌꯨꯁ ꯇꯧꯖꯒꯦ꯫ ꯀꯃꯤꯇꯤꯁꯤꯗ ꯑꯩꯈꯣꯏ ꯏꯃꯥ, ꯃꯥ ꯐꯥꯎꯟꯗꯔ ꯃꯁꯥꯃꯛ ꯌꯥꯎꯕꯤꯔꯒꯅꯤ꯫ ꯑꯗꯨꯒ ꯑꯅꯤꯁꯨꯕꯗ ꯂꯥꯏꯁ꯭ꯔꯝ ꯆꯤꯇ꯭ꯔ ꯗꯦꯕꯤ꯫ ꯂꯥꯏꯁ꯭ꯔꯝ ꯆꯤꯇ꯭ꯔ ꯗꯦꯕꯤꯁꯤ ꯑꯩꯅ ꯅꯦꯅꯦ ꯍꯥꯏꯅ ꯀꯧꯖꯕꯅꯤ꯫ Retired District Youth Coordinator, Nehru Yuva Kendra Sangathan. ꯑꯉꯥꯡ ꯑꯣꯏꯔꯤꯉꯩꯗꯒꯤ ꯃꯥꯅ ꯃꯥꯒꯤ ꯁꯣꯁꯤꯌꯦꯜ ꯋꯔꯛ ꯇꯧꯕꯁꯤꯗ ꯌꯥꯝꯅ ꯏꯟꯁꯄꯥꯏꯔꯤꯡ ꯑꯣꯏꯕ, ꯃꯥꯒꯤ ꯏꯚꯦꯟꯠ ꯌꯥꯎꯖꯕꯗ ꯁꯣꯁꯤꯌꯦꯜ ꯏꯝꯄꯦꯛ ꯄꯤꯕꯁꯦ꯫ ꯑꯗꯨꯅ ꯂꯤꯇꯔꯦꯆꯔꯒꯤ ꯑꯩꯈꯣꯏꯅ ꯇꯧꯖꯔꯤꯕ ꯏꯅꯤꯁꯤꯌꯦꯇꯤꯞꯁꯤꯗ ꯁꯣꯁꯤꯌꯦꯜ ꯏꯝꯄꯦꯛꯁꯤ ꯀꯃꯥꯏꯅ ꯄꯤꯒꯅꯤ ꯍꯥꯏꯕꯁꯤꯒꯤ ꯂꯤꯗꯔꯁꯤꯞꯁꯤ ꯃꯥꯒꯤ ꯑꯦꯗꯚꯥꯏꯁ ꯑꯃꯗꯤ ꯃꯥꯒꯤ ꯃꯈꯥꯗ ꯑꯩꯅ ꯁꯨꯝ ꯏꯟꯖꯔꯛꯄꯅꯤ꯫ ꯑꯗꯨꯅ ꯅꯦꯅꯦꯅ ꯌꯥꯝꯅ ꯅꯨꯡꯁꯤꯅ ꯃꯪꯒꯣꯟ ꯄꯤꯕꯤꯔꯛꯄ ꯋꯥꯍꯩ ꯑꯃꯅꯤ ꯑꯃꯨꯛꯇꯪ ꯁꯤꯌꯔ ꯇꯧꯖꯔꯛꯀꯦ꯫ ꯉꯁꯤ ꯐꯥꯏꯟꯗꯤꯡ ꯗ ꯚꯣꯏꯁꯦꯁꯀꯤ ꯂꯥꯏꯕ꯭ꯔꯦꯔꯤ ꯑꯃ, ꯃꯔꯨꯑꯣꯏꯅ ꯃꯅꯤꯄꯨꯔꯤꯁꯤꯡꯅ ꯏꯕ ꯂꯥꯏꯔꯤꯛ ꯃꯌꯥꯝ ꯑꯃ ꯍꯥꯡꯗꯣꯛꯅꯕ ꯍꯣꯠꯅꯔꯤꯕꯁꯤ ꯌꯥꯝꯅ ꯊꯥꯒꯠꯅꯤꯡꯉꯥꯏꯅꯤ꯫ ꯏꯟꯇꯔꯅꯦꯠꯀꯤ ꯖꯨꯒꯅꯤ ꯍꯥꯏꯅ ꯈꯪꯅꯔꯤꯕ ꯃꯇꯝꯁꯤꯗ ꯅꯍꯥꯔꯣꯜ ꯑꯃꯗꯤ ꯑꯉꯥꯡꯁꯤꯡꯅ ꯂꯥꯏꯔꯤꯛ ꯄꯥꯕꯒꯤ ꯍꯩꯅꯕꯤ ꯂꯩꯔꯛꯇ꯭ꯔꯦ꯫ ꯍꯦꯛ ꯈꯪꯗꯕ ꯊꯦꯡꯅꯕꯗ ꯃꯣꯕꯥꯏꯜ ꯍꯥꯡꯇꯣꯛꯂꯒ ꯌꯦꯡꯂꯦ, ꯑꯗꯨꯒ ꯈꯪꯂꯦ ꯍꯥꯏ꯫ ꯆꯨꯝꯃꯤ, ꯃꯔꯨꯑꯣꯏꯕ ꯀꯟꯁꯦꯞ ꯈꯪꯕꯗꯤ ꯌꯥꯏ, ꯃꯃꯨꯠ ꯇꯥꯅ ꯈꯪꯕꯗꯤ ꯅꯠꯇꯦ꯫ ꯖꯥꯇꯤꯒꯤ ꯃꯄꯥ ꯃꯍꯥꯠꯃꯥ ꯒꯥꯟꯙꯤꯅ ꯔꯨꯁꯀꯤꯟꯅ ꯏꯕ ꯑꯟꯇꯨ this ꯂꯥꯁ ꯍꯥꯏꯕ ꯂꯥꯏꯔꯤꯛ ꯑꯗꯨ ꯄꯥꯔꯨꯕꯗꯒꯤ ꯃꯍꯥꯛꯀꯤ ꯄꯨꯟꯁꯤꯗ ꯃꯤꯌꯥꯝꯒꯤ ꯌꯥꯏꯐꯅꯕ ꯍꯥꯏꯕ ꯋꯥꯍꯩ ꯋꯥꯈꯜꯂꯣꯟꯗ ꯃꯥꯏ ꯑꯣꯟꯁꯤꯟꯕ ꯍꯣꯠꯅꯕꯗ ꯊꯧꯅꯥ ꯍꯥꯞꯈꯤ ꯍꯥꯏꯕꯤꯔꯝꯃꯤ꯫ ꯃꯄꯨꯡ ꯐꯥꯕ ꯃꯤ ꯑꯃ ꯑꯣꯏꯒꯦ ꯍꯥꯏꯔꯕꯗꯤ ꯂꯥꯏꯔꯤꯛ ꯌꯥꯝꯅ ꯄꯥꯒꯗꯕꯅꯤ, ꯂꯥꯏꯔꯤꯛ ꯄꯥꯕꯒꯤ ꯍꯩꯅꯕꯤ ꯊꯝꯒꯗꯕꯅꯤ꯫ ꯑꯩꯈꯣꯏ ꯄꯨꯝꯅꯃꯛꯅ ꯃꯣꯅꯤꯀꯥ ꯏꯉꯨꯗꯝꯅ ꯍꯣꯠꯅꯖꯔꯤꯕ ꯂꯥꯏꯕ꯭ꯔꯦꯔꯤ ꯑꯁꯤꯕꯨ ꯃꯄꯨꯡ ꯐꯥꯅ ꯆꯥꯎꯈꯠꯅꯕ ꯃꯇꯦꯡ ꯄꯥꯡꯃꯤꯟꯅꯁꯤ꯫ ꯅꯦꯅꯦꯒꯤ ꯋꯥꯍꯩ ꯑꯁꯤ ꯃꯪꯒꯣꯟꯒꯤꯗꯃꯛꯇ ꯇꯥꯕꯤꯔꯕ ꯃꯇꯨꯡꯗ, ꯑꯩꯈꯣꯏꯒꯤ ꯃꯊꯪꯒꯤ ꯀꯃꯤꯇꯤ ꯆꯦꯌꯔ ꯑꯣꯏꯅ ꯑꯣꯏꯕꯤꯌꯨ ꯍꯥꯏꯕꯗ ꯌꯥꯕꯤꯔꯛꯑꯕ ꯄ꯭ꯔꯣꯐꯦꯁꯔ ꯑꯔꯨꯅꯥ ꯅꯍꯥꯛꯄꯝ, ꯍꯦꯗ ꯑꯣꯐ ꯗꯤꯄꯥꯔꯠꯃꯦꯟ, ꯃꯅꯤꯄꯨꯔꯤ ꯌꯨꯅꯤꯚꯔꯁꯤꯇꯤꯗ ꯂꯩꯕꯤꯕ, ꯃꯥꯅ ꯑꯦꯛꯁꯄꯔꯠ ꯑꯣꯏꯅ ꯑꯩꯈꯣꯏꯒꯤ ꯃꯅꯤꯄꯨꯔꯤ ꯂꯤꯇꯔꯦꯆꯔꯁꯤꯗ ꯀꯔꯤ ꯍꯥꯞꯁꯤꯒꯦ, ꯀ꯭ꯔꯤꯇꯤꯛ ꯑꯣꯏꯅ ꯀꯔꯤ ꯀꯔꯤ ꯑꯩꯈꯣꯏꯗ ꯇꯥꯛꯄꯤꯕ ꯍꯥꯏꯕ ꯇꯥꯔꯦꯀꯣ꯫ ꯑꯗꯨꯅ ꯃꯥꯅ ꯆꯦꯌꯔ ꯑꯣꯏꯅ ꯑꯩꯈꯣꯏꯒꯤ ꯀꯃꯤꯇꯤ ꯃꯦꯝꯕꯔ ꯑꯣꯏꯅ ꯂꯩꯕꯤꯕꯅꯤ꯫ ꯃꯥꯒꯤ ꯋꯥꯔꯣꯜ ꯊꯝꯖꯒꯦ, ꯑꯃꯨꯛꯇꯪ ꯇꯥꯃꯤꯟꯅꯁꯤ꯫ ꯉꯁꯤ ꯃꯦꯔꯥꯒꯤ ꯊꯥꯅꯤꯜ ꯌꯥꯏꯐꯔꯕ ꯅꯨꯃꯤꯠ 20 ꯑꯣꯛꯇꯣꯕꯔ 2021 ꯅꯨꯃꯤꯠ ꯑꯁꯤꯗ ꯃꯅꯤꯄꯨꯔꯤ ꯂꯣꯟꯒꯤ ꯏ-ꯂꯥꯏꯕ꯭ꯔꯦꯔꯤ ꯑꯃ ꯍꯧꯗꯣꯛꯄꯒꯤ ꯊꯧꯔꯝ ꯑꯁꯤ ꯃꯦꯔꯥꯒꯤ ꯊꯥꯅꯤꯜꯅ ꯉꯥꯟꯕꯒꯨꯝꯅ ꯃꯇꯝ ꯄꯨꯝꯅꯃꯛꯇ ꯃꯅꯤꯄꯨꯔꯤ ꯖꯥꯇꯤꯒꯤ ꯃꯁꯛ ꯇꯥꯛꯄ ꯉꯝꯕ ꯂꯧꯁꯤꯡꯒꯤ ꯄꯨꯀꯩ ꯑꯣꯏꯕ ꯂꯥꯏꯕ꯭ꯔꯦꯔꯤ ꯑꯃ ꯑꯣꯏꯅ ꯉꯥꯜꯍꯟꯕꯤꯌꯨ ꯍꯥꯏꯅ ꯇꯥꯏꯕꯪ ꯃꯄꯨꯒꯤ ꯃꯐꯝꯗ ꯅꯤꯖꯔꯤ꯫ ꯂꯥꯏꯕ꯭ꯔꯦꯔꯤ ꯍꯥꯏꯕꯁꯤ ꯂꯧꯁꯤꯡꯒꯤ ꯄꯨꯀꯩꯅꯤ꯫ ꯂꯩꯕꯥꯛ ꯃꯆꯥ ꯇꯥꯕ ꯆꯥꯎꯈꯠꯄ ꯖꯥꯇꯤꯅꯤ ꯍꯥꯏꯕꯁꯤ ꯃꯄꯥ ꯃꯄꯨꯅ ꯊꯝꯕꯤꯔꯝꯕ ꯂꯥꯏꯔꯤꯛꯀꯤ ꯄꯨꯀꯩ ꯂꯪꯒꯩ ꯂꯥꯏꯕ꯭ꯔꯦꯔꯤ ꯑꯗꯨꯅ ꯃꯌꯦꯛ ꯁꯦꯡꯅ ꯇꯥꯛꯏ꯫ ꯂꯧꯁꯤꯡꯒꯤ ꯂꯪꯒꯩ ꯑꯣꯏꯔꯤꯕ ꯂꯥꯏꯔꯤꯛꯁꯤꯡ ꯑꯁꯤ ꯃꯥꯡꯍꯟ ꯇꯥꯛꯍꯟꯗꯅ ꯂꯤꯗꯨꯅ ꯊꯝꯅꯩ꯫ ꯑꯗꯨꯕꯨ ꯃꯐꯝ ꯃꯇꯝ ꯈꯨꯗꯤꯡꯃꯛꯇ ꯍꯦꯛꯇ ꯐꯪꯕ ꯌꯥꯕꯒꯤ ꯈꯨꯗꯣꯡꯆꯥꯕꯗꯤ ꯋꯥꯠꯇꯨꯅꯇ ꯂꯥꯛꯏ꯫ ꯂꯥꯏꯕ꯭ꯔꯦꯔꯤꯗ ꯂꯥꯏꯔꯤꯛ ꯄꯥꯅꯕꯒꯤꯗꯃꯛꯇ ꯃꯃꯤꯡ ꯂꯩꯔꯕ ꯂꯥꯏꯕ꯭ꯔꯦꯔꯤ ꯀꯌꯥꯗ ꯌꯥꯝꯅ ꯋꯥꯅ ꯆꯠꯇꯨꯅ, ꯃꯇꯝ ꯀꯥꯏꯊꯣꯛꯑꯒ ꯆꯠꯇꯅ, ꯁꯦꯜ ꯇꯤꯡꯅ ꯃꯤꯑꯣꯏꯕꯅ ꯂꯧꯁꯤꯡꯁꯤ ꯇꯥꯟꯅꯩ, ꯊꯤꯅꯩ꯫ ꯑꯗꯨꯕꯨ ꯍꯧꯖꯤꯛꯇꯤ ꯏꯟꯐꯣꯔꯃꯦꯁꯟ ꯇꯦꯛꯅꯣꯂꯣꯖꯤꯅ ꯆꯥꯎꯈꯠꯂꯛꯄꯗꯒꯤꯗꯤ ꯑꯔꯥꯞꯄ ꯑꯅꯛꯄ ꯍꯥꯏꯕ ꯂꯩꯇꯅ ꯃꯤꯑꯣꯏꯕꯅ ꯂꯧꯁꯤꯡꯁꯤ ꯏꯔꯥꯏ ꯂꯥꯏꯅ ꯐꯪꯕ ꯉꯝꯕꯒꯤ ꯈꯨꯗꯣꯡꯆꯥꯕ ꯑꯗꯨ ꯂꯩꯔꯦ꯫ ꯍꯧꯖꯤꯛꯀꯤ ꯃꯇꯝꯗꯗꯤ ꯁ꯭ꯃꯥꯔꯠ ꯐꯣꯟ ꯑꯃꯕꯨ ꯄꯥꯏꯔꯕꯗꯤ ꯏꯟꯐꯣꯔꯃꯦꯁꯟ ꯀꯌꯥ ꯈꯨꯗꯛ ꯈꯨꯗꯛꯇ ꯍꯦꯛꯇꯃꯛ ꯐꯪꯕ ꯉꯝꯂꯦ꯫ ꯃꯁꯤꯒꯤ ꯈꯨꯗꯣꯡꯆꯥꯕ ꯑꯁꯤ ꯂꯧꯗꯨꯅ ꯑꯩꯈꯣꯏꯅ ꯃꯤꯑꯣꯏꯕꯒꯤ ꯂꯧꯁꯤꯡ, ꯃꯅꯤꯄꯨꯔꯤ ꯈꯣꯔꯤꯔꯣꯟꯒꯤ, ꯀꯜꯆꯔꯒꯤ, ꯅꯥꯠꯀꯤ ꯂꯥꯏꯕ꯭ꯔꯦꯔꯤ ꯑꯃ ꯍꯥꯡꯅꯕꯒꯤ ꯊꯧꯔꯥꯡ ꯇꯧꯕ ꯍꯥꯏꯕꯁꯦ ꯍꯧꯖꯤꯛꯀꯤ ꯃꯇꯝꯁꯤꯒ ꯆꯞ ꯆꯥꯟꯅꯕ ꯑꯗꯨꯒꯨꯝꯕ ꯈꯣꯡꯊꯥꯡ ꯑꯃꯅꯤ꯫ ꯏ-ꯂꯥꯏꯕ꯭ꯔꯦꯔꯤ ꯍꯥꯏꯕꯁꯤ ꯃꯥꯂꯦꯝꯒꯤ ꯃꯐꯝ ꯀꯌꯥꯗꯗꯤ ꯌꯥꯝꯅ ꯂꯩꯅꯔꯕꯅꯤ꯫ ꯑꯣꯗꯤꯑꯣ ꯑꯣꯏꯅ, ꯚꯤꯗꯤꯑꯣ ꯑꯣꯏꯅ, ꯏꯇꯤꯍꯥꯁ ꯈꯪꯗꯦ, ꯂꯤꯇꯔꯦꯆꯔ ꯈꯪꯗꯦ, ꯄꯨꯝꯅꯃꯛꯁꯦ ꯁꯨꯞꯆꯤꯜꯂꯒ ꯖꯤꯁ ꯑꯣꯏꯅ ꯊꯝꯗꯨꯅ ꯃꯈꯜ ꯃꯈꯜꯒꯤ ꯂꯩꯔꯤꯕꯁꯦ꯫ ꯑꯗꯨꯗ ꯑꯩꯈꯣꯏ ꯃꯅꯤꯄꯨꯔꯤ ꯈꯣꯔꯤꯔꯣꯜ, ꯃꯅꯤꯄꯨꯔꯤ ꯂꯤꯇꯔꯦꯆꯔ ꯑꯦꯟ ꯀꯜꯆꯔꯒꯤꯗꯤ ꯌꯥꯝ ꯍꯦꯟꯅ ꯂꯝꯁꯤꯗ ꯈꯨꯗꯣꯡꯆꯥꯅ ꯄꯩꯔꯒ ꯊꯝꯕ ꯍꯥꯏꯕꯗꯨꯃꯛꯇꯤ ꯑꯣꯏꯗ꯭ꯔꯤ꯫ ꯈꯣꯡꯊꯥꯡꯁꯤ ꯋꯥꯈꯜꯗ ꯂꯩꯅꯔꯛꯑꯦ, ꯈꯔ ꯈꯔ ꯆꯪꯁꯤꯟꯅꯔꯛꯑꯦ꯫ ꯑꯁꯤꯒꯨꯝꯕ ꯃꯇꯝꯁꯤꯗ ꯋꯥꯈꯜ ꯈꯟꯕ ꯍꯥꯏꯕꯁꯤꯅ ꯑꯃꯅꯤ, ꯑꯗꯨꯒ ꯊꯕꯛ ꯑꯣꯏꯅ ꯄꯥꯏꯈꯠꯂꯒ ꯃꯥꯡꯂꯣꯝꯗ ꯈꯨꯃꯥꯡ ꯆꯥꯎꯁꯤꯟꯅ ꯆꯪꯁꯤꯜꯂꯛꯄ ꯍꯥꯏꯕꯁꯤꯅꯤ ꯑꯩꯈꯣꯏꯅ ꯇꯉꯥꯏ ꯐꯗꯅ ꯇꯧꯗꯕ ꯌꯥꯗ꯭ꯔꯤꯕ ꯍꯧꯖꯤꯛꯀꯤ ꯃꯇꯝꯁꯤꯒꯤ ꯌꯥꯝꯅ ꯃꯔꯨ ꯑꯣꯏꯕ ꯍꯥꯏꯕ ꯇꯥꯔꯒꯗꯤ ꯃꯁꯤꯅꯤ꯫ ꯑꯁꯤꯒꯨꯝꯕ ꯃꯇꯝꯁꯤꯗ ꯑꯩꯈꯣꯏꯒꯤ USAꯒꯤ ꯃꯦꯔꯤꯂꯦꯟꯗ ꯂꯩꯔꯤꯕꯤ ꯏꯕꯦꯝꯃ ꯃꯣꯅꯤꯀꯥ ꯏꯉꯨꯗꯝꯅ ꯑꯁꯤꯒꯨꯝꯕ ꯃꯅꯤꯄꯨꯔꯤ ꯂꯣꯟꯒꯤ, ꯃꯅꯤꯄꯨꯔꯤ ꯈꯣꯔꯤꯔꯣꯟꯒꯤ, ꯃꯅꯤꯄꯨꯔꯤ ꯅꯥꯠꯀꯤ ꯈꯣꯝꯖꯤꯟꯅꯕ ꯄꯨꯀꯩ ꯂꯪꯒꯩ ꯑꯣꯏꯅꯕ ꯏ-ꯂꯥꯏꯕ꯭ꯔꯦꯔꯤ ꯑꯃ ꯂꯤꯡꯈꯠꯁꯤ ꯍꯥꯏꯅ ꯍꯥꯏꯕꯒꯤ ꯋꯥꯐꯝ ꯑꯃ ꯄꯨꯈꯠꯄꯤꯔꯛꯄꯁꯦ ꯌꯥꯝꯅ ꯊꯥꯒꯠꯆꯅꯤꯡꯏ꯫ ꯍꯥꯏꯔꯤꯕ ꯋꯥꯐꯝ ꯑꯁꯤ ꯃꯣꯅꯤꯀꯥ ꯏꯕꯦꯝꯃꯒꯤ ꯃꯃꯥ ꯏꯕꯦꯝꯃ ꯑꯣꯏꯕꯤꯔꯤꯕꯤ, ꯗꯤꯜꯂꯤꯗ ꯍꯧꯖꯤꯛ ꯍꯧꯖꯤꯛ ꯂꯩꯕꯤꯔꯤꯕꯤ ꯑꯣꯖꯥ ꯁꯔꯣꯖ ꯅꯂꯤꯅꯤ ꯑꯅꯤꯅ ꯄꯨꯜꯂꯀꯥꯟꯗ ꯊꯋꯥꯏ ꯌꯥꯎꯅ ꯆꯪꯁꯤꯜꯂꯛꯏꯕ ꯈꯣꯡꯐꯝ ꯑꯁꯤ ꯑꯩꯈꯣꯏꯒꯤ ꯑꯣꯖꯥ ꯄ꯭ꯔꯣꯐꯦꯁꯔ ꯅꯣꯡꯃꯥꯏꯊꯦꯝ ꯇꯣꯝꯕꯤꯅ ꯑꯃꯨꯛ ꯂꯝꯖꯤꯡꯕꯤꯗꯨꯅ, ꯑꯃꯨꯛ ꯁꯦꯟꯅꯕꯤꯗꯨꯅ, ꯏ-ꯂꯥꯏꯕ꯭ꯔꯦꯔꯤ ꯑꯃꯒꯤ ꯇꯉꯥꯏꯐꯗꯕꯁꯤ ꯀꯔꯤꯅꯣ, ꯀꯔꯤꯕꯨ ꯄ꯭ꯔꯤꯖꯥꯕ ꯇꯧꯔꯒ ꯉꯥꯛ ꯁꯦꯜꯂꯒ ꯊꯝꯁꯤꯒꯦ ꯍꯥꯏꯅ ꯍꯥꯏꯕꯒꯤ ꯋꯥꯐꯝꯁꯤꯗ ꯑꯃꯨꯛ ꯃꯌꯥꯝ ꯄꯨꯝꯅꯃꯛꯁꯦ ꯀꯣꯟꯁꯤꯟꯕꯤꯔꯛꯄ ꯍꯥꯏꯅꯤꯡꯉꯥꯏ ꯂꯩꯇꯅ ꯊꯥꯒꯠꯆꯅꯤꯡꯏ꯫ ꯑꯩꯈꯣꯏ ꯏꯁꯥ ꯏꯁꯥꯒꯤ ꯊꯧꯗꯥꯡ, ꯑꯩꯈꯣꯏꯒꯤ ꯏꯃꯥ ꯂꯣꯟꯒꯤ, ꯑꯩꯈꯣꯏꯒꯤ ꯈꯣꯔꯤꯔꯣꯜꯒꯤ ꯊꯧꯗꯥꯡ ꯑꯁꯤ ꯄꯨꯟꯅ ꯌꯥꯃꯤꯟꯅꯁꯤ, ꯇꯧꯃꯤꯟꯅꯁꯤ ꯍꯥꯏꯕꯒꯤ ꯈꯣꯡꯐꯝ ꯑꯗꯨꯅꯤ꯫ ꯑꯩꯈꯣꯏꯁꯨ ꯃꯗꯨꯗ ꯁꯔꯨꯛ ꯌꯥꯖꯒꯦ꯫ ꯁꯔꯨꯛ ꯌꯥꯕ ꯐꯪꯕꯁꯤꯁꯨ ꯌꯥꯝꯅ ꯅꯨꯡꯉꯥꯏꯖꯩ꯫ ꯑꯗꯨꯒ ꯊꯣꯏꯗꯣꯛꯅ ꯏꯕꯦꯝꯃ ꯃꯣꯅꯤꯀꯥ ꯃꯊꯧ ꯆꯤꯟꯈ꯭ꯔꯕꯅꯤ꯫ ꯑꯗꯨꯕꯨ ꯐꯅ ꯌꯥꯝꯅ ꯊꯧꯒꯥꯏ ꯆꯤꯜꯂꯒꯁꯨ ꯍꯥꯏꯔꯤꯕ ꯏ-ꯂꯥꯏꯕ꯭ꯔꯦꯔꯤ ꯍꯥꯏꯕꯁꯦ ꯍꯧꯖꯤꯛꯀꯤ ꯃꯇꯝꯗ ꯂꯩꯇ꯭ꯔꯒꯗꯤ ꯃꯁꯤ ꯁꯨꯡꯌꯥ ꯌꯥꯗꯕ ꯑꯗꯨꯒꯨꯝꯕ ꯑꯃ ꯑꯣꯏꯔꯕꯅꯤ꯫ ꯑꯩꯈꯣꯏꯁꯦ ꯃꯅꯤꯄꯨꯔꯤ ꯍꯥꯏꯕ ꯖꯥꯇꯤꯁꯦ ꯇꯨꯡꯂꯣꯝꯗ ꯑꯃꯨꯛ ꯍꯟꯗꯅ ꯂꯩꯍꯧꯔꯒꯅꯤ, ꯃꯥꯡꯂꯣꯝꯗ ꯆꯪꯁꯤꯟꯕꯒꯤ ꯈꯣꯡꯐꯝꯁꯦ ꯋꯥꯠꯂꯒꯅꯤ ꯍꯥꯏꯅ ꯈꯟꯕꯤꯗꯨꯅ ꯁꯃꯨꯗ꯭ꯔ ꯏꯋꯥꯡꯃꯗ ꯂꯝꯗꯝ ꯇꯥꯝꯅ ꯂꯩꯔꯒꯁꯨ ꯃꯃꯥꯂꯣꯟꯕꯨ ꯅꯨꯡꯁꯤꯕꯒꯤ ꯏꯅꯣꯠ ꯋꯥꯈꯜ ꯑꯗꯨꯗꯤ ꯆꯦꯠꯅ ꯂꯩꯕꯤ ꯏꯕꯦꯝꯃ ꯃꯣꯅꯤꯀꯥꯅꯤ꯫ ꯑꯗꯨꯅ ꯆꯤꯟꯈ꯭ꯔꯕ ꯃꯇꯝ, ꯌꯥꯝꯈ꯭ꯔꯕ ꯊꯧꯒꯥꯏꯗꯨꯒꯤ ꯃꯊꯛꯇ ꯑꯩꯒꯤ ꯖꯥꯇꯤꯒꯤ, ꯑꯩꯒꯤ ꯂꯣꯟꯒꯤꯅꯤ ꯍꯥꯏꯗꯨꯅ ꯑꯆꯧꯕ ꯊꯧꯗꯥꯡꯁꯦ ꯑꯃꯨꯛꯀ ꯂꯧꯅꯅꯕ ꯍꯣꯠꯅꯔꯛꯏꯕꯁꯤ ꯌꯥꯝꯅ ꯅꯨꯡꯉꯥꯏꯖꯩ꯫ ꯑꯗꯣ ꯑꯩꯈꯣꯏꯁꯤꯅ ꯍꯧꯖꯤꯛꯁꯤ, ꯍꯧꯖꯤꯛ ꯃꯇꯝꯒꯤ ꯃꯅꯤꯄꯨꯔꯤꯁꯤꯡꯁꯤ ꯍꯧꯖꯤꯛ ꯃꯇꯝꯁꯤꯗ ꯑꯅꯧꯕ ꯄꯨꯟꯁꯤꯔꯣꯜ ꯑꯃꯁꯨ ꯑꯩꯈꯣꯏꯅ ꯊꯦꯡꯅꯔꯦ꯫ ꯀꯔꯝꯕ ꯑꯅꯧꯕ ꯄꯨꯟꯁꯤꯔꯣꯜꯅꯣ ꯍꯥꯏꯕꯗ, ꯃꯅꯤꯄꯨꯔꯤ ꯖꯥꯇꯤꯁꯦ ꯃꯁꯤꯡ ꯄꯪꯌꯥꯝ ꯌꯥꯝꯗ꯭ꯔꯕꯁꯨ, ꯍꯧꯖꯤꯛꯇꯤ ꯍꯤꯡꯅꯅꯕꯒꯤ ꯂꯝꯕꯤꯗ ꯃꯇꯝꯒꯤ ꯈꯨꯗꯣꯜ ꯑꯣꯏꯅ, ꯃꯇꯝꯒꯤ ꯈꯣꯡꯆꯠ ꯑꯣꯏꯅ ꯃꯥꯂꯦꯝꯒꯤ ꯃꯐꯝ ꯀꯌꯥꯗ ꯈꯨꯟꯗꯥ ꯂꯩꯇꯥꯗꯨꯅ ꯂꯩꯅꯔꯛꯑꯦꯕ꯫ ꯏꯟꯗꯤꯌꯥ ꯃꯅꯨꯡꯗꯇ ꯅꯠꯇꯅ, USAꯗ, UKꯗ, ꯑꯁꯇ꯭ꯔꯦꯂꯤꯌꯥꯗ, ꯀꯅꯥꯗꯥ, ꯑꯗꯒꯤ ꯖꯄꯥꯟ, ꯑꯗꯩ ꯅꯦꯄꯥꯜꯅꯆꯤꯡꯕ ꯂꯩꯕꯥꯛ ꯀꯌꯥ ꯀꯌꯥꯗ ꯃꯁꯤꯡ ꯌꯥꯝꯗ꯭ꯔꯕꯁꯨ ꯇꯣꯈꯥꯏ ꯇꯣꯈꯥꯏꯅ ꯃꯁꯤꯗ ꯃꯅꯤꯄꯨꯔꯤꯁꯤꯡꯁꯦ ꯂꯩꯕꯁꯤ ꯍꯧꯖꯤꯛꯁꯦ ꯍꯧꯔꯕꯅꯦꯕ꯫ ꯃꯈꯣꯏꯗꯁꯨ ꯃꯃꯥꯂꯣꯟꯕꯨ ꯅꯨꯡꯁꯤꯖꯕꯒꯤ, ꯃꯖꯥꯇꯤꯒꯤ ꯁꯥꯍꯤꯇ꯭ꯌꯒꯤ ꯏꯈꯧ ꯂꯥꯡꯕꯁꯦ, ꯈꯣꯔꯤꯔꯣꯜꯒꯤ ꯈꯧꯔꯥꯡꯕꯁꯦ ꯑꯗꯨꯝ ꯄꯣꯛꯇꯕ ꯅꯠꯇꯦ, ꯇꯥꯅꯤꯡꯉꯤꯕꯅꯤ, ꯈꯪꯅꯤꯡꯉꯤꯕꯅꯤ꯫ ꯃꯗꯨꯗ ꯑꯩꯈꯣꯏꯒꯤ ꯏ-ꯂꯥꯏꯕ꯭ꯔꯦꯔꯤ ꯑꯁꯤꯅ ꯑꯗꯨꯒꯨꯝꯕ ꯈꯧꯔꯥꯡꯉꯤꯕꯁꯤꯡꯗꯨꯗ ꯋꯥꯈꯜꯒꯤ, ꯂꯧꯁꯤꯡꯒꯤ, ꯑꯗꯨꯒ ꯃꯃꯥꯂꯣꯟꯒꯤ ꯀꯩꯅꯣꯁꯦ ꯄꯤꯕ ꯉꯝꯃꯕꯗꯤ, ꯃꯁꯤ ꯑꯩꯈꯣꯏꯅ ꯆꯪꯁꯤꯟꯖꯔꯤꯕ ꯈꯣꯡꯊꯥꯡ ꯑꯁꯤꯒꯤ ꯑꯆꯧꯕ ꯃꯥꯏ ꯄꯥꯛꯄ ꯑꯣꯏꯒꯗꯧꯔꯤꯕꯅꯤ꯫ ꯑꯗꯨꯒ ꯃꯁꯤꯅ ꯑꯅꯧꯕ ꯃꯇꯝꯒꯤ ꯋꯥꯅꯤ꯫ ꯄꯨꯋꯥꯔꯤꯒꯤ ꯂꯤꯛꯂꯝꯗꯁꯨ ꯆꯍꯤꯆꯥ ꯀꯌꯥꯒꯤ ꯃꯃꯥꯡꯗ ꯑꯩꯈꯣꯏꯒꯤ ꯀꯩꯅꯣꯗ, ꯕꯪꯒ꯭ꯂꯥꯗꯦꯁꯇ, ꯃ꯭ꯌꯥꯟꯃꯥꯔꯗ ꯍꯥꯟꯅꯁꯨ ꯈꯨꯟꯗꯥ ꯂꯩꯇꯥꯗꯨꯅ ꯌꯥꯝ ꯉꯟꯅ ꯂꯩꯈ꯭ꯔꯕꯅꯤ꯫ ꯃꯈꯣꯏꯁꯤꯡꯁꯨ ꯃꯩꯇꯩ ꯖꯥꯇꯤꯅꯤ, ꯃꯅꯤꯄꯨꯔꯤꯅꯤ ꯍꯥꯏꯕꯁꯦ ꯉꯥꯛꯇꯨꯅ ꯍꯤꯡꯅꯅꯕ ꯌꯥꯝꯅ ꯀꯟꯅ ꯍꯣꯠꯅꯕꯤꯔꯤ꯫ ꯃꯈꯣꯏꯅꯁꯨ ꯈꯧꯔꯥꯡꯉꯤ꯫ ꯀꯔꯤꯅꯣ ꯑꯩꯈꯣꯏꯒꯤ ꯖꯥꯇꯤꯒꯤ ꯁꯥꯍꯤꯇ꯭ꯌꯁꯤ ꯀꯔꯤꯅꯣ, ꯈꯣꯔꯤꯔꯣꯜꯁꯤ ꯀꯔꯤꯅꯣ ꯍꯥꯏꯕꯁꯦ ꯈꯪꯅꯤꯡꯕ ꯉꯥꯛꯇꯅꯤ꯫ ꯑꯗꯨꯅ ꯍꯧꯖꯤꯛꯀꯤ ꯃꯇꯝꯗꯗꯤ ꯀꯩꯅꯣ ꯍꯥꯏꯕꯁꯦ, ꯂꯥꯏꯕ꯭ꯔꯦꯔꯤ ꯍꯥꯏꯕꯁꯦ ꯃꯃꯥꯡꯉꯩꯒꯨꯝꯅ ꯑꯔꯥꯞꯄ ꯑꯅꯛꯄ ꯍꯥꯏꯕꯁꯦ ꯂꯩꯇꯅ, ꯁ꯭ꯃꯥꯔꯠ ꯐꯣꯟ ꯑꯃ ꯄꯥꯏꯔꯒꯗꯤ ꯂꯥꯏꯕ꯭ꯔꯦꯔꯤꯁꯦ ꯑꯩꯒꯤ ꯈꯨꯠꯇ ꯂꯩꯔꯕꯅꯤ, ꯑꯩꯒꯤ ꯄꯣꯀꯦꯠꯇ ꯂꯩꯔꯕꯅꯤ ꯍꯥꯏꯅꯔꯕ ꯃꯇꯝꯁꯤꯗ ꯑꯩꯈꯣꯏꯅ ꯏ-ꯂꯥꯏꯕ꯭ꯔꯦꯔꯤ ꯑꯁꯦ ꯁꯦꯝꯒꯠꯇꯨꯅ ꯃꯐꯝ ꯈꯨꯗꯤꯡꯃꯛꯇ ꯌꯧꯍꯟꯕ ꯉꯝꯕ ꯃꯅꯤꯄꯨꯔꯤ ꯖꯥꯇꯤꯕꯨ ꯅꯨꯡꯁꯤꯕꯤꯕ, ꯂꯣꯟꯕꯨ ꯈꯣꯏꯗꯥꯕꯤꯕ, ꯃꯃꯥ ꯂꯣꯟꯕꯨ ꯌꯥꯝꯅ ꯀꯥꯎꯉꯝꯗꯅ ꯂꯥꯠꯆꯗꯨꯅ ꯂꯩꯔꯤꯕꯁꯤꯡꯗ ꯑꯩꯈꯣꯏꯅ ꯃꯗꯨꯒꯨꯝꯕꯒꯤ ꯈꯨꯗꯣꯡꯆꯥꯕ ꯄꯤꯕ ꯑꯗꯣ ꯏ-ꯂꯥꯏꯕ꯭ꯔꯦꯔꯤ ꯑꯁꯤꯅ ꯁꯣꯏꯗꯅ ꯃꯗꯨꯒꯤ ꯊꯧꯗꯥꯡ ꯑꯗꯨ ꯂꯧꯔꯒꯅꯤ꯫ ꯑꯁꯤꯒꯨꯝꯕ ꯊꯧꯗꯥꯡ ꯑꯁꯤꯗ ꯑꯩꯍꯥꯛꯀꯤꯁꯨ ꯁꯔꯨꯛ ꯌꯥꯕ ꯉꯝꯖꯕ ꯁꯔꯨꯛꯇꯨ ꯂꯧꯖꯒꯦ, ꯍꯣꯠꯅꯃꯤꯟꯅꯁꯤ ꯍꯥꯏꯕ ꯋꯥꯐꯝꯁꯤ ꯊꯝꯖꯔꯤ꯫ ꯑꯩꯈꯣꯏꯒꯤ ꯆꯤꯌꯔ ꯀꯃꯤꯇꯤꯒꯤ ꯄꯨꯕꯤꯔꯤꯕ ꯃꯃꯤꯡ ꯑꯣꯏꯅ ꯄꯟꯖꯔꯕꯗ ꯄ꯭ꯔꯣꯐꯦꯁꯔ ꯑꯔꯨꯅꯥ ꯅꯍꯥꯛꯄꯝ, ꯑꯩꯈꯣꯏꯒꯤ ꯉꯁꯤꯐꯥꯎ ꯂꯥꯟꯊꯣꯛꯆꯔꯤꯕ ꯃꯅꯤꯄꯨꯔꯤ ꯂꯤꯇꯔꯦꯆꯔꯒꯤ ꯄ꯭ꯔꯣꯒ꯭ꯔꯥꯝ ꯃꯌꯥꯝꯁꯤꯗ ꯌꯥꯝꯅ ꯆꯥꯎꯕ ꯁꯔꯨꯛ ꯌꯥꯕꯤꯕ ꯑꯦꯗꯚꯥꯏꯖꯔ ꯑꯣꯏꯅ, ꯑꯗꯨꯒ ꯀꯟꯇꯦꯟꯠ ꯀ꯭ꯔꯤꯌꯦꯁꯟꯗ ꯑꯦꯛꯁꯄꯔꯠ ꯑꯣꯏꯅ ꯂꯩꯕꯤꯔꯤꯕꯒꯤ ꯋꯥꯐꯝ ꯇꯥꯕꯤꯔꯦ꯫ ꯑꯗꯨꯒ ꯑꯩꯈꯣꯏꯅ ꯁꯨꯃꯥꯏꯅ ꯌꯥꯝꯅ ꯀꯣꯂꯥꯕꯣꯔꯦꯇꯤꯞ ꯑꯣꯏꯅ ꯇꯧꯁꯤ ꯇꯧꯁꯤ ꯍꯥꯏꯅ ꯌꯥꯝꯅ ꯊꯕꯛ ꯆꯤꯜꯂꯒꯁꯨ ꯌꯥꯕꯤꯔꯛꯄꯁꯤ ꯌꯥꯝꯅ ꯑꯩꯈꯣꯏꯒꯤ ꯂꯥꯏꯕꯛ ꯐꯕꯅꯤ꯫ ꯃꯊꯪꯗ ꯑꯦꯁꯤꯁꯇꯦꯟ ꯄ꯭ꯔꯣꯐꯦꯁꯔ ꯖꯃꯨꯅꯥ ꯂꯥꯏꯁ꯭ꯔꯝ, ꯊꯝꯕꯥꯜ ꯃꯔꯤꯛ ꯀꯣꯂꯦꯖꯇ ꯑꯣꯖꯥ ꯑꯣꯏꯕꯤꯔꯤꯕ, ꯃꯥꯁꯨ ꯑꯩꯈꯣꯏꯒꯤ ꯍꯥꯟꯅ ꯕꯨꯛ ꯀ꯭ꯂꯕꯀꯤ ꯑꯩꯈꯣꯏꯒꯤ ꯄ꯭ꯔꯣꯒ꯭ꯔꯥꯝ ꯀꯟꯇꯦꯟꯠ ꯀ꯭ꯔꯤꯌꯦꯁꯟ ꯇꯧꯕꯁꯤꯗ ꯀꯣꯔ ꯇꯤꯝ ꯃꯦꯝꯕꯔ ꯑꯣꯏꯅ ꯏꯃꯥꯒ ꯇꯥꯊꯣꯛ ꯇꯥꯁꯤꯟ ꯇꯧꯔꯒ ꯑꯩꯈꯣꯏꯒꯤ ꯀꯟꯇꯦꯟꯠ ꯀ꯭ꯔꯤꯌꯦꯠ ꯇꯧꯕꯤꯕꯅꯤ꯫ ꯑꯩꯅ ꯌꯥꯝꯅ ꯅꯨꯡꯁꯤꯅ ꯅꯦꯅꯦ ꯍꯥꯏꯅ ꯀꯧꯖꯕ ꯅꯦꯅꯦ ꯖꯃꯨꯅꯥꯗꯒꯤ ꯉꯁꯤꯒꯤ ꯄ꯭ꯔꯣꯒ꯭ꯔꯥꯝ ꯑꯁꯤꯒꯤ ꯋꯥꯔꯣꯜ ꯊꯝꯖꯒꯦ꯫ ꯐꯥꯏꯟꯗꯤꯡ ꯗ ꯚꯣꯏꯁꯀꯤ ꯐꯦꯁꯕꯨꯛ ꯂꯥꯏꯚ ꯑꯁꯤꯕꯨ ꯃꯤꯠꯌꯦꯡ ꯇꯥꯕꯤꯔꯤꯕ ꯄꯨꯝꯅꯃꯛꯀꯤ ꯃꯐꯝꯗ ꯅꯣꯜꯂꯨꯛꯆꯔꯤ꯫ ꯉꯁꯤ ꯃꯦꯔꯥꯒꯤ ꯊꯥꯅꯤꯜ ꯌꯨꯝꯁꯀꯩꯁ, ꯏꯪꯂꯤꯁꯀꯤ ꯊꯥꯖꯠꯇꯅ ꯏꯪ 2021, ꯑꯣꯛꯇꯣꯕꯔꯒꯤ ꯇꯥꯡ 20, ꯃꯅꯤꯄꯨꯔꯤ ꯈꯣꯔꯤꯔꯣꯜꯒꯤ ꯁꯩꯔꯦꯡꯒꯤ ꯅꯨꯃꯤꯠꯁꯨ ꯑꯣꯏꯕ ꯅꯨꯃꯤꯠꯁꯤꯃꯛꯇꯗ ꯐꯥꯏꯟꯗꯤꯡ ꯗ ꯚꯣꯏꯁꯀꯤ ꯃꯈꯥꯗ ꯂꯥꯏꯕ꯭ꯔꯦꯔꯤ ꯑꯣꯐ ꯃꯅꯤꯄꯨꯔꯒꯤ ꯀꯃꯤꯇꯤꯅ ꯊꯧꯗꯥꯡ ꯂꯧꯖꯔꯒ ꯐꯥꯏꯟꯗꯤꯡ ꯗ ꯚꯣꯏꯁ ꯑꯃꯗꯤ ꯀꯃꯤꯇꯤ ꯑꯅꯤꯅ ꯄꯨꯟꯅ ꯂꯥꯏꯕ꯭ꯔꯦꯔꯤ ꯑꯣꯐ ꯃꯅꯤꯄꯨꯔ ꯑꯣꯗꯤꯑꯣꯒꯤ ꯑꯣꯏꯕ ꯏ-ꯂꯥꯏꯕ꯭ꯔꯦꯔꯤ ꯑꯃ ꯍꯥꯡꯗꯣꯛꯄ ꯑꯁꯤꯃꯛ ꯍꯧꯖꯤꯛꯀꯤ IT, information ꯇꯦꯛꯅꯣꯂꯣꯖꯤꯅ ꯆꯥꯎꯈꯠꯂꯛꯄꯒꯤ ꯃꯍꯩ ꯑꯗꯨ ꯏꯃꯥ ꯂꯣꯟꯕꯨ ꯅꯨꯡꯁꯤꯖꯕ, ꯆꯥꯎꯈꯠꯍꯟꯖꯅꯤꯡꯕ ꯃꯆꯥ ꯑꯣꯏꯕ ꯑꯩꯈꯣꯏꯅ ꯐꯪꯖꯕꯅꯤ ꯍꯥꯏꯅ ꯂꯧꯖꯩ꯫ ꯂꯥꯏꯕ꯭ꯔꯦꯔꯤ ꯑꯁꯤꯅ ꯑꯅꯛꯄ ꯑꯔꯥꯞꯄ ꯊꯤꯗꯅ ꯄꯨꯝꯅꯃꯛꯀꯤ ꯃꯐꯝꯗ ꯅꯦꯠꯋꯥꯛꯄꯨ ꯐꯪꯂꯕꯗꯤ ꯀꯥꯟꯅꯕ ꯄꯤꯕ ꯉꯝꯂꯒꯅꯤ꯫ ꯃꯁꯤꯒꯤꯁꯨ ꯃꯊꯛꯇ ꯑꯃꯨꯛꯀ ꯍꯦꯟꯅ ꯅꯨꯡꯉꯥꯏꯕ ꯐꯣꯡꯗꯣꯛꯆꯅꯤꯡꯕꯗꯤ ꯏꯁꯨꯁꯤꯡ ꯑꯁꯤꯅ ꯕꯪꯂꯥ ꯑꯁꯥꯃꯤ ꯃꯌꯦꯛꯇ ꯂꯩꯔꯤꯕ ꯏꯔꯣꯟꯒꯤ ꯄꯨꯀꯩ ꯑꯗꯨꯗꯤ ꯍꯥꯡꯗꯣꯛꯇꯨꯅ ꯁꯤꯖꯤꯟꯅꯕ ꯉꯝꯗ꯭ꯔꯦ, ꯄꯥꯕ ꯊꯣꯛꯇ꯭ꯔꯦ꯫ ꯐꯤꯚꯝ ꯑꯁꯤꯗꯒꯤ ꯑꯃꯨꯛꯀ ꯍꯦꯟꯅ ꯑꯋꯥꯕꯗꯤ ꯏꯪꯂꯤꯁ ꯃꯦꯗꯤꯌꯝꯗ ꯃꯍꯩ ꯇꯝꯈꯤꯕ ꯀꯌꯥꯗꯨꯁꯨꯅꯤ꯫ ꯑꯃꯅ ꯃꯅꯤꯄꯨꯔꯒꯤ ꯃꯄꯥꯟꯗ ꯑꯃꯗꯤ ꯃꯤꯔꯝꯗ, ꯑꯦꯕ꯭ꯔꯣꯗꯇ ꯈꯨꯟꯗꯥꯈ꯭ꯔꯕ ꯃꯤꯇꯩꯂꯣꯟ ꯏꯕ ꯄꯥꯕ ꯐꯪꯗ꯭ꯔꯕ ꯗꯥꯏꯁꯄꯣꯔꯥꯁꯤꯡ ꯑꯁꯤꯁꯨ ꯑꯋꯥꯕ ꯑꯁꯤ ꯅꯪꯂꯤꯕꯅꯤ꯫ ꯏꯔꯣꯟꯒꯤ ꯄꯨꯀꯩ ꯍꯥꯡꯕ ꯊꯤꯕ ꯉꯝꯗ꯭ꯔꯤꯕꯅꯤ꯫ ꯍꯧꯈꯤꯕ ꯗꯤꯀꯦꯠ 2-3 ꯑꯁꯤꯗ ꯄꯣꯛꯂꯛꯄ ꯏꯆꯥ ꯏꯁꯨꯁꯤꯡ, ꯃꯤꯇꯩ ꯃꯌꯦꯛꯇ ꯂꯣꯟꯁꯤꯕꯨ ꯇꯝꯂꯛꯄ, ꯏꯪꯂꯤꯁ ꯃꯦꯗꯤꯌꯝꯗ ꯇꯝꯂꯨꯕꯗꯒꯤ ꯃꯃꯥ ꯂꯣꯟꯕꯨ ꯇꯝꯖꯔꯛꯇ꯭ꯔꯕ ꯑꯃꯗꯤ ꯇꯝꯕ ꯐꯪꯗ꯭ꯔꯕ ꯗꯥꯏꯁꯄꯣꯔꯥ ꯃꯌꯥꯝ ꯑꯁꯤꯗ ꯏ-ꯂꯥꯏꯕ꯭ꯔꯦꯔꯤ ꯑꯁꯤꯅ ꯃꯈꯣꯏꯒꯤ ꯃꯃꯥ ꯂꯣꯟꯒꯤ ꯏꯈꯧ ꯂꯥꯡꯖꯕꯗꯣ ꯈꯔꯒꯤ ꯃꯈꯩꯗꯤ ꯀꯣꯛꯍꯟꯕ ꯑꯃꯗꯤ ꯂꯣꯜꯒꯤ ꯆꯥꯎꯈꯠ ꯂꯝꯖꯦꯟꯗ ꯊꯦꯡꯅꯔꯤꯕ ꯑꯍꯣꯕꯗꯨꯁꯨ ꯈꯔꯒꯤ ꯃꯈꯩ ꯃꯦꯟꯁꯤꯟꯕ ꯉꯝꯒꯅꯤ ꯍꯥꯏꯅ ꯊꯥꯖꯖꯩ꯫ ꯑꯇꯣꯞꯄ ꯋꯥꯐꯝ ꯑꯃꯅ, ꯍꯧꯖꯤꯛꯀꯤ ꯃꯤꯔꯣꯟ ꯑꯁꯤ ꯑꯗꯨꯛꯀꯤ ꯃꯇꯤꯛ ꯃꯇꯝ ꯑꯁꯤ ꯂꯤꯛꯅ ꯁꯤꯖꯤꯟꯅꯖꯩ꯫ ꯐꯝꯗꯨꯅ ꯋꯥꯔꯦꯡ ꯉꯥꯡꯗꯨꯅ ꯂꯩꯈꯤꯕꯅ ꯑꯃꯅꯤ꯫ ꯃꯗꯨ ꯅꯠꯇꯕꯗ ꯄꯨꯟꯁꯤꯒꯤ ꯑꯆꯪꯕ ꯂꯥꯟꯃꯤ ꯑꯣꯏꯔꯤꯕꯁꯤꯡꯗꯤ ꯈ꯭ꯋꯥꯏꯗꯒꯤ ꯌꯥꯝꯗꯕ ꯃꯇꯝꯒꯤ ꯃꯅꯨꯡꯗ ꯈ꯭ꯋꯥꯏꯗꯒꯤ ꯊꯕꯛ ꯌꯥꯝꯅ ꯇꯧꯍꯧꯕ ꯍꯥꯏꯕꯁꯤꯅꯤ꯫ ꯃꯔꯝ ꯑꯗꯨꯅ ꯉꯁꯤ ꯍꯥꯡꯂꯤꯕ ꯂꯥꯏꯕ꯭ꯔꯦꯔꯤ ꯑꯁꯤꯅ ꯑꯗꯨꯒꯨꯝꯕ ꯃꯤꯁꯛꯁꯤꯡ ꯑꯗꯨꯗꯁꯨ ꯈ꯭ꯋꯥꯏꯗꯒꯤ ꯀꯥꯟꯅꯕ ꯄꯤꯔꯒꯗꯕ ꯑꯦꯞ ꯑꯃꯁꯨ ꯑꯣꯏꯔꯒꯅꯤ꯫ ꯑꯃꯅ ꯎꯕꯒꯤ ꯁꯛꯇꯤ ꯋꯥꯠꯂꯕ, ꯈꯣꯔꯤꯔꯣꯜꯕꯨꯗꯤ ꯅꯨꯡꯁꯤꯖꯕ ꯄꯥꯝꯖꯕ ꯃꯤꯁꯤꯡꯗꯨꯗꯁꯨ ꯃꯈꯣꯏꯒꯤ ꯏꯈꯧ ꯂꯥꯡꯕꯗꯨ, ꯏꯃꯥꯔꯣꯟꯒꯤ ꯏꯈꯧ ꯂꯥꯡꯕꯗꯨ ꯀꯣꯛꯍꯟꯕ ꯉꯝꯂꯒꯅꯤ, ꯈꯣꯔꯤꯔꯣꯜꯒꯤ ꯏꯈꯧ ꯂꯥꯡꯕꯗꯨ ꯀꯣꯛꯍꯟꯕ ꯉꯝꯂꯒꯅꯤ꯫ ꯑꯗꯨꯕꯨ ꯍꯧꯖꯤꯛ ꯑꯩꯈꯣꯏꯅ ꯎꯖꯔꯤꯕꯁꯦ ꯄꯥꯟꯗꯝꯗꯨꯒꯤ ꯏꯈꯧ ꯂꯥꯡꯕꯗꯨꯗꯅꯤ꯫ ꯋꯥꯈꯜꯗ ꯃꯊꯨꯝ ꯃꯔꯥꯡ ꯍꯧꯔꯤꯕꯁꯤ ꯊꯕꯛ ꯑꯣꯏꯅꯗꯤ ꯍꯤꯔꯝ ꯀꯌꯥꯃꯨꯛꯇ ꯍꯤꯃꯥꯏ ꯆꯨꯝꯒꯗꯕ ꯊꯧꯗꯥꯡ ꯌꯥꯝꯅ ꯋꯥꯠꯂꯤ꯫ ꯃꯥꯏ ꯄꯥꯛꯅ ꯆꯪꯁꯤꯟꯅꯕ ꯑꯈꯪ ꯑꯍꯩ ꯀꯌꯥꯒ ꯋꯥꯈꯜ ꯆꯨꯡꯁꯤꯟꯅꯕ ꯑꯃꯗꯤ ꯃꯈꯜ ꯃꯊꯦꯜ ꯀꯌꯥꯒꯤ ꯇꯦꯛꯅꯣꯂꯣꯖꯤꯒꯤ ꯑꯆꯧꯕ ꯊꯧꯗꯥꯡ ꯑꯃꯗꯤ ꯊꯧꯔꯥꯡ ꯀꯌꯥ ꯃꯥꯡꯗ ꯇꯥꯗꯨꯅ ꯂꯩꯔꯤ꯫ ꯊꯊꯥꯒꯤ ꯊꯧꯔꯥꯡ ꯑꯣꯏꯔꯣꯏꯗꯧꯔꯤ꯫ ꯑꯔꯣꯏꯕꯗ ꯑꯩꯈꯣꯏꯅ ꯎꯖꯔꯤꯕ ꯄꯥꯟꯗꯝꯗꯤ ꯃꯤꯌꯥꯝꯅ ꯏ-ꯂꯥꯏꯕ꯭ꯔꯦꯔꯤ ꯑꯣꯐ ꯃꯅꯤꯄꯨꯔ ꯑꯁꯤꯗ ꯆꯪꯗꯨꯅ ꯌꯦꯡꯕꯤꯕ, ꯇꯥꯕꯤꯕ, ꯀꯥꯟꯅꯕ ꯂꯧꯕꯤꯕ, ꯄꯦꯟꯕꯤꯕ ꯑꯗꯨꯅꯤ꯫ ꯃꯔꯨꯑꯣꯏꯅ ꯍꯥꯏꯖꯅꯤꯡꯕ ꯑꯃꯗꯤ ꯃꯍꯩꯔꯣꯏ, ꯁꯤꯟꯇꯥꯛꯂꯣꯏ, ꯊꯤꯖꯤꯜꯂꯣꯏ, ꯅꯩꯅꯔꯣꯏ ꯑꯃꯗꯤ ꯃꯤꯌꯥꯝꯅ ꯏ-ꯂꯥꯏꯕ꯭ꯔꯦꯔꯤ ꯑꯣꯐ ꯃꯅꯤꯄꯨꯔ ꯑꯁꯤꯗꯒꯤ ꯀꯥꯟꯅꯕ ꯂꯧꯕꯤꯌꯨ꯫ ꯂꯣꯏꯅꯅ ꯏꯔꯟ ꯑꯣꯏꯔꯤꯕ ꯏꯔꯣꯟ ꯑꯁꯤꯒꯤ ꯄꯨꯀꯩ ꯑꯃ, ꯍꯥꯏꯕꯗꯤ ꯂꯥꯏꯕ꯭ꯔꯦꯔꯤ ꯑꯁꯤꯕꯨ ꯆꯥꯎꯈꯠꯍꯟꯅꯕꯒꯤꯗꯃꯛ ꯐꯥꯏꯟꯗꯤꯡ ꯗ ꯚꯣꯏꯁ ꯑꯃꯗꯤ ꯀꯃꯤꯇꯤꯅ ꯌꯧꯁꯤꯟꯕꯗ ꯋꯥꯠꯍꯧꯕ ꯀꯌꯥ ꯇꯥꯛꯄꯤꯗꯨꯅ ꯁꯔꯨꯛ ꯌꯥꯕꯤꯌꯨ ꯍꯥꯏꯕꯁꯤ ꯑꯩꯒꯤ ꯄꯥꯎꯖꯦꯜ ꯑꯣꯏꯅ ꯊꯝꯖꯔꯤ꯫ ꯄꯨꯝꯅꯃꯛꯄꯨ ꯈꯨꯔꯨꯝꯖꯔꯤ꯫ ꯖꯃꯨꯅꯥ ꯂꯥꯏꯁ꯭ꯔꯝꯒꯤ ꯋꯥꯔꯣꯜ ꯌꯥꯝꯅ ꯐꯖꯕ ꯑꯁꯤ ꯊꯝꯕꯤꯔꯕ ꯃꯇꯨꯡꯗ, ꯑꯃꯨꯛꯇꯪ ꯑꯩꯈꯣꯏ ꯌꯦꯡꯕꯤꯔꯤꯕ ꯄꯨꯝꯅꯃꯛꯅ ꯑꯩꯅ ꯍꯧꯖꯤꯛ ꯇꯦꯛꯅꯤꯀꯦꯜꯂꯤ ꯁꯥꯎꯟꯗꯨ ꯐꯖꯅ ꯊꯥꯈꯤꯕ꯭ꯔꯥ ꯍꯥꯏꯕꯗꯨ ꯑꯩ ꯑꯃꯨꯛꯇꯪ ꯀꯟꯐꯔꯝ ꯑꯃꯨꯛꯇꯪ ꯄꯥꯝꯖꯩ꯫ ꯁꯣꯏꯈꯤꯕ ꯑꯃ ꯌꯥꯎꯈꯤꯕ꯭ꯔꯥ ꯍꯥꯏꯅ ꯑꯩꯅ ꯅꯤꯡꯖꯕ꯫ ꯖꯃꯨꯅꯥ ꯂꯥꯏꯁ꯭ꯔꯝꯒꯤ ꯋꯥꯔꯣꯜ ꯇꯥꯕꯤꯔꯕ ꯃꯇꯨꯡꯗ ꯑꯩꯈꯣꯏꯒꯤ ꯀꯃꯤꯇꯤ ꯃꯦꯝꯕꯔ ꯗꯣꯛꯇꯔ ꯁꯥꯙꯅꯥ ꯅꯤꯡꯊꯧꯖꯝ ꯃꯁꯥꯃꯛꯁꯤ ꯗꯣꯛꯇꯔ ꯑꯣꯏꯅ ꯂꯩꯔꯒꯁꯨ ꯌꯥꯝꯅ ꯑꯦꯛꯇꯤꯚ ꯁꯣꯁꯤꯌꯦꯜ ꯋꯥꯔꯀꯔ, ꯚꯣꯂꯨꯟꯇꯤꯌꯔ ꯇꯧꯕꯤꯕ ꯃꯤꯁꯛꯅꯤ꯫ ꯑꯩꯅ ꯉꯁꯥꯏ ꯑꯩꯅ ꯍꯥꯏꯖꯈꯤꯕꯗꯣ, ꯅꯦꯅꯦ ꯆꯤꯇ꯭ꯔ, ꯏꯆꯦ ꯁꯥꯙꯅꯥ, ꯏꯆꯦ ꯕꯤꯖꯌꯥ, ꯃꯣꯏꯒꯤ ꯃꯇꯨꯡ ꯏꯟꯖꯔꯀꯥꯟꯗ ꯃꯣꯏꯅ ꯁꯣꯁꯥꯏꯇꯤꯁꯤꯗ ꯀꯔꯤ ꯍꯃꯥꯏꯅ art of giving back to society, ꯑꯗꯨꯒ ꯑꯩꯈꯣꯏꯅ ꯁꯣꯁꯥꯏꯇꯤꯁꯤꯗ ꯀꯔꯤ ꯀꯔꯤ ꯏꯝꯄꯦꯛ ꯇꯧꯕ ꯌꯥꯏ ꯍꯥꯏꯕꯁꯤ ꯃꯣꯏꯅ ꯍꯣꯁ ꯇꯧꯕ ꯏꯚꯦꯟꯠ ꯃꯌꯥꯝꯁꯤ ꯌꯥꯎꯖꯔꯛꯄꯗꯨꯗ ꯌꯥꯝꯅ ꯏꯟꯁꯄꯥꯏꯔꯤꯡ ꯑꯣꯏꯕ꯫ ꯑꯗꯨꯅ ꯑꯩꯈꯣꯏꯒꯤ ꯀꯃꯤꯇꯤꯗ ꯑꯩꯈꯣꯏꯒꯤ ꯂꯤꯇꯔꯦꯆꯔꯒꯤ ꯂꯥꯏꯕ꯭ꯔꯦꯔꯤꯁꯤ ꯁꯥꯒꯠꯂꯛꯄꯗ ꯑꯩꯈꯣꯏꯒꯤ one of our mission and objective is to impact our society with the literature. ꯑꯩꯈꯣꯏꯅ ꯌꯥꯝꯅ ꯊꯋꯥꯏ ꯅꯨꯡꯉꯥꯏꯇꯅ ꯂꯩꯕ ꯃꯌꯥꯝꯗ ꯑꯩꯈꯣꯏ ꯂꯤꯇꯔꯦꯆꯔꯁꯦ ꯇꯥꯕꯤꯌꯨ ꯍꯥꯏꯅ ꯑꯗꯣꯝꯂꯣꯝꯗ ꯀꯦꯟꯚꯁ ꯇꯧꯕ, ꯑꯗꯨꯒ ꯂꯤꯇꯔꯦꯆꯔꯁꯦ ꯇꯥꯔꯀꯥꯟꯗ ꯑꯩꯈꯣꯏꯅ ꯍꯦꯟꯅ ꯑꯩꯈꯣꯏꯒꯤ ꯌꯨꯅꯤꯐꯥꯏꯠ ꯑꯣꯏꯕ ꯃꯅꯤꯄꯨꯔꯕꯨ ꯅꯨꯡꯁꯤꯕ ꯑꯗꯨꯒꯤ ꯄꯨꯊꯣꯔꯛꯄꯗꯨ ꯑꯩꯈꯣꯏꯅ ꯌꯥꯝꯅ ꯊꯥꯖꯖꯩ꯫ ꯑꯗꯨꯗ ꯗꯥꯛꯇꯔ ꯁꯥꯙꯅꯥ ꯅꯤꯡꯊꯧꯖꯝꯁꯦ ꯑꯩꯈꯣꯏꯅ ꯐꯥꯏꯟꯗꯤꯡ ꯗ ꯚꯣꯏꯁꯇꯁꯨ ꯀꯣꯂꯥꯕꯣꯔꯦꯠ ꯇꯧꯔꯒ ꯀꯣꯚꯤꯗꯀꯤ ꯃꯇꯥꯡꯗꯁꯨ ꯑꯩꯈꯣꯏꯅ ꯐꯟꯗꯔꯦꯖꯤꯡ ꯇꯧꯔꯀꯥꯟꯗ ꯑꯩꯈꯣꯏꯒꯤ ꯌꯥꯝꯅ ꯁ꯭ꯃꯣꯜ ꯋꯦꯗ ꯄꯤꯁꯤ ꯍꯥꯏꯕꯗ ꯅꯦꯅꯦ ꯆꯤꯇ꯭ꯔ, ꯑꯗꯒꯤ ꯑꯩꯈꯣꯏ ꯏꯃꯥ, ꯏꯆꯦ ꯁꯥꯙꯅꯥ, ꯑꯩꯈꯣꯏ ꯃꯌꯥꯝ ꯄꯨꯜꯂꯀꯥꯟꯗ ꯐꯣꯟꯒ ꯁꯨꯡꯇꯧ ꯇꯧꯅꯗꯅ ꯑꯗꯨꯝ ꯋꯔꯛ ꯇꯧꯃꯤꯟꯅꯔꯀꯥꯟꯗ ꯑꯩꯈꯣꯏꯅ ꯑꯗꯨꯃꯥꯏꯅ ꯇꯧꯃꯤꯟꯅꯈꯤꯕ ꯄ꯭ꯔꯣꯖꯦꯛ ꯀꯌꯥꯁꯨ ꯂꯩꯈ꯭ꯔꯦ꯫ ꯑꯗꯨꯅ ꯉꯁꯤꯒꯤ ꯂꯥꯏꯕ꯭ꯔꯦꯔꯤ ꯑꯣꯐ ꯃꯅꯤꯄꯨꯔꯗ ꯏꯆꯦꯅꯁꯨ ꯀꯃꯤꯇꯤ ꯃꯦꯝꯕꯔ ꯑꯣꯏꯕꯤꯕꯒꯤ ꯌꯥꯕꯤꯔꯛꯄꯁꯤ ꯌꯥꯝꯅ ꯑꯩꯒꯤꯗꯃꯛꯇꯗꯤ ꯂꯥꯏꯕꯛ ꯐꯕ, ꯂꯥꯏꯕ꯭ꯔꯦꯔꯤ ꯑꯣꯐ ꯃꯅꯤꯄꯨꯔꯒꯤꯗꯃꯛꯇꯗꯤ ꯌꯥꯝꯅ ꯂꯥꯏꯕꯛ ꯐꯕꯅꯤ꯫ ꯏꯆꯦꯒꯤ ꯋꯥꯔꯣꯜ ꯑꯃꯇꯪ ꯑꯩ ꯁꯦꯌꯔ ꯇꯧꯖꯔꯛꯀꯦ꯫ I just want to share a little bit about this because it's a good news. Monica Ingudam's arranging a place to keep all the, or to store all the books and the related poems, short stories of all about Manipur's to be kept in a particular area to begin or inaugurate a library for storing the everything. So it is my golden opportunity to learn about the good news about inaugural function of opening a library to make easily accessible to the communities arranged by Monica Ingudam, Finding the Voices. It is a golden chance for me too. And the library is very important. It plays a very important fundamental role in the society, providing an opportunity for learning and support literacy, education, etc. So library is an organized collection of informations, resources kept at a systematic places to make it accessible to all the communities for reference or borrow the books for the research materials or for other purposes for their education in life. So there are different types of library. It can be academic point of view. It can be a special one, is a public, international or national level, or it is also kept in the school and colleges and even in the different corporal areas, corporation areas, or in the law section, or in this thing, school and hospital too. So it is the objective of the library is to provide the free books, reading, and a healthy materials available for to disseminate the knowledges to the people and the publics. And it is again giving a good scope for the research values and all the local informations. There are internal library also, but the internal library, it's not enough because it can be given all the information, but not to the depth of all the books materials as we were reading it. So book is a best friend, is a guiding force to all of us. So to encourage such library in other part of the places also require, but Monica Ingudam's, it's arranging in such a way that those people living outside Manipur can able to access the books and the poems or short stories which are related to their knowledge, which are related to find out the materials for their research point of views. So it's giving a very good opportunity to all of us, those who are staying outside as well as here in Manipur. So thank you so much to Ingudam. ꯏꯆꯦ ꯁꯥꯙꯅꯥ, ꯃꯌꯥꯝꯅ ꯗꯣꯛꯇꯔ ꯁꯥꯙꯅꯥ ꯍꯥꯏꯅ ꯃꯤꯡꯒꯧꯕꯤꯕꯒꯤ ꯋꯥꯔꯣꯜ ꯇꯥꯔꯕ ꯃꯇꯨꯡꯗ, ꯑꯩꯈꯣꯏꯒꯤ ꯀꯃꯤꯇꯤ ꯃꯦꯝꯕꯔꯁꯤꯡ ꯏꯟꯇ꯭ꯔꯣꯗꯛꯁꯟ ꯂꯣꯏꯖꯔꯦ꯫ ꯌꯦꯡꯕꯤꯔꯤꯕ, ꯇꯥꯕꯤꯔꯤꯕ ꯄꯨꯝꯅꯃꯛ ꯇꯞꯅ ꯃꯇꯝ ꯀꯥꯏꯊꯣꯛꯄꯤꯔꯒ ꯑꯩꯈꯣꯏꯒꯤ ꯌꯥꯝꯅ ꯉꯁꯤꯒꯤ ꯁ꯭ꯄꯦꯁꯦꯜ ꯑꯣꯏꯔꯕ ꯅꯨꯃꯤꯠ, Launching of Library of Manipur website ꯑꯁꯤꯒꯤ ꯌꯥꯎꯕꯤꯕꯒꯤꯗꯃꯛꯇ ꯌꯥꯝꯅ ꯊꯥꯒꯠꯆꯔꯤ꯫ ꯉꯁꯥꯏ ꯑꯩꯈꯣꯏꯒꯤ ꯀꯃꯤꯇꯤ ꯃꯦꯝꯕꯔ, ꯑꯦꯗꯚꯥꯏꯖꯔ ꯃꯌꯥꯝꯅꯁꯨ ꯄꯟꯕꯤꯈ꯭ꯔꯦ꯫ ꯂꯥꯏꯕ꯭ꯔꯦꯔꯤ ꯑꯣꯐ ꯃꯅꯤꯄꯨꯔꯁꯦ ꯀꯔꯤꯒꯤꯗꯃꯛꯇꯅꯣ ꯑꯩꯈꯣꯏꯅ ꯁꯥꯒꯠꯅꯤꯡꯉꯤꯁꯦ? ꯑꯩ ꯑꯩꯈꯣꯏꯒꯤ ꯃꯤꯁꯟꯁꯦ ꯑꯃꯨꯛꯇꯪ ꯄꯥꯊꯣꯛꯆꯔꯛꯀꯦ꯫ Library of Manipur is created with the mission to create, preserve, and promote, and giving easy access to audio, video content of Manipuri books and people of Manipur for generations to come. The words of our ancestors, elders, and people will lay a strong foundation of knowledge of our roots and identity, healing during low phases in life, giving us strength and inspiration to move forward, evoking the sense of pride, love, and unity for Manipur, wherever you are in the globe. ꯑꯩꯈꯣꯏ ꯉꯁꯥꯏꯁꯨ ꯄꯟꯕꯤꯈ꯭ꯔꯦ, ꯄ꯭ꯔꯤꯚꯤꯌꯁ ꯁ꯭ꯄꯤꯀꯔꯅ ꯒꯦꯞꯁꯦ, ꯑꯩꯈꯣꯏ ꯍꯧꯖꯤꯛ ꯍꯧꯖꯤꯛ ꯀꯔꯤ ꯀꯔꯤ ꯒꯦꯞꯅꯣ ꯂꯩꯔꯤꯁꯦ? ꯈꯔ ꯑꯃꯅ ꯑꯩ ꯃꯩꯇꯩꯂꯣꯟ ꯕꯨꯛ ꯄꯥꯗ꯭ꯔꯤꯁꯤ ꯕꯦꯡꯒꯣꯂꯤ ꯁ꯭ꯀ꯭ꯔꯤꯞ ꯄꯥꯕ ꯍꯩꯇꯕꯒꯤꯅꯤ ꯍꯥꯏꯒꯅꯤ, ꯈꯔ ꯑꯃꯅ ꯑꯩ ꯃꯩꯇꯩ ꯃꯌꯦꯛ ꯄꯥꯕ ꯍꯩꯇꯕꯒꯤꯅꯤ ꯍꯥꯏꯒꯅꯤ, ꯈꯔ ꯑꯃꯅ ꯑꯗꯨꯝ ꯃꯅꯤꯄꯨꯔꯒꯤ ꯃꯄꯥꯟꯗ ꯑꯩꯈꯣꯏꯒꯨꯝꯕ ꯆꯠꯈ꯭ꯔꯀꯥꯟꯗ ꯄꯥꯕꯗ ꯌꯥꯝꯅ ꯈꯨꯠꯂꯣꯏꯗꯕ, ꯑꯗꯒꯤ ꯇ꯭ꯔꯥꯟꯁꯂꯦꯁꯟ ꯑꯣꯐ ꯃꯩꯇꯩ ꯃꯌꯦꯛꯁꯤ ꯌꯥꯝꯅ, ꯃꯩꯇꯩ ꯃꯌꯦꯛꯇ ꯆꯪꯕꯁꯤ ꯌꯥꯝꯅ ꯐꯔꯒꯁꯨ, ꯑꯩꯈꯣꯏꯒꯤ ꯍꯧꯖꯤꯛꯀꯤ ꯕꯦꯡꯒꯣꯂꯤ ꯁ꯭ꯀ꯭ꯔꯤꯞꯇ ꯂꯩꯕ ꯂꯥꯏꯔꯤꯛꯁꯤꯡꯁꯤꯅ ꯀꯃꯥꯏꯅ ꯇꯧꯕ, ꯑꯗꯨꯒꯤ ꯀ꯭ꯋꯦꯁꯆꯟ ꯑꯃ ꯂꯩꯔꯦ꯫ ꯑꯗꯒꯤ ꯂꯣꯠ ꯑꯣꯐ ꯄꯤꯄꯜ, ꯃꯣꯏꯅ ꯃꯅꯤꯄꯨꯔꯤ ꯕꯨꯛꯁꯦ ꯄꯥꯅꯤꯡꯉꯀꯥꯟꯗ ꯀꯗꯥꯏꯗ ꯐꯪꯒꯦ, ꯀꯅꯥꯗ, ꯀꯔꯤ ꯕꯨꯛ ꯁ꯭ꯇꯣꯔꯗ ꯐꯪꯒꯦ, ꯀꯔꯝ ꯀꯔꯝꯕ ꯂꯥꯏꯔꯤꯛ ꯂꯩꯒꯦ ꯍꯥꯏꯕꯁꯤ ꯈꯪꯗꯕ꯫ ꯑꯗꯒꯤ ꯑꯩꯈꯣꯏꯅ ꯑꯣꯊꯔꯁꯤꯡꯁꯤꯒꯤ ꯃꯔꯝꯗ ꯊꯤꯒꯠꯂꯛꯄ ꯀꯥꯟꯗ ꯐꯨꯇꯦꯖꯁꯦ ꯌꯥꯝ ꯂꯩꯇꯕ꯫ ꯑꯩꯈꯣꯏꯅ ꯂꯥꯏꯔꯤꯛꯁꯦ ꯄꯥꯔꯛꯄ ꯀꯥꯟꯗ, ꯖꯅꯅꯦꯇꯥ ꯏꯔꯥꯕꯣꯠꯀꯤ ꯃꯥꯅꯒ ꯏꯔꯝꯕ ꯄꯣꯏꯝ, ꯃꯥꯒꯤ ꯃꯔꯝꯗ ꯑꯩꯈꯣꯏꯅ ꯈꯪꯅꯤꯡꯕ ꯀꯥꯟꯗ ꯃꯥꯏ ꯃꯈꯣꯟꯁꯦ ꯂꯩꯇꯦꯕ ꯑꯩꯈꯣꯏꯅ ꯊꯤꯕ ꯀꯥꯟꯗ꯫ ꯑꯗꯒꯤ ꯈꯥꯏꯗꯦꯝ ꯄ꯭ꯔꯃꯣꯗꯤꯅꯤꯒꯤ ꯐꯣꯇꯣꯁꯦ ꯑꯩꯅ ꯊꯤꯕ ꯀꯥꯟꯗ ꯐꯣꯇꯣ ꯑꯃꯅꯤ ꯈꯛꯇꯅꯦ ꯑꯩꯅ ꯐꯪꯉꯤꯁꯦ꯫ ꯑꯗꯨꯅ ꯑꯩꯈꯣꯏꯒꯤ ꯀꯟꯇꯦꯟꯠꯁꯦ ꯌꯥꯝ ꯋꯥꯠꯄ꯫ ꯑꯗꯨꯅ ꯃꯁꯤꯒꯤ ꯀꯟꯇꯦꯟꯠ, ꯃꯁꯤꯒꯤ ꯒꯦꯞ ꯂꯩꯕꯁꯤ ꯑꯩꯈꯣꯏꯅ ꯈꯤꯇꯪ ꯌꯥꯝꯅ ꯄꯤꯛꯅ ꯃꯦꯟꯁꯤꯟꯅꯤꯡꯕ ꯑꯗꯨꯒꯤ ꯏꯊꯤꯜꯗꯅꯤ ꯁꯥꯒꯠꯆꯔꯤꯕꯁꯤ꯫ ꯑꯗꯒꯤ ꯑꯃꯔꯣꯝꯗ ꯑꯩꯈꯣꯏꯒꯤ ꯌꯪ ꯖꯦꯅꯦꯔꯦꯁꯟꯁꯤꯅ ꯃꯁꯤꯒꯨꯝꯕꯒꯤ ꯒꯦꯞ, ꯑꯗꯒꯤ ꯄꯣꯠ ꯐꯪꯗꯕ, ꯄ꯭ꯔꯃꯣꯁꯟ ꯋꯥꯠꯄꯁꯤꯅ ꯑꯩꯈꯣꯏꯒꯤ ꯌꯨꯠ ꯑꯃꯗꯤ ꯄꯤꯄꯜ ꯏꯟ ꯖꯦꯅꯔꯦꯜ ꯁꯤꯗ ꯑꯩꯈꯣꯏ ꯃꯅꯤꯄꯨꯔ ꯂꯤꯇꯔꯦꯆꯔꯒꯤ ꯃꯔꯝꯗ ꯀꯌꯥ ꯏꯟꯇꯔꯦꯁ ꯎꯗꯕ꯫ ꯑꯗꯨꯅ ꯁꯤꯒꯤ ꯒꯦꯞꯁꯦ ꯁꯨꯝ ꯆꯥꯎꯊꯣꯔꯛꯑꯒꯗꯤ ꯑꯩꯈꯣꯏ ꯃꯅꯤꯄꯨꯔꯤ ꯂꯤꯇꯔꯦꯆꯔ, ꯕꯨꯛꯁ, ꯑꯣꯊꯔ, ꯃꯣꯏꯒꯤ ꯐ꯭ꯌꯨꯆꯔꯁꯦ ꯀꯔꯤꯅꯣ ꯍꯥꯏꯕꯗꯨꯒꯤ ꯋꯥꯈꯜ, ꯀ꯭ꯋꯦꯁꯟꯗꯨꯅꯤ ꯍꯪꯖꯔꯤꯕꯁꯤ꯫ ꯑꯗꯨꯅ ꯑꯩꯈꯣꯏꯒꯤ ꯒꯣꯜꯁꯦ ꯀꯔꯤꯅꯣ? ꯍꯧꯖꯤꯛ ꯍꯧꯖꯤꯛ ꯑꯩꯈꯣꯏꯅ create audio and video content, Manipuri ꯕꯨꯛꯁꯦ ꯂꯩꯕꯁꯤꯡꯁꯦ ꯑꯩꯈꯣꯏꯅ ꯔꯥꯏꯇꯔ, ꯉꯁꯥꯏ ꯑꯩꯈꯣꯏ ꯄꯨꯛꯆꯦꯜ ꯆꯥꯎꯔꯕ ꯄꯥꯕꯨꯡ ꯇꯣꯝꯕꯤ, ꯗꯥꯛꯇꯔ ꯖꯣꯙꯅ, "ꯑꯩꯒꯤ ꯂꯥꯏꯔꯤꯛꯁꯦ ꯑꯗꯨ ꯅꯪ ꯔꯥꯏꯠ ꯑꯗꯨ ꯈꯜꯂꯅꯨ, ꯄꯥꯔꯣ, ꯑꯩꯈꯣꯏ ꯃꯌꯥꯝ ꯃꯌꯥꯝꯗ ꯄꯤꯕꯒꯤꯁꯤ ꯇꯧꯔꯁꯤ" ꯍꯥꯏꯅ ꯁꯨꯃꯥꯏꯅ ꯄꯨꯛꯆꯦꯜ ꯆꯥꯎꯅ ꯆꯣꯡꯊꯣꯛꯄꯤꯔꯛꯄ꯫ ꯀꯩꯒꯤꯅꯣꯒ ꯑꯩꯈꯣꯏꯒꯤ ꯃꯤꯁꯟꯁꯦ ꯑꯩꯈꯣꯏꯅ ꯕꯨꯛꯁꯦ ꯔꯤꯇꯦꯟ ꯇꯧꯕ, ꯄ꯭ꯔꯤꯖꯔꯚ ꯇꯧꯕ, ꯄ꯭ꯔꯃꯣꯠ ꯇꯧꯕ, ꯈꯪꯍꯟꯕꯗꯨꯅꯦꯕ꯫ ꯑꯗꯨꯅꯤ ꯑꯩꯈꯣꯏꯅ ꯄꯥꯝꯖꯔꯤꯁꯤ꯫ ꯑꯗꯨꯅ ꯑꯩꯈꯣꯏꯒꯤ ꯂꯥꯏꯔꯤꯛꯁꯤ ꯂꯩꯕꯁꯤꯡꯁꯦ ꯑꯩꯈꯣꯏ ꯃꯌꯥꯝꯁꯦ ꯊꯤꯒꯠꯃꯤꯟꯅꯔꯁꯤ, ꯄꯥꯃꯤꯟꯅꯔꯁꯤ, ꯑꯗꯨꯒ ꯄ꯭ꯔꯤꯖꯔꯚ ꯇꯧꯃꯤꯟꯅꯔꯁꯤꯀꯣ꯫ ꯑꯗꯒꯤ ꯁꯦꯀꯦꯟꯗ, ꯑꯩꯈꯣꯏꯅ ꯂꯥꯏꯔꯤꯛ ꯀꯔꯤ ꯀꯔꯤ ꯂꯩ, ꯑꯗꯨꯒ ꯑꯣꯊꯔꯁꯤꯡꯁꯤꯒꯤ ꯃꯔꯝꯗ ꯊꯤꯖꯤꯜꯂꯀꯥꯟꯗ ꯄ꯭ꯔꯃꯣꯠ ꯇꯧꯕ꯫ ꯑꯗꯒꯤ ꯅꯝꯕꯔ 3ꯗ, ꯑꯩꯈꯣꯏ ꯑꯉꯥꯡꯁꯤꯡꯁꯤꯅ ꯃꯣꯏꯅ ꯇꯟꯗꯅ ꯃꯣꯏ ꯈꯪꯅꯤꯡꯗ꯭ꯔꯤꯁꯦ, engage them in a fun, inspiring ambience with the intent to learn and spread the knowledge. ꯑꯉꯥꯡꯁꯤꯡꯁꯤꯁꯨ ꯀꯃꯥꯏꯅ ꯑꯦꯟꯒꯦꯖ ꯇꯧꯁꯤꯒꯦ, ꯀꯔꯤ ꯀꯣꯝꯄꯤꯇꯤꯁꯟ ꯍꯣꯁ ꯇꯧꯁꯤꯒꯦ, ꯑꯗꯒꯤ ꯃꯣꯏꯁꯦ ꯀ꯭ꯋꯦꯁꯟ ꯍꯪꯕꯗ ꯀꯤꯍꯟꯗꯕ, ꯑꯗꯒꯤ ꯑꯗꯨꯃꯥꯏꯅ ꯇꯧꯕ ꯑꯗꯨꯒꯨꯝꯕ ꯈꯔ ꯑꯩꯈꯣꯏꯅ ꯍꯣꯁ ꯇꯧꯖꯅꯤꯡꯉꯤ꯫ ꯑꯗꯒꯤ ꯅꯝꯕꯔ 4ꯗ, ꯏꯖꯤ ꯑꯦꯛꯁꯦꯁ, ꯉꯁꯥꯏ ꯏꯆꯦ ꯁꯥꯗꯅꯥꯅꯁꯨ ꯄꯟꯕꯤꯈ꯭ꯔꯦ꯫ ꯑꯩꯈꯣꯏꯅ ꯄꯣꯠꯁꯦ ꯂꯩꯔꯒꯁꯨ ꯑꯩꯈꯣꯏꯅ ꯏꯖꯤꯂꯤ ꯑꯦꯛꯁꯦꯁ ꯇꯧꯕ ꯐꯪꯗ꯭ꯔꯒꯗꯤ, ꯇꯥꯕ ꯐꯪꯗ꯭ꯔꯒꯗꯤ ꯑꯩꯈꯣꯏꯅ ꯄꯣꯠꯁꯦ ꯍꯦꯟꯅ ꯈꯪꯕ ꯑꯣꯏꯔꯣꯏ꯫ ꯑꯗꯨꯅ ꯚꯦꯔꯤ ꯁꯤꯝꯄꯜ ꯐꯣꯔ ꯒꯣꯜꯁꯤꯗ ꯑꯩꯈꯣꯏ ꯍꯟꯗꯛꯀꯤ ꯆꯍꯤꯁꯤ ꯃꯈꯥ ꯆꯠꯊꯖꯒꯅꯤ꯫ ꯑꯗꯨꯒ ꯁꯛꯁꯦꯁ ꯑꯣꯐ ꯂꯥꯏꯕ꯭ꯔꯦꯔꯤ ꯑꯣꯐ ꯃꯅꯤꯄꯨꯔꯁꯤ ꯑꯩꯒꯤ ꯈꯨꯠꯇ ꯅꯠꯇꯦ, ꯑꯗꯣꯝꯒꯤ ꯈꯨꯠꯇꯅꯤ꯫ ꯑꯩꯈꯣꯏꯒꯤ ꯀꯃꯤꯇꯤ, ꯑꯦꯗꯚꯥꯏꯖꯔ, ꯑꯗꯨꯒ ꯃꯣꯁ ꯏꯝꯄꯣꯔꯇꯦꯟꯠꯂꯤ ꯄꯤꯄꯜ, ꯑꯩꯈꯣꯏ ꯃꯌꯥꯝ ꯄꯨꯟꯅ ꯇꯥꯕꯤꯔꯤꯕ ꯄꯨꯝꯅꯃꯛ ꯑꯗꯣꯝꯅ, ꯑꯗꯣꯝꯒꯤ ꯕ꯭ꯂꯦꯁꯤꯡ ꯑꯩ ꯅꯤꯖꯔꯤ, ꯑꯗꯣꯝꯒꯤ ꯃꯇꯦꯡ ꯅꯤꯖꯔꯤ꯫ Help me build the library of Manipur. ꯀꯃꯥꯏꯅ ꯍꯦꯜꯞ ꯇꯧꯕꯤꯒꯅꯤ? ꯑꯩꯈꯣꯏ ꯀꯣꯂꯥꯕꯣꯔꯦꯠ ꯇꯧꯕꯤꯌꯨ, ꯑꯩꯈꯣꯏꯒ ꯀꯟꯇꯦꯟꯠ ꯀ꯭ꯔꯤꯌꯦꯁꯟ ꯇꯧꯕ ꯀꯥꯟꯗ ꯑꯗꯣꯝꯒꯤ ꯕꯕꯥ, ꯏꯃꯥ, ꯑꯕꯣꯛ, ꯑꯗꯒꯤ ꯏꯙꯧꯅ ꯏꯔꯝꯕ ꯂꯥꯏꯔꯤꯛ ꯂꯩꯔꯒꯗꯤ ꯑꯩꯈꯣꯏ ꯃꯌꯥꯝꯗꯣ ꯃꯗꯨ ꯀꯃꯥꯏꯅ ꯔꯤꯇꯦꯟ ꯇꯧꯁꯤꯒꯦ ꯍꯥꯏꯕꯗꯤ ꯑꯗꯨ ꯆꯣꯡꯊꯣꯛꯄꯤꯔꯛꯎ꯫ ꯑꯩꯈꯣꯏ ꯃꯌꯥꯝ ꯂꯥꯏꯔꯤꯛꯁꯦ ꯄꯥꯔꯀꯥꯟꯗ ꯑꯣꯗꯤꯑꯣ ꯚꯤꯗꯤꯑꯣ ꯚꯔꯖꯟꯁꯦ ꯊꯝꯃꯁꯤ, ꯑꯗꯨꯒ ꯑꯩꯈꯣꯏ ꯃꯌꯥꯝꯁꯦ ꯃꯐꯝ ꯃꯐꯝ, ꯄ꯭ꯔꯤꯊꯤꯕꯤꯒꯤ ꯃꯐꯝ ꯃꯐꯝ ꯂꯩꯕ ꯈꯨꯗꯤꯡꯃꯛꯇ ꯌꯧꯍꯟꯁꯤ꯫ ꯑꯗꯨꯒꯤ ꯀꯣꯂꯥꯕꯣꯔꯦꯠ ꯇꯧꯃꯤꯟꯅꯁꯤ, ꯚꯣꯂꯟꯇꯤꯌꯔ ꯇꯧꯕꯤꯔꯛꯎ꯫ ꯑꯩꯈꯣꯏꯒꯤꯗ ꯉꯁꯤ ꯀꯃꯤꯇꯤ ꯃꯦꯝꯕꯔ, ꯑꯦꯗꯚꯥꯏꯖꯔ ꯇꯧꯔꯤꯁꯤꯡꯁꯦ ꯑꯩꯈꯣꯏ ꯐꯥꯏꯅꯥꯟꯁꯤꯌꯦꯜꯂꯤ ꯑꯩꯈꯣꯏꯅ ꯊꯥꯗꯕ ꯉꯥꯛꯇꯅꯤ, ꯑꯩꯈꯣꯏ ꯚꯣꯂꯟꯇꯤꯌꯔ ꯉꯥꯛꯇꯅꯤ꯫ ꯑꯩꯈꯣꯏ ꯃꯥꯅ ꯉꯁꯤꯐꯥꯎ ꯂꯥꯏꯔꯤꯛ ꯄꯥꯔꯤꯁꯦ ꯃꯥ ꯚꯣꯂꯟꯇꯤꯌꯔꯤꯡꯅꯤ꯫ ꯑꯗꯒꯤ ꯑꯩꯈꯣꯏ ꯁꯣꯁꯤꯌꯦꯜ ꯃꯤꯗꯤꯌꯥꯗ ꯁꯦꯌꯔ ꯇꯧꯕꯤꯕ ꯑꯉꯥꯡꯁꯤꯡ ꯆꯣꯡꯊꯣꯔꯛꯏ꯫ ꯑꯗꯩ ꯍꯧꯖꯤꯛ ꯑꯉꯥꯡ ꯌꯥꯝ ꯅꯨꯡꯁꯤ ꯅꯨꯡꯁꯤꯕ ꯑꯦꯟꯒꯦꯖꯃꯦꯟꯠꯁꯤ ꯂꯥꯛꯏ꯫ So far we have got a tremendous response. So volunteer for us. ꯑꯗꯣꯝꯅ ꯀꯔꯤ ꯇꯧꯕ ꯉꯝꯒꯅꯤ? ꯑꯗꯩ ꯁ꯭ꯀꯨꯜ ꯁ꯭ꯀꯨꯜ, ꯑꯗꯩ ꯀꯣꯂꯦꯖ ꯀꯣꯂꯦꯖ, ꯍꯣꯁꯄꯤꯇꯥꯜꯗ ꯄꯦꯂꯦꯇꯤꯚ ꯀꯦꯌꯔꯗ ꯑꯩꯈꯣꯏꯒꯤ ꯄꯣꯠꯁꯦ ꯇꯥꯍꯟꯁꯤ꯫ ꯋꯥꯅ ꯅꯥꯔꯒ ꯂꯩꯕ ꯃꯤ ꯃꯌꯥꯝꯁꯤꯗ ꯑꯩꯈꯣꯏ ꯂꯤꯇꯔꯦꯆꯔ ꯄꯣꯠꯁꯦ ꯁꯥꯒꯠꯂꯀꯥꯟꯗ ꯇꯥꯍꯟꯁꯤ꯫ ꯑꯗꯨꯅ ꯃꯁꯤ ꯃꯌꯥꯝꯒꯤ ꯚꯣꯂꯟꯇꯤꯌꯔ ꯆꯪꯒꯅꯤ꯫ ꯁ꯭ꯄꯣꯟꯁꯔ ꯇꯧꯕꯤꯔꯛꯎ꯫ ꯑꯩꯈꯣꯏꯒꯤ ꯑꯦꯗꯤꯇꯤꯡ ꯇꯧꯕ, ꯑꯗꯒꯤ ꯀꯣꯑꯣꯔꯗꯤꯅꯦꯠ ꯇꯧꯕ, ꯐꯥꯏꯟꯗꯤꯡ ꯗ ꯚꯣꯏꯁꯅ ꯑꯩꯈꯣꯏꯒꯤ ꯇꯤꯝ ꯑꯍꯨꯝ ꯃꯔꯤ ꯇꯧꯔꯀꯥꯟꯗ ꯉꯁꯤꯐꯥꯎ ꯃꯦꯅꯦꯖ ꯇꯧꯕꯅꯤ꯫ ꯑꯗꯨꯅ ꯑꯩꯈꯣꯏꯅ ꯂꯥꯁ ꯌꯔꯁꯤꯗ ꯑꯩꯈꯣꯏꯒꯤ ꯀꯣꯂꯥꯕꯣꯔꯦꯁꯟ ꯋꯤꯠ ꯔꯥꯏꯇꯔ ꯃꯌꯥꯝꯒ ꯇꯧꯕꯁꯤ ꯌꯥꯝꯅ ꯁꯛꯁꯦꯁꯐꯨꯜ ꯑꯣꯏꯔꯦ꯫ And right now we are at this stage that we need to grow, and I need your help. I need you to sponsor our show. ꯑꯗꯨꯅ ꯑꯩꯈꯣꯏꯒꯤ ꯇꯥꯕꯤꯔꯤꯕ ꯂꯤꯁꯅꯔ ꯈꯨꯗꯤꯡꯃꯛꯅ, ꯂꯤꯇꯔꯦꯆꯔ ꯂꯚꯔꯅ ꯑꯩꯈꯣꯏꯒꯤ ꯑꯦꯄꯤꯁꯣꯗ ꯑꯃꯈꯛꯇꯪ ꯑꯣꯏꯔꯁꯨ ꯁ꯭ꯄꯣꯟꯁꯔ ꯇꯧꯕꯤꯔꯗꯤ ꯑꯩꯈꯣꯏꯅ ꯀꯟꯇꯦꯟꯠꯁꯦ ꯌꯥꯝꯅ ꯀ꯭ꯔꯤꯌꯦꯠ ꯇꯧꯕ ꯉꯝꯒꯅꯤ꯫ ꯍꯧꯖꯤꯛ ꯍꯧꯖꯤꯛꯇ ꯑꯩꯈꯣꯏꯅ ꯄꯣꯠꯁꯤ ꯂꯩꯔꯀꯥꯟꯗ ꯑꯩꯈꯣꯏꯒꯤ ꯑꯦꯛꯖꯤꯀ꯭ꯌꯨꯠ ꯇꯧꯔꯛꯄꯁꯤꯗꯩꯁꯤꯗ ꯃꯤ ꯋꯥꯠꯄ, ꯑꯗꯒꯤ ꯐꯟꯗꯤꯡ ꯋꯥꯠꯂꯛꯄꯁꯤꯅ ꯊꯕꯛꯁꯤ ꯁꯣꯠꯊꯔꯤ꯫ ꯑꯗꯨꯅ ꯉꯁꯤꯒꯤ ꯑꯩꯈꯣꯏꯒꯤ ꯏꯅꯣꯒ꯭ꯔꯦꯠ ꯇꯧꯕ ꯐꯪꯁꯟ ꯑꯁꯤꯗ ꯃꯪꯒꯣꯟ ꯄꯤꯅꯕꯤꯌꯨ, ꯑꯗꯣꯝꯅ ꯄꯥꯔꯇꯤꯁꯤꯄꯦꯠ ꯇꯧꯕꯤꯌꯨ꯫ ꯑꯗꯣꯝꯅ ꯉꯁꯤꯒꯤ ꯋꯥꯔꯣꯜ ꯑꯁꯤ ꯇꯥꯕꯤꯔꯕ ꯃꯇꯨꯡꯗ ꯀꯔꯤ ꯑꯦꯛꯁꯟ ꯂꯧꯕꯤꯒꯅꯤ? ꯑꯗꯨꯒ ꯑꯗꯣꯝꯒꯤ ꯃꯦꯁꯦꯖ ꯉꯥꯏꯖꯔꯤ꯫ Let's fill the library of Manipur with the precious words and voices of our ancestor, elders, people of Manipur, because I strongly believe that the words of our ancestor, elders, and people will lay a strong foundation of knowledge for our root and identity to all the people, wherever we are, all over the globe. So thank you so much for listening today. Thank you for your support. We are here today because of your continuous support. ꯍꯥꯏꯗꯤ ꯑꯩꯈꯣꯏꯒꯤ ꯉꯁꯤꯐꯥꯎ ꯇꯧꯔꯛꯄꯁꯤꯗ ꯁꯄꯣꯔꯠ ꯇꯧꯕꯤꯕꯗꯨꯅ ꯉꯁꯤꯐꯥꯎꯒꯤ ꯁꯤ ꯌꯧꯔꯛꯄ ꯉꯝꯕꯅꯤ꯫ ꯌꯥꯝꯅ ꯍꯣꯞꯐꯨꯜ ꯑꯣꯏ꯫ I am very hopeful that this will be successful. ꯃꯌꯥꯝ ꯆꯣꯡꯊꯣꯛꯄꯤꯔꯛꯀꯅꯤ, ꯋꯥꯈꯜ ꯆꯥꯎꯕ, ꯄꯨꯛꯆꯦꯜ ꯆꯥꯎꯕ, ꯑꯗꯨꯒ ꯑꯩꯈꯣꯏ ꯃꯌꯥꯝ ꯁꯦꯝꯃꯤꯟꯅꯁꯤ ꯍꯥꯏꯔꯒ ꯉꯁꯤꯒꯤ ꯄ꯭ꯔꯣꯒ꯭ꯔꯥꯝ ꯑꯁꯤ ꯂꯣꯏꯁꯤꯟꯖꯔꯒꯦ꯫ ꯌꯦꯡꯕꯤꯔꯤꯕ, ꯇꯥꯕꯤꯔꯤꯕ ꯄꯨꯝꯅꯃꯛꯄꯨ ꯈꯨꯔꯨꯝꯖꯔꯤ, ꯀꯃꯦꯟꯠ ꯃꯌꯥꯝꯁꯨ ꯎꯖꯔꯤ꯫ ꯑꯗꯨꯕꯨ ꯉꯁꯤꯁꯤ ꯋꯤꯛꯗꯦ ꯑꯣꯏꯕꯅ ꯄ꯭ꯔꯣꯒ꯭ꯔꯥꯝ ꯑꯁꯤ ꯇꯦꯟꯁꯤꯟꯖꯔꯒꯦ꯫ ꯑꯗꯨꯒ ꯍꯦꯟꯅ ꯃꯁꯤꯗꯩꯁꯤꯗ ꯂꯥꯏꯕ꯭ꯔꯦꯔꯤꯁꯤꯗ ꯑꯩꯈꯣꯏ ꯄꯣꯠ ꯍꯥꯄꯛꯄꯒꯤ ꯂꯣꯟꯁ ꯌꯥꯝꯅ ꯅꯨꯡꯉꯥꯏ ꯅꯨꯡꯉꯥꯏꯕ ꯏꯚꯦꯟꯠ ꯊꯣꯛꯂꯛꯀꯅꯤ꯫ ꯃꯗꯨꯒꯤꯗꯃꯛꯇ ꯇ꯭ꯌꯨꯟ ꯏꯟ ꯇꯧꯕꯤꯌꯨ꯫ ꯑꯗꯨꯒ ꯑꯩꯈꯣꯏ ꯃꯌꯥꯝ ꯃꯈꯥ ꯇꯥꯅ ꯄ꯭ꯔꯣꯒ꯭ꯔꯥꯝ ꯃꯈꯥ ꯆꯠꯊꯔꯛꯄꯒꯤ, ꯉꯁꯤꯗꯤ ꯑꯩꯈꯣꯏꯅ ꯂꯥꯏꯕ꯭ꯔꯦꯔꯤ ꯋꯦꯕꯁꯥꯏꯠꯁꯦ ꯍꯥꯡꯗꯣꯛꯄꯅꯤ꯫ ꯍꯧꯖꯤꯛ ꯍꯧꯖꯤꯛ ꯀꯔꯤꯝꯇ ꯌꯥꯎꯗ꯭ꯔꯤ꯫ ꯄꯣꯠꯁꯤ ꯑꯃꯃꯝ ꯑꯩꯈꯣꯏꯅ ꯀ꯭ꯌꯨꯔꯦꯠ ꯇꯧꯔꯒ ꯑꯩꯈꯣꯏꯒꯤ ꯀꯃꯤꯇꯤꯒꯤ ꯆꯤꯌꯔ, ꯀꯃꯤꯇꯤꯒꯤ ꯑꯦꯛꯁꯄꯔꯠ, ꯑꯦꯗꯚꯥꯏꯖꯔ, ꯑꯈꯪ ꯑꯍꯩ ꯃꯌꯥꯝ ꯇꯥꯟꯅꯔꯀꯥꯟꯗ ꯀꯔꯤ ꯀꯔꯤ ꯊꯝꯁꯤꯒꯦ ꯍꯥꯏꯕꯁꯤ ꯅꯥꯟꯅ ꯐꯖꯅ ꯑꯩꯈꯣꯏ ꯃꯌꯥꯝꯅ ꯀ꯭ꯌꯨꯔꯦꯠ ꯇꯧꯔꯀꯥꯟꯗ ꯊꯝꯖꯤꯟꯒꯅꯤ꯫ ꯑꯗꯣ ꯉꯁꯤꯗꯤ ꯋꯦꯕꯁꯥꯏꯠꯁꯦ ꯍꯥꯡꯗꯣꯛꯆꯕ ꯈꯛꯇꯅꯤ ꯍꯥꯏꯔꯒ ꯈꯨꯔꯨꯝꯖꯔꯤ꯫ ꯑꯗꯣꯝꯒꯤ ꯃꯪꯒꯣꯟ ꯑꯃꯗꯤ ꯑꯗꯣꯝꯒꯤ ꯍꯦꯜꯞ ꯅꯤꯖꯔꯤ꯫